ꯂꯥꯛꯅꯔꯕꯣ? Good morning, my fellow mathematicians. ꯂꯥꯛꯅꯔꯗꯤ ꯀꯃꯦꯟ ꯑꯃꯃꯝꯇ ꯄꯤꯅꯔꯛꯑꯣ꯫ ꯑꯩꯗꯤ ꯅꯣꯏ ꯂꯥꯛꯑꯦꯗꯣ ꯈꯪꯅꯕ꯫ ꯁꯨꯁꯃꯥ ꯂꯥꯛꯑꯦ, ꯕꯤꯗ꯭ꯌꯥꯁꯥꯒꯔ ꯂꯥꯛꯑꯦ, ꯍꯤꯌꯥꯏꯂꯦꯟ ꯂꯥꯛꯑꯦ, ꯂꯥꯔꯤꯁꯥ ꯂꯥꯛꯑꯦ, ꯕꯤꯗ꯭ꯌꯥꯂꯛꯁꯃꯤ ꯂꯥꯛꯑꯦ, ꯅꯤꯔꯖ, ꯑꯇꯩꯗꯤ? ꯑꯇꯩꯗꯤ ꯀꯥꯏ ꯌꯧꯅꯈ꯭ꯔꯒꯦ? ꯁꯪꯒꯤꯇꯥ ꯂꯥꯛꯑꯦ, ꯄ꯭ꯔꯤꯟꯁ ꯂꯥꯛꯑꯦ꯫ ꯑꯗꯣ ꯑꯩꯒꯤꯁꯦ, ꯑꯩꯒꯤ ꯁꯤꯒꯤ ꯅꯣꯏ ꯍꯧꯖꯤꯛ ꯍꯧꯖꯤꯛ ꯇꯥꯛꯏ ꯀꯣꯔꯁꯁꯦ ꯅꯣꯏ ꯀꯩꯅꯣ ꯇꯧꯕ ꯌꯥꯎꯋꯦꯕ, ꯕꯣꯏꯅꯥꯎ ꯂꯥꯛꯑꯦ, ꯂꯤꯡꯛ ꯁꯤꯌꯥꯔ ꯇꯧꯕ ꯌꯥꯎꯋꯦꯕ꯫ ꯅꯣꯏ ꯌꯥꯎꯕꯗꯤ ꯅꯣꯏ 14, 15ꯃꯨꯛ ꯈꯛꯇꯪꯅꯤ꯫ ꯑꯗꯣ ꯅꯨꯡꯇꯤꯒꯤ ꯚ꯭ꯌꯨꯁꯦ, ꯀꯩꯅꯣ ꯇꯧꯔ ꯂꯣꯏꯔꯒ ꯚ꯭ꯌꯨꯁꯦ ꯀꯩꯅꯣ ꯌꯧꯋꯦꯕ ꯑꯗꯨꯝ, 50, 50 ꯚ꯭ꯌꯨꯁ ꯌꯧꯋꯦꯕ꯫ ꯅꯣꯏ 15 ꯈꯛꯇꯪꯅ ꯀꯃꯥꯏꯅ 50 ꯚ꯭ꯌꯨꯁ ꯌꯧꯗꯣꯏꯅꯣꯕ? ꯂꯤꯡꯛ ꯁꯤꯌꯥꯔ ꯇꯧꯕ ꯑꯗꯨꯝ ꯌꯥꯎꯔꯝꯗꯣꯏ ꯃꯥꯜꯂꯦꯕ ꯑꯩ ꯈꯟ ꯀꯥꯟꯗ꯫ ꯀꯩꯅꯣ ꯂꯥꯛꯑꯦ, ꯀꯅꯥ ꯇꯧꯔꯤꯅꯣꯗꯤ ꯈꯪꯗꯦꯀꯣ꯫ ꯁ꯭ꯇꯦꯐꯤꯅꯥ ꯂꯥꯛꯑꯦ, ꯖꯀꯤꯔ ꯂꯥꯛꯑꯦ, ꯑꯗꯨꯒ ꯀꯩꯅꯣꯁꯨ, ꯆꯦꯇꯟꯁꯨ ꯂꯥꯛꯑꯦ꯫ ꯑꯗꯨꯗꯤ ꯃꯤ ꯁꯨꯔꯝꯃꯦ꯫ ꯔꯣꯁꯅꯤꯗꯤ ꯂꯥꯛꯇ꯭ꯔꯖꯥꯔꯣ ꯉꯁꯤꯁꯨ? ꯔꯣꯁꯅꯤꯗꯣ ꯃꯁꯥ ꯉꯝꯗ꯭ꯔꯦꯅ꯫ ꯉꯔꯥꯡ ꯐꯪꯁꯟ ꯑꯔꯣꯏꯕꯒꯤ ꯑꯩꯈꯣꯏ, ꯀꯔꯤ ꯐꯪꯁꯟꯕ? ꯒ꯭ꯔꯦꯇꯦꯁ ꯏꯟꯇꯤꯖꯔ ꯐꯪꯁꯟꯗ, ꯒ꯭ꯌꯥꯟ ꯇꯥꯔꯝꯃꯔꯣꯏ, ꯑꯗꯨꯃ ꯌꯥꯝ ꯊꯨꯅꯁꯨ ꯇꯥꯛꯈ꯭ꯔꯦ, ꯈꯤꯇꯪ ꯂꯨꯇꯛ ꯇꯧꯕ ꯐꯪꯁꯟꯅꯤ꯫ ꯑꯗꯨꯅ ꯒ꯭ꯔꯦꯇꯦꯁ ꯏꯟꯇꯤꯖꯔ ꯐꯪꯁꯟꯁꯦ ꯂꯨꯔꯦ ꯈꯪꯗꯅꯀꯣ ꯑꯦꯛꯖꯥꯝꯗꯁꯨ ꯑꯗꯨꯝ ꯍꯪꯒꯜꯂꯦ꯫ ꯅꯣꯏ NDA ꯑꯦꯛꯖꯥꯝꯕꯨ ꯑꯣꯏꯒꯦꯔꯥ ꯑꯃ ꯑꯣꯏꯒꯦꯔꯥ ꯑꯗꯨꯝ ꯍꯪꯒꯜꯂꯤꯀꯣ ꯒ꯭ꯔꯦꯇꯦꯁ ꯏꯟꯇꯤꯖꯔ ꯐꯪꯁꯟꯁꯦ꯫ ꯌꯦꯡꯉꯁꯤ ꯑꯗꯨꯗꯤ꯫ ꯑꯗꯨ ꯒ꯭ꯔꯦꯇꯦꯁ ꯏꯟꯇꯤꯖꯔ ꯐꯪꯁꯟ ꯍꯥꯏꯗꯣ ꯉꯔꯥꯡꯒꯤꯗꯣ ꯍꯥꯏꯐꯦꯠ ꯔꯤꯄꯤꯠ ꯇꯧꯁꯤꯀꯣ꯫ ꯊꯣꯛꯂꯛꯑꯣ, ꯊꯣꯛꯂꯛꯑꯣ, ꯊꯣꯛꯂꯛꯑꯣ꯫ ꯇꯞꯄꯤꯅꯦ꯫ ꯑꯗꯨꯅ ꯑꯩꯅ ꯍꯥꯏꯕꯗꯣ, ꯅꯣꯏ ꯀ꯭ꯂꯥꯁ ꯋꯥꯔꯛ ꯑꯗꯒꯤ ꯍꯣꯝꯋꯥꯔꯛ ꯇꯧꯕ ꯀꯥꯎꯕ ꯌꯥꯗꯦ꯫ ꯑꯗꯨ ꯇꯧꯗ꯭ꯔꯗꯤ ꯑꯩꯗꯤ ꯀꯩꯅꯣ ꯇꯧꯋꯦ ꯍꯥꯏꯕꯗꯣ, ꯁꯥꯎꯋꯦ ꯍꯥꯏꯕꯗꯣ꯫ ꯑꯗꯨꯅ ꯍꯣꯝꯋꯥꯔꯛ ꯐꯖꯅ ꯇꯧꯅꯁꯤ꯫ ꯉꯔꯥꯡ ꯐꯖꯅ ꯇꯧꯅꯔꯛꯈ꯭ꯔꯦ꯫ ꯉꯔꯥꯡ ꯑꯥꯏꯗꯤꯌꯥ, ꯍꯥꯏꯗꯤ ꯀꯣꯏꯁꯟ ꯑꯔꯨꯕ ꯑꯅꯤꯅꯤ ꯌꯥꯎꯔꯤꯗꯣ, ꯔꯨꯠ ꯑꯣꯚꯔ ꯑꯦꯛꯁꯀ ꯁ꯭ꯀ꯭ꯋꯦꯔ ꯔꯨꯠ ꯑꯣꯐ ꯑꯦꯛꯁꯀ ꯀ꯭ꯌꯨꯕ ꯔꯨꯠ ꯑꯣꯐ ꯑꯦꯛꯁꯀ ꯑꯅꯤꯗꯣ ꯐꯪꯁꯟꯂ ꯅꯠꯇꯕ꯭ꯔꯥ ꯍꯪꯕꯅꯦꯕ, R two R, real ꯅꯝꯕꯔꯗꯩ real number ꯆꯠꯀꯥꯟꯗ꯫ ꯑꯗꯣ ꯐꯖ ꯐꯖꯕ ꯑꯥꯏꯗꯤꯌꯥ ꯄꯨꯊꯣꯛꯅꯔꯛꯈ꯭ꯔꯦ꯫ ꯀꯩꯅꯣꯅ, ꯑꯇꯩꯅ ꯍꯣꯠꯂꯛꯄꯁꯨ ꯐꯖꯩ, ꯑꯗꯨꯒ ꯀꯩꯅꯣꯒꯗꯤ ꯃꯥꯟꯅꯗꯦ, ꯂꯥꯔꯤꯁꯥꯒꯗꯤ ꯃꯥꯟꯅꯗꯦ꯫ ꯂꯥꯔꯤꯁꯥꯅ ꯇꯣꯞ ꯇꯣꯞꯅ ꯍꯣꯠꯂꯛꯈ꯭ꯔꯦ, ꯑꯇꯩꯅ ꯆꯥꯎꯔꯛꯄ ꯑꯗꯨꯝ ꯃꯥꯟꯅꯩ꯫ ꯑꯗꯨ ꯆꯨꯝꯃꯦꯀꯣ, ꯂꯥꯔꯤꯁꯥꯁꯨ ꯆꯨꯝꯃꯦ, ꯑꯇꯣꯞꯄꯉꯩꯁꯨ ꯆꯨꯝꯃꯦ꯫ ꯑꯗꯣ ꯑꯇꯣꯞꯄꯉꯩꯅ ꯁꯨꯁꯃꯥ ꯑꯗꯒꯤ ꯁꯪꯒꯤꯇꯥ, ꯅꯣꯏꯅ ꯍꯣꯠꯂꯛꯄꯗꯨꯅ ꯆꯞ ꯃꯥꯟꯅꯅ ꯍꯣꯠꯂꯛꯑꯦꯕ ꯑꯗꯨꯝ ꯑꯥꯏꯗꯤꯌꯥꯗꯣ꯫ ꯑꯗꯨꯒ ꯀꯩꯅꯣꯅ, ꯂꯥꯔꯤꯁꯥꯅ ꯍꯣꯠꯂꯛꯄꯅ ꯇꯣꯉꯥꯟꯅ ꯍꯣꯠꯂꯛꯑꯦ, ꯑꯇꯣꯞꯄ ꯃꯑꯣꯡꯗ꯫ ꯑꯗꯨꯅꯦ, you have to be different. ꯅꯪ ꯗꯤꯐ꯭ꯔꯦꯟ ꯑꯣꯏꯒꯗꯕꯅꯦꯕ꯫ ꯅꯪꯁꯦ ꯅꯣꯏ ꯏꯃꯥ ꯕꯕꯥꯅ ꯄꯣꯛꯂꯀꯥꯟꯗꯀꯣ, ꯀꯃꯥꯏꯅ ꯄꯣꯛꯂꯛꯀꯦ ꯍꯥꯏ ꯀꯥꯟꯗ, ꯑꯣꯔꯤꯖꯤꯅꯦꯜ ꯑꯣꯏꯅ ꯄꯣꯛꯂꯛꯏꯅꯦꯕ꯫ ꯄꯨꯔꯥ ꯇꯣꯇꯦꯜꯂꯤ ꯑꯅꯧꯕ ꯕ꯭ꯔꯥꯟ, ꯄꯨꯔꯥ ꯄ꯭ꯔꯤꯊꯤꯕꯤꯗ ꯁꯨꯛꯂꯩ ꯂꯩꯇ꯭ꯔꯤꯕ ꯄꯣꯠ ꯑꯃ ꯑꯣꯏꯅ ꯄꯣꯛꯂꯛꯏꯅꯦꯕ꯫ ꯄꯨꯔꯥ ꯋꯥꯈꯜꯂꯣꯟꯗꯒꯤ, ꯑꯃꯗꯒꯤ, ꯑꯃꯗꯒꯤ, ꯃꯤꯠꯇꯒꯤ, ꯃꯥꯏꯗꯒꯤ, ꯀꯩꯅꯣ ꯑꯣꯏꯅ, ꯑꯦꯅꯤꯊꯤꯡ, ꯂꯣꯏꯅꯃꯛ ꯑꯣꯔꯤꯖꯤꯅꯦꯜ ꯑꯣꯏꯅ ꯄꯣꯛꯄꯤꯔꯛꯏꯅꯦꯕ, ꯑꯩ ꯑꯣꯏꯒꯦꯔꯥ ꯅꯪ ꯑꯣꯏꯒꯦꯔꯥ꯫ ꯑꯗꯣ ꯄꯨꯟꯁꯤꯗ ꯀꯔꯤꯒꯤꯗꯃꯛꯇ ꯃꯤ ꯑꯃꯒꯤ ꯀꯣꯄꯤ ꯇꯧꯔ ꯍꯤꯡꯗꯣꯏꯅꯣ? ꯑꯩ ꯑꯣꯔꯤꯖꯤꯅꯦꯜ ꯑꯣꯏꯅ ꯄꯨꯔꯛꯄꯅꯦ꯫ ꯑꯩꯈꯣꯏ ꯏꯃꯥ ꯕꯕꯥꯅꯗꯤ ꯕ꯭ꯔꯥꯟꯗꯦꯗ ꯑꯣꯏꯅ ꯁꯦꯝꯃꯛꯏꯅꯦ ꯑꯩꯁꯦ, ꯕ꯭ꯔꯥꯟ ꯅ꯭ꯌꯨ ꯑꯣꯏꯅ ꯁꯦꯝꯃꯛꯏꯅꯦ꯫ ꯑꯗꯨꯒ ꯑꯩꯅ ꯑꯩꯒꯤ ꯄꯨꯟꯁꯤꯁꯤꯗꯤ ꯑꯩꯅ ꯀꯌꯥꯝ ꯇꯣꯟꯕ ꯃꯤꯅꯣꯁꯦ ꯑꯩꯁꯦ, ꯑꯣꯔ ꯅꯪꯁꯦ꯫ ꯀꯩꯅꯣ ꯇꯧꯔꯒ, ꯃꯤ ꯑꯃꯒꯤ, ꯀꯅꯥꯅꯣꯝ ꯑꯃꯒꯤ, ꯀꯅꯥꯅꯣꯝꯅ ꯇꯧꯔꯛꯄ ꯄꯣꯠꯇꯣ ꯀꯣꯄꯤ ꯇꯧꯔꯒ ꯅꯪꯒꯤ ꯅꯁꯥꯒꯤ ꯁꯥꯔꯒ ꯍꯤꯡꯗꯨꯅꯦꯕ꯫ ꯀꯌꯥꯝ ꯇꯣꯟꯅ ꯍꯤꯡꯒꯦꯗꯣ꯫ ꯑꯗꯨꯅ ꯅꯪ ꯏꯃꯥ ꯕꯕꯥꯅ ꯄꯣꯛꯂꯛꯄꯗꯣ ꯑꯗꯨꯃꯥꯏꯅ ꯊꯝꯕꯤꯌꯨ꯫ ꯑꯣꯔꯤꯖꯤꯅꯦꯜ ꯑꯣꯏꯅ ꯍꯤꯡꯉꯨ, ꯑꯣꯔꯤꯖꯤꯅꯦꯜ ꯑꯣꯏꯅ ꯁꯤꯒꯗꯕꯅꯦ꯫ ꯌꯥꯔꯦꯀꯣ? ꯑꯗꯨ ꯃꯤꯒꯤ ꯃꯇꯧ ꯁꯨꯛꯇꯝ ꯇꯝꯕ ꯌꯥꯗꯦ꯫ ꯅꯪꯒꯤ ꯊꯃꯣꯏꯗ ꯊꯣꯛꯂꯛꯄ, ꯅꯪ ꯅꯁꯥꯗꯒꯤ ꯊꯣꯛꯂꯛꯄꯗꯣ ꯆꯨꯝꯒꯦꯔꯥ ꯂꯥꯟꯒꯦꯔꯥ ꯑꯗꯨ ꯄꯤꯒꯗꯕꯅꯦꯕ꯫ ꯑꯗꯨꯅꯦꯕ ꯑꯁꯦꯡꯕ ꯍꯥꯏꯁꯦ, ꯑꯁꯦꯡꯕ ꯄꯣꯠ ꯍꯥꯏꯁꯦ꯫ ꯂꯥꯜꯂꯁꯨ ꯀꯩꯁꯨ ꯀꯥꯏꯗꯦ ꯑꯗꯣ꯫ ꯀꯅꯥꯅꯣꯝꯒꯤ, "ꯑꯁ, ꯑꯩꯁꯦ ꯂꯥꯜꯂꯝꯒꯅꯤ" ꯈꯟꯗꯅ ꯀꯅꯥꯅꯣꯝꯗꯒꯤ ꯀꯣꯄꯤ ꯇꯧꯔꯒ ꯄꯤꯔꯛꯄ, ꯑꯗꯨ ꯌꯥꯗꯦꯀꯣ꯫ ꯑꯗꯨꯅꯦ ꯑꯩꯅ ꯐꯦꯛ ꯍꯥꯏꯕꯗꯣ꯫ ꯐꯦꯛ ꯁ꯭ꯇꯨꯗꯦꯟ ꯑꯣꯏꯒꯅꯨ, ꯔꯤꯌꯦꯜ ꯄꯤꯄꯜ ꯑꯣꯏꯌꯨ ꯍꯥꯏꯗꯣ꯫ ꯑꯗꯨꯗꯤ ꯉꯔꯥꯡꯒꯤ ꯒ꯭ꯔꯦꯇꯦꯁ ꯏꯟꯇꯤꯖꯔ ꯐꯪꯁꯟ ꯍꯥꯏꯕꯗꯣ ꯀꯃꯥꯏꯅ ꯇꯧꯔ ꯍꯣꯠꯈꯤꯗꯤ ꯈꯪꯈ꯭ꯔꯦꯀꯣ꯫ ꯌꯥꯝ ꯏꯟꯇꯔꯦꯁꯇꯤꯡ ꯑꯣꯏꯈꯤꯕꯅꯤ꯫ ꯈꯤꯇꯪ ꯂꯨꯇꯛꯇꯤ ꯇꯧꯏ ꯒ꯭ꯔꯦꯇꯦꯁ ꯏꯟꯇꯤꯖꯔ ꯐꯪꯁꯟꯗꯣ꯫ ꯁꯤꯅ ꯂꯩꯔꯦ꯫ ꯁꯤ ꯂꯩꯔꯦ꯫ ꯁꯤ ꯌꯦꯡꯁꯤꯀꯣ, ꯉꯔꯥꯡꯒꯤꯗꯣ꯫ ꯒ꯭ꯔꯦꯇꯦꯁ ꯏꯟꯇꯤꯖꯔ ꯐꯪꯁꯟꯅ ꯁꯝꯕ ꯋꯥꯅꯤꯀꯣ꯫ ꯑꯁꯦꯡꯕꯩꯗꯤ ꯑꯁꯥꯡꯕꯗ ꯀꯃꯥꯏꯅ ꯍꯥꯏꯒꯦ ꯍꯥꯏ ꯀꯥꯟꯗ, ꯁꯨꯃꯥꯏꯅ ꯁꯤꯒꯤ ꯕ꯭ꯔꯦꯀꯦꯠꯁꯦ, ꯊꯥꯔꯠ ꯕ꯭ꯔꯦꯀꯦꯠ ꯍꯥꯏꯕ꯭ꯔꯥ, ꯕ꯭ꯔꯦꯀꯦꯠ ꯃꯃꯤꯡꯒ ꯀꯥꯎꯈ꯭ꯔꯦ꯫ ꯁꯤꯒꯤ ꯕ꯭ꯔꯦꯀꯦꯠꯁꯤꯅ ꯀꯣꯏꯁꯤꯜꯂꯝ ꯇꯥꯔꯗꯤ ꯊꯥꯔꯠ ꯕ꯭ꯔꯦꯀꯦꯠ ꯍꯥꯏꯔꯣ, ꯁꯦꯀꯦꯟ ꯕ꯭ꯔꯦꯀꯦꯠ ꯃꯥꯜꯂꯦ꯫ ꯁꯦꯀꯦꯟ ꯕ꯭ꯔꯦꯀꯦꯠꯅ ꯀꯣꯏꯁꯤꯜꯂꯝ ꯇꯥꯔꯗꯤ ꯀꯩꯗꯧꯗꯣꯏꯕ? ꯅ ꯍꯥꯏꯗꯣꯏꯁꯦ, greatest integer less than equals to x ꯍꯥꯏꯕꯅꯦꯕ꯫ ꯑꯗꯨ ꯑꯣꯏꯇꯥꯔꯗꯤ ꯑꯦꯛꯖꯥꯝꯄꯜ ꯑꯃ ꯇꯧꯈꯤꯕꯗꯣ, ꯑꯩꯈꯣꯏꯅ ꯀꯔꯤ ꯇꯧꯈꯤꯕ? F of 2.5, ꯁꯤꯗꯤ ꯃꯣꯏꯒꯤ ꯒ꯭ꯔꯦꯇꯦꯁ ꯏꯟꯇꯤꯖꯔ ꯐꯪꯁꯟꯒꯤ ꯁꯤꯝꯕꯣꯜꯗꯣ ꯀꯃꯥꯏꯅ ꯏꯅꯤ ꯍꯥꯏ ꯀꯥꯟꯗ ꯁꯨꯃꯥꯏꯅ ꯏꯔꯦ꯫ ꯌꯥꯔꯦꯀꯣ? ꯑꯗꯨꯒ ꯁꯤꯅ ꯍꯥꯏꯁꯦ ꯑꯇꯩ ꯑꯝꯇ ꯅꯠꯇꯦꯕ, ꯁꯤꯗ ꯑꯩꯅ ꯕ꯭ꯂꯦꯛꯅ ꯏꯔꯁꯦ꯫ Greatest integer less than equals to 2.5, 2.5ꯇꯒꯤ ꯄꯤꯛꯄ ꯅꯠꯇ꯭ꯔꯒ 2.5ꯀ ꯃꯥꯟꯅꯕ ꯈ꯭ꯋꯥꯏ ꯆꯥꯎꯕ ꯏꯟꯇꯤꯖꯔ ꯍꯥꯏꯕꯅꯦꯕ꯫ ꯅꯪ ꯌꯦꯡꯉꯣ, 2.5ꯇꯒꯤ ꯄꯤꯛꯄ, 2.5 ꯍꯥꯏ ꯃꯁꯥꯃꯛꯁꯦ ꯏꯟꯇꯤꯖꯔꯔꯥ? ꯅꯠꯇꯦꯀꯣ, ꯃꯥꯗꯤ ꯏꯟꯇꯤꯖꯔ ꯅꯠꯇꯦ, ꯃꯥꯗꯤ ꯏꯟꯇꯤꯖꯔꯗꯤ ꯐ꯭ꯔꯦꯛꯁꯟ ꯑꯣꯏꯕ ꯌꯥꯗꯦ꯫ ꯏꯟꯇꯤꯖꯔ ꯍꯥꯏ ꯇꯥꯔꯗꯤ 0, 1, 2, 3, 4, 5, -1, -2, -3, ꯃꯄꯨꯝ ꯃꯄꯨꯝ ꯑꯣꯏꯒꯗꯕꯅꯤ꯫ ꯏꯟꯇꯤꯖꯔꯗ ꯐ꯭ꯔꯦꯛꯁꯟ ꯑꯣꯏꯕ ꯌꯥꯗꯦ꯫ ꯌꯥꯔꯦꯀꯣ? ꯑꯗꯨꯅ 2.5ꯇꯒꯤ ꯄꯤꯛꯄ ꯅꯠꯇ꯭ꯔꯒ 2.5ꯀ ꯃꯥꯟꯅꯕ ꯏꯟꯇꯤꯖꯔꯉꯩ ꯊꯝꯕꯤꯔꯣ ꯍꯥꯟꯅ꯫ ꯑꯗꯨꯅꯤ, 2.5ꯇꯒꯤ ꯄꯤꯛꯄ ꯑꯃꯁꯨꯡ 2.5ꯀ ꯃꯥꯟꯅꯕꯗꯤ 2, 1, 0, -1, -2, -3, -4, dot, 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 dot꯫ ꯌꯥꯔꯦꯀꯣ? ꯑꯗꯨꯗ ꯒ꯭ꯔꯦꯇꯦꯁ ꯍꯥꯏꯕ, ꯈ꯭ꯋꯥꯏ ꯆꯥꯎꯕ ꯈꯜꯂꯣ ꯍꯥꯏꯕ꯫ ꯑꯗꯨꯅꯅꯦ ꯑꯩꯅ ꯁꯤꯗ ꯃꯦꯛꯁ ꯍꯥꯏꯕ ꯋꯥꯍꯩ ꯑꯃ ꯁꯤꯖꯤꯟꯅꯔꯤꯁꯦ꯫ ꯅꯪ ꯃꯦꯛꯁ ꯍꯥꯏꯒꯦꯔꯥ, ꯒ꯭ꯔꯦꯇꯦꯁ ꯍꯥꯏꯒꯦꯔꯥ, ꯅꯪ ꯑꯄꯥꯝꯕ ꯍꯥꯏꯅꯤꯡꯕ ꯍꯥꯏꯕ ꯌꯥꯏꯀꯣ꯫ ꯁꯤꯗ ꯈ꯭ꯋꯥꯏ ꯆꯥꯎꯕꯗꯤ ꯀꯅꯥꯅꯣ? 2ꯅꯦ꯫ ꯑꯗꯨꯅ ꯍꯥꯏꯕ ꯅꯠꯇ꯭ꯔꯗꯤ, greatest integer function of 2.5 ꯍꯥꯏ ꯇꯥꯔꯗꯤ, 2.5ꯇꯒꯤ ꯄꯤꯛꯄ ꯅꯠꯇ꯭ꯔꯒ 2.5ꯀ ꯃꯥꯟꯅꯕ ꯈ꯭ꯋꯥꯏ ꯆꯥꯎꯕ ꯏꯟꯇꯤꯖꯔꯗꯨ ꯀꯅꯥꯅꯣ ꯍꯥꯏꯕꯅꯦꯕ꯫ ꯑꯗꯨꯗꯤ 2ꯅꯤ ꯁꯤꯅꯦ꯫ ꯑꯗꯣ ꯑꯃꯃꯨꯛ ꯂꯧꯁꯤꯅꯦ꯫ Greatest integer function of 1, 1ꯒꯤ greatest integer function ꯅꯪ ꯂꯧꯔꯛ ꯇꯥꯔꯗꯤ ꯀꯌꯥ ꯇꯥꯅꯤ ꯁꯦ? 1ꯒꯤꯗꯤ 1ꯗꯒꯤ ꯄꯤꯛꯄ ꯅꯠꯇ꯭ꯔꯒ 1ꯒ ꯃꯥꯟꯅꯕ ꯏꯟꯇꯤꯖꯔꯉꯩ ꯍꯥꯟꯅ ꯄꯨꯊꯣꯛꯑꯅꯦꯕ꯫ ꯑꯗꯣ 1ꯒ ꯃꯥꯟꯅꯕ ꯍꯥꯏꯕ ꯑꯃꯁꯨ ꯌꯥꯎꯔꯝꯃꯦꯕ꯫ ꯑꯗꯣ 1 ꯃꯁꯥꯃꯛꯇꯤ ꯏꯟꯇꯤꯖꯔꯅꯦꯕ, ꯅꯠꯇ꯭ꯔꯣ? ꯑꯗꯨ ꯑꯣꯏꯇꯥꯔꯗꯤ 1, 0, -1, 1ꯗꯩ ꯍꯧꯔꯅꯦꯕ꯫ ꯉꯁꯥꯏ ꯁꯤꯒꯤꯗꯤ 2.5ꯇꯩ ꯍꯧꯕ ꯌꯥꯈꯤꯗꯕꯅꯤ, 2ꯗꯩ ꯍꯧꯈꯤ꯫ ꯀꯩꯒꯤꯅꯣ ꯍꯥꯏꯀꯥꯟꯗ 2.5 ꯍꯥꯏꯁꯦ ꯐ꯭ꯔꯦꯛꯁꯟꯅꯦꯕ꯫ ꯑꯗꯨ ꯁꯤꯗꯗꯤ ꯀꯩꯗꯧꯔꯕ? ꯅꯪ 1ꯗꯩ ꯍꯧꯔꯛꯑꯅꯦꯕ, 1 ꯃꯁꯥꯃꯛ ꯏꯟꯇꯤꯖꯔ ꯑꯣꯏꯕꯅꯤꯅ꯫ ꯌꯥꯔꯦꯀꯣ? ꯑꯗꯨꯗꯤ ꯈ꯭ꯋꯥꯏ ꯆꯥꯎꯕ ꯑꯉꯥꯡꯁꯦ 1 ꯑꯣꯏꯗꯣꯏꯔ꯫ ꯌꯥꯔꯦꯀꯣ? ꯑꯗꯨꯅ greatest integer function of any integer ꯁꯦ -5 ꯍꯥꯏꯔꯝꯃꯦ ꯈꯜꯂꯁꯦꯕ, ꯐ꯭ꯔꯦꯛꯁꯟ ꯅꯠꯇꯕ ꯂꯩꯔꯝꯃꯦ ꯈꯜꯂꯁꯦ, ꯑꯗꯨ ꯑꯣꯏꯗꯤ ꯃꯁꯥꯃꯛ ꯇꯥꯖꯅꯦꯕ꯫ ꯐ꯭ꯔꯦꯛꯁꯟꯗꯕꯨ ꯃꯁꯥꯃꯛ ꯇꯥꯖꯔꯛꯇꯕ ꯋꯥꯅꯦꯕ꯫ Greatest integer function of 0 ꯍꯥꯏ, 0, 0 ꯑꯗꯨꯝ ꯇꯥꯅꯦ꯫ ꯏꯟꯇꯤꯖꯔꯉꯩꯗꯗꯤ ꯑꯗꯨꯝ ꯃꯁꯥ ꯃꯁꯥꯃꯛ ꯇꯥꯅꯦꯕ꯫ -100 ꯍꯥꯏꯔꯅ -100 ꯑꯗꯨꯝ ꯇꯥꯅꯦꯕ꯫ ꯒ꯭ꯌꯥꯟ ꯇꯥꯔꯕ ꯁꯤꯕꯣ? ꯃꯁꯥ ꯃꯁꯥꯒꯤꯗꯤ ꯃꯁꯥ ꯃꯁꯥ ꯇꯥꯅꯦꯕ꯫ ꯑꯗꯣ ꯐ꯭ꯔꯦꯛꯁꯅꯦꯜ ꯂꯥꯛꯑꯀꯥꯟꯗ ꯌꯥꯔꯛꯇꯕ ꯋꯥꯅꯦꯕ꯫ ꯌꯥꯔꯦꯀꯣ? ꯑꯗꯨꯅ ꯒ꯭ꯔꯥꯐꯇꯣ ꯀꯃꯥꯏꯅ ꯂꯥꯛꯀꯦ ꯍꯥꯏꯗ, ꯒ꯭ꯔꯥꯐꯇꯣ ꯌꯦꯛꯁꯤꯀꯣ ꯍꯧꯖꯤꯛ꯫ ꯒ꯭ꯔꯥꯐꯇꯣ ꯌꯦꯛꯁꯤ꯫ ꯉꯔꯥꯡ ꯒ꯭ꯔꯥꯐꯇ ꯀꯩꯅꯣ ꯇꯧꯈꯤꯕꯅꯦ꯫ ꯍꯧꯖꯤꯛꯄꯨ ꯒ꯭ꯌꯥꯟ ꯇꯥꯔꯤꯕꯣ ꯑꯝꯇ ꯍꯥꯏꯅꯔꯛꯎꯅꯦ꯫ ꯒ꯭ꯔꯦꯇꯦꯁ ꯏꯟꯇꯤꯖꯔ ꯐꯪꯁꯟ ꯉꯔꯥꯡ ꯍꯥꯏꯕꯗꯣ ꯒ꯭ꯌꯥꯟ ꯇꯥꯔꯤꯕꯣ? ꯀꯩꯅꯣ ꯂꯥꯛꯑꯕꯣ? ꯂꯟꯆꯦꯟꯕ, ꯅꯪ ꯒ꯭ꯌꯥꯟ ꯇꯥꯕ꯭ꯔꯣ? ꯂꯟꯆꯦꯟꯕ? ꯂꯟꯆꯦꯟꯕꯗꯤ ꯑꯩꯅ ꯍꯥꯏꯕꯗꯣ ꯑꯉꯥꯡꯅꯦ, ꯃꯥꯗꯤ ꯌꯥꯝ ꯇꯞꯆꯕꯅꯦ꯫ ꯑꯗꯨ ꯃꯉꯣꯟꯗꯗꯤ ꯈꯔ ꯈꯔ ꯍꯪꯗꯗꯤ꯫ 2, 3, 4, -1꯫ ꯖꯀꯤꯔ ꯇꯥꯏꯀꯣ? ꯌꯥꯔꯦ꯫ ꯒ꯭ꯔꯦꯇꯦꯁ ꯏꯟꯇꯤꯖꯔ ꯐꯪꯁꯟ ꯌꯦꯛꯁꯦ꯫ ꯑꯩꯅ ꯍꯥꯏꯈꯤꯕꯗꯣ, ꯍꯧꯖꯤꯛ ꯍꯥꯏꯈꯤꯕꯗꯣ, ꯀꯔꯤ ꯍꯥꯏꯈꯤꯕ? 0ꯗꯗꯤ ꯀꯅꯥ ꯇꯥꯅꯦꯕ? 0ꯗꯗꯤ ꯃꯁꯥꯃꯛ ꯇꯥꯗꯣꯏꯅꯦ, 0꯫ ꯏꯟꯇꯤꯖꯔꯉꯩꯒꯤꯗꯤ ꯑꯗꯨꯝ ꯃꯁꯥꯃꯛ ꯃꯁꯥꯃꯛ ꯇꯥꯅꯤ ꯍꯥꯏꯕꯗꯣ꯫ ꯑꯗꯨꯅ ꯁꯤꯗ 0ꯗ ꯁꯤꯗ 0 ꯇꯥꯔꯅꯤ ꯃꯁꯥꯃꯛ꯫ ꯌꯥꯔꯦꯀꯣ? ꯑꯗꯨ ꯅꯪꯅ ꯁꯦ 0.2 ꯂꯧꯔꯛꯁꯤꯅꯦ꯫ 0.2ꯒꯤ ꯒ꯭ꯔꯦꯇꯦꯁ ꯏꯟꯇꯤꯖꯔ ꯐꯪꯁꯟ ꯀꯌꯥ ꯇꯥꯅꯤ? 0.2ꯒꯤ ꯒ꯭ꯔꯦꯇꯦꯁ ꯏꯟꯇꯤꯖꯔ ꯐꯪꯁꯟꯗꯤ 0 ꯇꯥꯅꯤꯌꯦ꯫ ꯀꯩꯒꯤꯅꯣ ꯍꯥꯏꯀꯥꯟꯗ 0.2ꯗꯒꯤ ꯄꯤꯛꯄ ꯈ꯭ꯋꯥꯏ ꯆꯥꯎꯕ ꯏꯟꯇꯤꯖꯔ ꯍꯥꯏꯕꯅꯦ꯫ ꯑꯗꯨꯗꯤ 0 ꯇꯥꯗꯣꯏ ꯅꯠꯇ꯭ꯔꯣ? ꯃꯁꯥꯃꯛꯇꯤ ꯂꯧꯕ ꯌꯥꯗ꯭ꯔꯦ, 0.2ꯗꯤ ꯏꯟꯇꯤꯖꯔ ꯅꯠꯇꯦ꯫ ꯑꯗꯨꯅ ꯅꯪꯅ 0.2ꯗ ꯁꯨꯝ 0.3, 0.5, 0.9, 0.9ꯐꯥꯎ ꯑꯗꯨꯝ 0 ꯇꯥꯅꯦꯕ꯫ ꯀꯩꯒꯤꯅꯣ ꯍꯥꯏꯀꯥꯟꯗ 0.9ꯗꯒꯤ ꯄꯤꯛꯄ ꯑꯃꯁꯨꯡ ꯃꯥꯒ ꯃꯥꯟꯅꯕ ꯏꯟꯇꯤꯖꯔ ꯈ꯭ꯋꯥꯏ ꯆꯥꯎꯕ ꯍꯥꯏꯕꯅꯦ꯫ ꯑꯗꯨꯗꯤ ꯑꯗꯨꯝ 0 ꯇꯥꯅꯦꯕ꯫ ꯌꯥꯔꯦꯀꯣ? 0.9ꯗ ꯅꯠꯇꯦ, 0.9.1 ꯌꯥꯔꯦꯀꯣ, 0.9.34, 9.9 ꯌꯥꯔꯦꯀꯣ, 0.9.8, 1 ꯌꯧꯔꯝꯗꯥꯏꯕꯨ, 1 ꯌꯧꯔꯝꯗꯥꯏꯕꯨ ꯃꯥꯁꯦ ꯑꯗꯨꯝ 0 ꯇꯥꯅꯦꯕ꯫ ꯑꯗꯨꯅ ꯒ꯭ꯔꯥꯐꯁꯦ ꯀꯃꯥꯏꯅ ꯂꯥꯛꯀꯅꯤ ꯍꯥꯏ ꯀꯥꯟꯗ, 0ꯗꯩꯅ 1 ꯕꯨꯛꯇꯗꯤ ꯃꯥꯁꯦ ꯑꯗꯨꯝ 0 ꯇꯥꯅꯦꯕ, ꯑꯗꯨꯝ ꯒ꯭ꯔꯥꯐꯁꯦ ꯁꯨꯃꯥꯏꯅ ꯑꯣꯏꯅ ꯆꯠꯈ꯭ꯔꯅꯦꯕ꯫ ꯇꯨ, 0ꯗꯩꯅ 1 ꯌꯧꯔꯝꯗꯥꯏꯕꯨꯛꯁꯦ ꯃꯥꯁꯦ ꯑꯗꯨꯝ 0 ꯇꯥꯅꯦꯕ꯫ ꯑꯗꯨꯒ 1 ꯍꯦꯛ ꯌꯧꯕ ꯃꯇꯝꯗ, 1ꯒꯤ ꯒ꯭ꯔꯦꯇꯦꯁ ꯏꯟꯇꯤꯖꯔ ꯐꯪꯁꯟꯗꯤ ꯀꯌꯥ ꯇꯥꯏ ꯍꯥꯏꯕ? 1ꯒꯤꯗꯤ 1 ꯇꯥꯏ꯫ ꯌꯥꯔꯦꯀꯣ? 1ꯒꯤꯗꯤ 1 ꯇꯥꯏꯀꯣ? ꯍꯥꯏꯗꯤ ꯏꯟꯇꯤꯖꯔꯉꯩꯒꯤꯗꯤ ꯃꯁꯥ ꯃꯁꯥ ꯇꯥꯖꯩ ꯍꯥꯏꯕꯗꯣ꯫ 1ꯒꯤꯗꯤ 1 ꯇꯥꯕꯅꯤ, ꯃꯥ ꯀꯩꯅꯣꯕꯨꯛꯇꯤ ꯆꯠꯂꯝꯒꯅꯦꯕ ꯑꯩꯅ ꯍꯥꯏꯕꯗꯣ꯫ ꯃꯥ ꯁꯤꯒꯤ ꯑꯉꯥꯡ 1ꯒꯤ ꯈ꯭ꯋꯥꯏ ꯅꯛꯄ ꯄꯣꯏꯟꯠꯕꯨꯛꯇꯤ ꯃꯥ ꯑꯗꯨꯝ 0 ꯇꯥꯔꯝꯒꯅꯦꯕ꯫ ꯑꯗꯣ 1 ꯍꯦꯛ ꯌꯧꯕꯒꯀꯣ, ꯃꯥ ꯁꯨꯃꯥꯏꯅ ꯂꯥꯛꯑꯝꯁꯦ, 1 ꯍꯦꯛ ꯌꯧꯕ ꯄꯥꯛꯂꯧ ꯀꯥꯈꯠꯈꯤꯅꯦꯕ, ꯑꯗꯨꯒ ꯁꯤꯗ ꯇꯥꯈꯤꯅꯦꯕ꯫ 1 ꯃꯄꯥ ꯇꯥꯈꯤꯅꯦꯕ꯫ ꯒ꯭ꯌꯥꯟ ꯇꯥꯔꯕ? ꯑꯗꯨꯅ 1ꯒꯤ ꯃꯄꯥꯁꯦ ꯃꯥ ꯁꯤꯗ ꯑꯍꯣꯕ ꯂꯩꯒꯅꯦꯕ꯫ ꯀꯩꯒꯤꯅꯣ ꯍꯥꯏꯀꯥꯟꯗ, 1ꯒꯤ ꯁꯤ ꯃꯥ ꯈ꯭ꯋꯥꯏ ꯅꯛꯅꯕꯕꯨ 0 ꯇꯥꯏ ꯍꯥꯏꯅꯤꯁꯦ꯫ ꯑꯗꯨꯒ 1 ꯍꯦꯛ ꯃꯄꯥꯗ ꯄꯥꯛꯂꯧ 1ꯗ ꯀꯥꯈꯠꯈꯤꯅꯦ ꯍꯥꯏꯅꯦ꯫ ꯒ꯭ꯌꯥꯟ ꯇꯥꯕ꯭ꯔꯥ ꯁꯦ? ꯁꯤꯕꯨ ꯒ꯭ꯌꯥꯟ ꯇꯥꯏꯀꯣ? ꯑꯗꯨꯒ ꯆꯞ ꯃꯥꯟꯅꯅ greatest integer function of 1.2ꯒꯁꯦ ꯀꯌꯥ ꯇꯥꯅꯤ? 1.2ꯒꯤ ꯒ꯭ꯔꯦꯇꯦꯁ ꯏꯟꯇꯤꯖꯔ ꯐꯪꯁꯟ ꯅꯪ ꯌꯦꯡꯉꯣ, 1 ꯇꯥꯅꯤꯌꯦ꯫ ꯀꯩꯒꯤꯅꯣ ꯍꯥꯏꯀꯥꯟꯗ, 1.2ꯗꯒꯤ ꯄꯤꯛꯄ ꯈ꯭ꯋꯥꯏ ꯆꯥꯎꯕ ꯏꯟꯇꯤꯖꯔ ꯍꯥꯏꯕꯅꯦ, ꯑꯗꯨꯗꯤ 1 ꯑꯗꯨꯝ ꯇꯥꯔꯣꯏꯗ꯭ꯔꯣ? ꯑꯗꯨꯅ 1.2, 1.3, 1.4, 1.5, 1 ꯑꯃꯁꯨꯡ 2ꯒꯤ ꯃꯔꯛꯇ ꯂꯩꯕꯉꯩꯁꯦ ꯂꯣꯏ 1 ꯇꯥꯅꯦꯕ꯫ ꯌꯥꯔꯕ? ꯁꯤ ꯂꯣꯏ 1 ꯇꯥꯅꯦꯕ ꯁꯦ꯫ ꯑꯗꯨꯝ 1 ꯃꯄꯥꯗ ꯑꯗꯨꯝ ꯂꯥꯛꯀꯅꯤ꯫ 1 ꯇꯥꯅꯤ ꯍꯥꯏꯕ ꯅꯠꯇ꯭ꯔꯗꯤ 1 ꯃꯄꯥꯗ ꯑꯗꯨꯝ ꯂꯥꯛꯑꯅꯤ ꯍꯥꯏꯕꯅꯤ ꯅꯪ ꯒ꯭ꯔꯥꯐꯇꯣ꯫ ꯑꯗꯨꯝ 1 ꯂꯥꯛꯀꯅꯤ꯫ 2 ꯌꯧꯔꯝꯗꯥꯏꯕꯨ 1 ꯂꯥꯛꯀꯅꯦꯕ꯫ 2 ꯍꯦꯛ ꯌꯧꯕꯒ, ꯌꯥꯔꯦꯀꯣ? 2 ꯍꯦꯛ ꯌꯧꯕ ꯃꯥ ꯕꯛ ꯂꯧꯅ ꯉꯁꯥꯏ ꯑꯗꯨꯃꯥꯏꯅ ꯀꯥꯞꯈꯤꯅꯦꯕ, 2ꯗ ꯇꯥꯈꯤꯅꯦꯕ꯫ ꯆꯞ ꯃꯥꯟꯅꯅ 3 ꯌꯧꯔꯝꯗꯥꯏꯕꯨ ꯃꯥ 2 ꯑꯗꯨꯝ ꯇꯥꯒꯅꯤ, ꯑꯗꯣ 3 ꯍꯦꯛ ꯌꯧꯕꯒ ꯃꯥ ꯕꯛ ꯂꯥꯎꯅ ꯀꯩꯅꯣꯗ 3ꯗ ꯀꯥꯞꯈꯤꯅꯦꯕ꯫ ꯁꯨꯃꯥꯏ ꯁꯨꯝ ꯁꯤꯅꯦꯕ ꯒ꯭ꯔꯥꯐꯁꯦ꯫ ꯌꯥꯔꯦꯀꯣ? ꯅꯤꯔꯖꯅ ꯍꯪꯉꯤ, "How about pi value?" ꯄꯥꯏ ꯚꯦꯂꯨꯗꯤ ꯀꯌꯥ ꯇꯥꯅꯤ? ꯄꯥꯏꯒꯤ ꯚꯦꯂꯨꯗꯤ 3 ꯇꯥꯅꯤꯌꯦ꯫ Greatest integer function of pi, ꯌꯥꯝ ꯐꯖꯕ ꯀꯣꯏꯁꯟꯅꯤꯀꯣ꯫ ꯁꯤ ꯀꯌꯥ ꯇꯥꯅꯤ? ꯄꯥꯏ ꯍꯥꯏꯁꯤ ꯀꯅꯥꯅꯣ? 3.14 ꯅꯠꯇ꯭ꯔꯣ? ꯑꯗꯨ 3.14ꯗꯒꯤ ꯄꯤꯛꯄ ꯈ꯭ꯋꯥꯏ ꯆꯥꯎꯕ ꯏꯟꯇꯤꯖꯔ ꯍꯥꯏꯌꯨ ꯍꯥꯏꯕꯅꯤ ꯅꯤꯔꯖꯅ ꯍꯪꯉꯤꯁꯦ꯫ ꯑꯗꯨꯗꯤ 3 ꯇꯥꯗꯨꯅꯤ꯫ ꯌꯥꯔꯦꯀꯣ? ꯑꯗꯨ ꯄꯥꯏꯒꯤ ꯒ꯭ꯔꯦꯇꯦꯁ ꯏꯟꯇꯤꯖꯔ ꯐꯪꯁꯟ ꯚꯦꯂꯨꯁꯦ 3 ꯇꯥꯏ꯫ ꯑꯗꯨꯒ ꯆꯞ ꯃꯥꯟꯅꯅ greatest integer function of minus 0.5ꯇꯤ ꯀꯌꯥ ꯇꯥꯅꯤ? Minus 0.5꯫ Minus 0.5꯫ ꯑꯗꯨꯅ ꯃꯥꯏꯅꯁ 0.5ꯇꯒꯤ ꯄꯤꯛꯄ ꯑꯃꯁꯨꯡ ꯃꯥꯒ ꯃꯥꯟꯅꯕ ꯈ꯭ꯋꯥꯏ ꯆꯥꯎꯕ ꯏꯟꯇꯤꯖꯔ ꯍꯥꯏꯕꯅꯤ꯫ ꯑꯗꯣ ꯃꯥꯏꯅꯁ 0.5 ꯍꯥꯏ ꯇꯥꯔꯗꯤ ꯀꯅꯥ ꯇꯥꯔꯅꯤ ꯁꯤꯗꯗꯤ? ꯃꯥꯏꯅꯁ 1 ꯇꯥꯔꯛꯀꯅꯤꯌꯦ꯫ ꯇꯥꯔꯣꯏꯗ꯭ꯔꯣ? ꯀꯩꯒꯤꯅꯣ ꯍꯥꯏ ꯃꯥꯏꯅꯁ 0.5ꯇꯒꯤ ꯄꯤꯛꯄ ꯏꯟꯇꯤꯖꯔ ꯊꯤꯔꯛꯇꯣꯏꯅꯤꯅ ꯑꯍꯥꯟꯕ ꯏꯟꯇꯤꯖꯔꯁꯦ ꯃꯥꯏꯅꯁ 0.5ꯇꯒꯤ ꯄꯤꯛꯄ ꯀꯅꯥ ꯑꯣꯏꯗꯣꯏꯅꯦꯕ? ꯃꯥꯏꯅꯁ 1 ꯑꯣꯏꯔꯛꯇꯣꯏꯅꯦꯕ꯫ ꯑꯗꯨ ꯑꯣꯏꯇꯥꯔꯗꯤ 0 ꯑꯃꯁꯨꯡ 1ꯒꯤ ꯃꯔꯛꯇ, ꯁꯣꯔꯤ, 0 ꯑꯃꯁꯨꯡ ꯃꯥꯏꯅꯁ 1ꯒꯤ ꯃꯔꯛꯇ ꯅꯦꯒꯦꯇꯤꯞ ꯅꯝꯕꯔ ꯑꯃ 0 ꯑꯃꯁꯨꯡ ꯃꯥꯏꯅꯁ 1ꯒꯤ ꯃꯔꯛꯇ ꯂꯧꯔꯛ ꯇꯥꯔꯗꯤ, ꯈꯪꯕ꯭ꯔꯥ, ꯃꯥꯁꯦ ꯃꯥꯏꯅꯁ 1 ꯑꯗꯨꯝ ꯇꯥꯅꯦꯕ꯫ ꯃꯥꯏꯅꯁ 1, ꯃꯥꯏꯅꯁ 1 ꯁꯨꯃꯥꯏꯅ ꯃꯥꯏꯅꯁ 1 ꯑꯗꯨꯝ ꯇꯥꯅꯦꯕ, ꯃꯥꯏꯅꯁ 1꯫ ꯌꯥꯔꯦꯀꯣ? ꯃꯥꯏꯅꯁ 1 ꯑꯗꯨꯝ ꯇꯥꯅꯤ꯫ ꯑꯗꯣ 0ꯒꯤ ꯃꯄꯥꯗꯗꯤ ꯃꯥ, 0ꯒꯤ ꯃꯄꯥꯁꯤ 0 ꯇꯥꯈ꯭ꯔꯦꯀꯣ꯫ ꯁꯤ ꯃꯥꯏꯅꯁ 1 ꯑꯗꯨꯝ ꯇꯥꯒꯅꯦꯕ꯫ ꯒ꯭ꯌꯥꯟ ꯇꯥꯔꯦꯀꯣ? ꯑꯗꯨꯒ ꯀꯩꯗꯧꯔꯕ ꯁꯤꯁꯨ? ꯃꯥꯏꯅꯁ 1 ꯍꯦꯛ ꯃꯄꯥ ꯌꯧꯔꯀꯥꯟꯗꯗꯤ ꯀꯌꯥ ꯇꯥꯅꯦꯕ? ꯃꯥꯏꯅꯁ 1 ꯍꯦꯛ ꯃꯄꯥ, ꯉꯥꯏꯈꯣ꯫ ꯃꯥꯏꯅꯁ 1ꯗꯗꯤ ꯃꯥꯏꯅꯁ 1 ꯃꯁꯥꯃꯛ ꯇꯥꯖꯔꯅꯤ꯫ ꯆꯨꯝꯃꯦꯀꯣ? ꯃꯥꯏꯅꯁ 1ꯗꯗꯤ ꯃꯥꯏꯅꯁ 1 ꯇꯥꯖꯔꯅꯤ꯫ ꯑꯣ, ꯀꯩꯅꯣꯒꯤ ꯃꯄꯥꯗ ꯁꯤꯗ ꯑꯍꯣꯕ ꯂꯩꯒꯗꯕ꯫ ꯁꯤꯗ ꯑꯍꯣꯕ ꯊꯝꯃꯛꯏꯁꯦ ꯀꯩꯒꯤꯅꯣ? 0ꯒꯤ ꯃꯄꯥꯗꯗꯤ ꯃꯥ ꯉꯁꯥꯏ 1 ꯇꯥꯈꯤꯕ, ꯃꯥꯏꯅꯁ 1 ꯇꯥꯈꯤꯗꯦꯕ꯫ ꯑꯗꯨꯅ ꯃꯥꯏꯅꯁ 1 ꯃꯄꯥꯁꯦ ꯑꯍꯣꯕ ꯊꯝ ꯇꯥꯔꯦ꯫ ꯑꯩꯈꯣꯏ ꯉꯁꯥꯏ ꯑꯍꯣꯕ ꯊꯝꯃꯛꯏꯗꯣ, ꯁꯤ ꯑꯍꯣꯕ ꯊꯝꯃꯤꯁꯦ ꯀꯩꯝꯇ ꯅꯠꯇꯦꯕ꯫ ꯀꯔꯤꯒꯤꯅꯣ ꯁꯤꯗ ꯑꯍꯣꯕ ꯊꯝꯃꯛꯏꯁꯦ? ꯃꯥ ꯀꯩꯅꯣ, 1 ꯍꯥꯏꯕ ꯚꯦꯂꯨꯁꯦ ꯂꯧꯗꯦ ꯍꯥꯏꯅꯦꯕ ꯁꯤꯗ ꯑꯍꯣꯕ ꯊꯝꯃꯛꯏꯁꯦ꯫ ꯀꯥꯏꯗ ꯑꯣꯏꯅ ꯂꯧꯈ꯭ꯔꯦꯕ? 2 ꯑꯣꯏꯅ ꯂꯧꯈ꯭ꯔꯦ ꯍꯥꯏꯅꯦꯕ꯫ ꯀꯩꯒꯤꯅꯣ ꯍꯥꯏ ꯀꯥꯟꯗ greatest integer function of 2ꯁꯦ 2 ꯇꯥꯏꯗꯣ꯫ ꯑꯗꯨꯒ ꯆꯞ ꯃꯥꯟꯅꯅ ꯁꯤꯔꯁꯨ ꯀꯩꯗꯧꯔꯕ? ꯁꯤꯔꯁꯨ ꯅꯪ 0ꯗꯩꯅ ꯃꯥꯏꯅꯁ 1ꯒꯤ ꯃꯅꯨꯡꯗ ꯂꯩꯕ ꯚꯦꯂꯨꯉꯩꯁꯦ ꯃꯥ ꯀꯌꯥ ꯇꯥꯅꯦꯕ? ꯃꯥꯏꯅꯁ 1 ꯇꯥꯅꯦꯕ꯫ ꯑꯗꯨꯒ 0 ꯃꯄꯥꯁꯤꯗꯤ, ꯁꯤ 0 ꯃꯄꯥꯁꯤꯗꯤ 0 ꯑꯗꯨꯝ ꯇꯥꯗꯣꯏꯅꯦꯕ꯫ ꯑꯗꯨꯅ ꯃꯥꯏꯅꯁ 1ꯗ ꯅꯪꯅ ꯑꯍꯣꯕ ꯁꯨꯃꯥꯏꯅ ꯇꯨ, ꯁꯤꯗ ꯑꯍꯣꯕ ꯑꯩꯅ ꯊꯝꯃꯤꯁꯦ ꯁꯨꯃꯥꯏꯅ ꯊꯝ ꯇꯥꯔꯦ꯫ ꯌꯥꯔꯦꯀꯣ? ꯑꯗꯨ ꯆꯞ ꯃꯥꯟꯅꯅ ꯁꯤꯁꯨ ꯆꯞ ꯃꯥꯟꯅꯅ ꯑꯗꯨꯝ ꯁꯨꯃꯥꯏꯅ ꯇꯧꯔꯛꯑꯅꯦꯕ꯫ ꯁꯤꯅ ꯃꯥꯏꯅꯁ 2 ꯃꯄꯥ, ꯑꯗꯨ ꯁꯤꯗ ꯑꯍꯣꯕ ꯁꯨꯃꯥꯏꯅ꯫ ꯑꯗꯨꯅ ꯒ꯭ꯔꯦꯇꯦꯁ ꯏꯟꯇꯤꯖꯔ ꯐꯪꯁꯟꯗ ꯇꯥꯔꯛꯇꯣꯏ ꯚꯦꯂꯨꯉꯩ, ꯒ꯭ꯔꯥꯐꯁꯦ ꯀꯔꯤ ꯒ꯭ꯔꯥꯐ ꯇꯥꯔꯛꯀꯦ ꯍꯥꯏ ꯀꯥꯟꯗ, ꯁ꯭ꯇꯦꯞ ꯕꯥꯏ ꯁ꯭ꯇꯦꯞ꯫ ꯁꯤ ꯌꯥꯝ ꯍꯪꯒꯟꯕꯅꯤꯀꯣ꯫ ꯁ꯭ꯇꯦꯞ ꯍꯥꯏꯅ ꯑꯩ ꯁ꯭ꯄꯦꯂꯤꯡ ꯂꯥꯜꯂꯦꯀꯣ꯫ ꯁ꯭ꯇꯦꯞ ꯕꯥꯏ ꯁ꯭ꯇꯦꯞ ꯒ꯭ꯔꯥꯐ ꯇꯥꯔꯦꯕ꯫ ꯑꯗꯨꯝ ꯒ꯭ꯔꯦꯇꯦꯁ ꯏꯟꯇꯤꯖꯔ ꯐꯪꯁꯟꯁꯦ sometimes it is also known as step by step functionꯅ ꯈꯪꯅꯩꯕ꯫ ꯑꯗꯨꯅ ꯒ꯭ꯔꯦꯇꯦꯁ ꯏꯟꯇꯤꯖꯔ ꯐꯪꯁꯟꯕꯨ ꯍꯥꯏꯔꯛꯀꯦꯔꯥ, ꯁ꯭ꯇꯦꯞ ꯕꯥꯏ ꯁ꯭ꯇꯦꯞ ꯐꯪꯁꯟꯕꯨ ꯍꯥꯏꯔꯛꯀꯦꯔꯥ, they are the same thing. ꯌꯥꯔꯦꯀꯣ? ꯁꯤ ꯐꯖꯩꯀꯣ ꯄꯣꯠꯁꯦ꯫ ꯅꯁꯥꯅꯁꯨ ꯌꯦꯡꯖꯔꯣ, ꯀꯃꯥꯏꯅ ꯇꯧꯔ ꯂꯥꯛꯏꯅꯣꯗꯣ꯫ ꯑꯣꯖꯥꯅ ꯇꯥꯛꯄꯗ ꯈꯛꯇꯪ ꯅꯪ ꯒ꯭ꯌꯥꯟ ꯇꯥꯅꯤ ꯍꯥꯏꯕ ꯂꯩꯇꯦ꯫ ꯑꯩꯅ ꯇꯥꯛꯑꯝꯕꯗꯤ ꯅꯪꯉꯣꯟꯗ ꯃꯣꯇꯤꯚꯦꯠ ꯇꯧꯕꯅꯦ ꯍꯥꯏꯗꯣ, ꯅꯪꯉꯣꯟꯗ ꯄꯣꯔꯝ ꯌꯥꯠꯂꯝꯕꯅꯦꯕ꯫ ꯅꯪ ꯅꯁꯥꯅ ꯊꯤꯖꯗꯣꯏꯅꯦꯕ꯫ ꯌꯥꯔꯦꯀꯣ? ꯑꯗꯨ ꯅꯤꯡꯁꯤꯡ꯫ ꯑꯗꯨꯅ ꯑꯩ ꯐꯣꯔꯃꯨꯂꯥ ꯑꯃꯈꯛꯇꯪ ꯄꯤꯔꯝꯒꯦ꯫ ꯁꯦ, ꯗ ꯅꯝꯕꯔ ꯑꯣꯐ, ꯑꯩ ꯁꯤ ꯁꯤꯝꯕꯣꯜꯁꯦ ꯀꯩꯅꯦꯕ? ꯅꯝꯕꯔ ꯑꯣꯐ ꯍꯥꯏꯕꯗꯣ, number of natural number, natural number less than 1000, 1000ꯗꯒꯤ ꯄꯤꯛꯄ natural number which are divisible by, ꯌꯦꯟꯕ ꯌꯥꯕ, divisible by n, n ꯍꯥꯏꯕ ꯑꯦꯅꯤ ꯅꯝꯕꯔꯅ ꯌꯦꯟꯕ ꯌꯥꯕ 1000ꯗꯒꯤ ꯄꯤꯛꯄ ꯃꯁꯤꯡꯈꯩꯁꯦ ꯀꯌꯥ ꯂꯩꯒꯦ ꯍꯥꯏ ꯀꯥꯟꯗ, 1000 ꯕꯥꯏ n ꯍꯥꯏꯔꯒ ꯒ꯭ꯔꯦꯇꯦꯁ ꯏꯟꯇꯤꯖꯔ ꯐꯪꯁꯟ ꯊꯝꯃꯛꯀꯅꯦꯕ꯫ ꯍꯥꯏꯗꯤ ꯅꯪꯅ ꯁꯤꯗ ꯑꯟꯁꯔꯗꯣ ꯁꯨꯃꯥꯏꯅ nꯁꯦ 3 ꯑꯣꯏꯔꯦ ꯈꯜꯂꯁꯤ, 3ꯅ ꯌꯦꯟꯕ ꯌꯥꯕ ꯈꯜꯂꯦ ꯈꯜꯂꯁꯤ, ꯑꯗꯨꯗꯤ 1000 ꯕꯥꯏ 3ꯅ ꯂꯥꯛꯑꯅꯦꯕ꯫ ꯑꯟꯁꯔꯗꯣ ꯁꯨꯃꯥꯏꯅ ꯂꯥꯛꯑꯅꯤ, 9, 3, 3, 3.3 ꯂꯥꯛꯑꯅꯦꯕ꯫ ꯑꯗꯨ ꯑꯣꯏꯇꯥꯔꯗꯤ ꯒ꯭ꯔꯦꯇꯦꯁ ꯏꯟꯇꯤꯖꯔ ꯐꯪꯁꯟ ꯂꯧꯔꯒ ꯁꯤꯒꯤ ꯚꯦꯂꯨꯁꯦ ꯀꯌꯥ ꯇꯥꯅꯦꯕ? 333 ꯑꯣꯏꯅ ꯇꯥꯔꯛꯑꯅꯤ꯫ ꯌꯥꯔꯦꯀꯣ? ꯌꯥꯔꯦ, ꯁꯤꯁꯤꯅ ꯇꯣꯉꯥꯟꯕ ꯋꯥ ꯑꯃꯅꯤ꯫ ꯑꯗꯨꯗꯤ ꯑꯩꯈꯣꯏ ꯑꯦꯛꯁꯔꯁꯥꯏꯁ ꯍꯣꯠꯄ ꯍꯧꯁꯤ꯫ ꯃꯇꯝ ꯃꯥꯡꯍꯟꯒꯨꯝꯁꯤ꯫ Let's not waste time. ꯑꯩꯈꯣꯏ 2.3 ꯇꯧꯗꯣꯏ ꯑꯣꯏꯔꯝꯒꯅꯤꯀꯣ꯫ 2.3ꯔ 2.2ꯔ? ꯑꯔꯣꯏꯕ ꯑꯦꯛꯁꯔꯁꯥꯏꯁ ꯑꯣꯏꯔꯝꯒꯅꯤ꯫ ꯉꯁꯤ ꯀꯩꯅꯣ ꯂꯣꯏꯗꯣꯏꯅꯤ ꯑꯩꯈꯣꯏ꯫ ꯍꯌꯦꯡꯗꯤ ꯄ꯭ꯔꯣꯕ꯭ꯂꯦꯝ ꯁꯣꯜꯚꯤꯡ ꯁꯦꯁꯟꯅꯤꯀꯣ, ꯑꯗꯣ ꯉꯁꯤꯗꯤ ꯀꯩꯅꯣ ꯂꯣꯏꯁꯤꯟꯗꯣꯏꯅꯦꯕ, ꯁꯦꯠꯀꯤ ꯀꯣꯏꯁꯟ, ꯀꯩꯅꯣ, ꯔꯤꯂꯦꯁꯟ ꯐꯪꯁꯟꯒꯤ ꯀꯣꯏꯁꯟ ꯂꯣꯏꯁꯤꯟꯗꯣꯏꯅꯦ꯫ ꯁꯤꯜꯂꯦ꯫ 2.3. ꯑꯁ, ꯑꯩ ꯄꯤꯛꯑꯦꯅꯦ꯫ ꯑꯝꯇ ꯌꯦꯡꯒꯦꯀꯣ꯫ 2.3, ꯑꯣꯀꯦ꯫ ꯑꯣꯀꯦ꯫ ꯅꯣꯏ ꯒ꯭ꯌꯥꯟ ꯇꯥꯗ꯭ꯔꯗꯤ ꯒ꯭ꯌꯥꯟ ꯇꯥꯗꯦ ꯍꯥꯏꯌꯨꯀꯣ꯫ ꯂꯣꯠꯄꯩ ꯊꯕꯛꯁꯤꯃ ꯇꯣꯛꯑꯁꯤ꯫ 2.3 ꯐꯥꯛꯇꯣꯛꯅꯔꯣ꯫ ꯍꯧꯔꯁꯤ ꯍꯧꯖꯤꯛ꯫ ꯑꯍꯥꯟꯕ ꯀꯣꯏꯁꯟꯁꯤ ꯏꯔꯥꯏ ꯂꯥꯏꯕ ꯀꯣꯏꯁꯟꯅꯦ꯫ Which of the following relation, ꯅꯉꯣꯟꯗ ꯔꯤꯂꯦꯁꯟ ꯑꯍꯨꯝ ꯄꯤꯔꯝꯃꯦ ꯁꯤꯗ, are function, ꯀꯔꯝꯕꯅ ꯐꯪꯁꯟꯅꯣ ꯁꯤꯅꯦꯕ꯫ If it is a function, function ꯑꯣꯏꯇꯥꯔꯗꯤ, determine its the domain and the range. Domain ꯑꯃꯁꯨꯡ ꯔꯦꯟꯖ ꯄꯨꯊꯣꯛꯄ꯫ ꯑꯩ ꯑꯃꯈꯛꯇꯪ ꯍꯣꯠꯀꯅꯤ꯫ ꯌꯥꯔꯦꯀꯣ? ꯁꯦ, ꯑꯣꯖꯥꯗꯤ ꯍꯦꯛꯇ ꯑꯍꯥꯟꯕ ꯍꯣꯠꯂꯝꯃꯒ ꯑꯇꯩꯉꯩꯅ ꯍꯣꯝꯋꯥꯔꯛ ꯄꯤꯔꯝꯃꯤ, ꯑꯔꯨꯕꯉꯩꯅ ꯁꯥꯇ꯭ꯔꯗ ꯄꯤꯅꯦ ꯍꯦꯛꯇ ꯍꯥꯏꯅꯩꯀꯣ꯫ ꯑꯗꯨꯅ ꯑꯩꯗꯤ ꯑꯗꯨꯒꯨꯝꯕ ꯑꯣꯖꯥꯗꯣ ꯍꯦꯛꯇ, ꯁꯥꯇ꯭ꯔ ꯑꯗꯨꯗꯤ ꯀꯩꯅꯣ ꯁꯨꯝ ꯅꯨꯡꯉꯥꯏꯇꯕꯅꯤꯅ ꯑꯩ ꯑꯅꯤꯁꯨꯕ꯭ꯔꯥ ꯑꯍꯨꯝꯁꯨꯕ꯭ꯔꯥ ꯅꯣꯏꯅ ꯂꯨꯔꯦ ꯈꯟꯕꯗꯣ ꯍꯣꯠꯂꯝꯃꯒꯦꯀꯣ꯫ ꯔꯣꯃꯥꯟ ꯅꯝꯕꯔ 2ꯁꯦ ꯍꯦꯛꯇ ꯍꯣꯠꯂꯝꯃꯒꯦ꯫ Question 1, Roman number 2꯫ Roman number 2ꯁꯦ ꯌꯦꯡꯉꯣ, ꯅꯪꯅ ꯀꯩꯅꯣ ꯑꯣꯏꯅ ꯁꯥꯗꯣꯛꯑꯁꯦ꯫ ꯁꯨꯃꯥꯏꯅ ꯑꯣꯏꯅ ꯁꯥꯗꯣꯛꯑꯣ꯫ ꯌꯥꯔꯦꯀꯣ? 2ꯁꯦ ꯀꯥꯏ ꯆꯠꯂꯦ ꯍꯥꯏꯕ? 2 ꯀꯃꯥ 1 ꯍꯥꯏ ꯇꯥꯔꯗꯤ 2ꯁꯦ 1ꯗ ꯆꯠꯂꯦ ꯍꯥꯏꯅꯦ꯫ 2 ꯍꯥꯏꯕ ꯑꯉꯥꯡꯁꯦ ꯒꯣꯁ ꯇꯨ 1, 1ꯗ ꯆꯠꯂꯦ ꯍꯥꯏꯅꯦ꯫ 4 ꯍꯥꯏꯕ ꯑꯉꯥꯡꯁꯦ ꯀꯥꯏꯗ ꯆꯠꯂꯦ ꯍꯥꯏꯕ? 2ꯗ ꯆꯠꯂꯦ ꯍꯥꯏꯕ꯫ 4 ꯍꯥꯏꯕ ꯑꯉꯥꯡꯁꯦ 2ꯗ ꯆꯠꯂꯦ ꯍꯥꯏꯕ꯫ ꯔꯣꯃꯥꯟ ꯅꯝꯕꯔ 2ꯅꯤꯀꯣ ꯍꯣꯠꯂꯤꯁꯦ꯫ 6 ꯍꯥꯏꯕ ꯑꯉꯥꯡꯁꯦ ꯀꯥꯏ ꯆꯠꯂꯦ ꯍꯥꯏꯕ? 3ꯗ ꯆꯠꯂꯦ ꯍꯥꯏꯕ꯫ 6 ꯍꯥꯏꯕ ꯑꯉꯥꯡꯁꯦ 3ꯗ ꯆꯠꯂꯦ ꯍꯥꯏꯕ꯫ 8 ꯍꯥꯏꯕ ꯑꯉꯥꯡꯁꯦ ꯀꯥꯏ ꯆꯠꯂꯦ ꯍꯥꯏꯕ? 4ꯗ ꯆꯠꯂꯦ꯫ 8 ꯍꯥꯏꯕ ꯑꯉꯥꯡꯁꯦ 4ꯗ ꯆꯠꯂꯦ꯫ ꯑꯗꯒꯤ 10 ꯍꯥꯏꯕ ꯑꯉꯥꯡꯁꯦ ꯀꯥꯏ ꯆꯠꯂꯦꯕ? 10 ꯍꯥꯏꯕ ꯑꯉꯥꯡꯁꯦ 5ꯗ ꯆꯠꯂꯦ꯫ ꯑꯗꯒꯤ 12 ꯍꯥꯏꯕ ꯑꯉꯥꯡꯁꯦ ꯀꯥꯏ ꯆꯠꯂꯦ? 6ꯇ ꯆꯠꯂꯦ꯫ 14 ꯍꯥꯏꯕ ꯑꯉꯥꯡꯁꯦ ꯀꯥꯏ ꯆꯠꯂꯦ? 7ꯗ ꯆꯠꯂꯦ꯫ ꯁꯤꯗꯤ ꯁꯣꯏꯗꯕꯤ ꯐꯪꯁꯟ ꯑꯣꯏꯔꯅꯤ꯫ ꯀꯩꯒꯤꯅꯣ ꯍꯥꯏ ꯀꯥꯟꯗ ꯌꯦꯡꯉꯨꯀꯣ, ꯃꯃꯤꯉꯩꯁꯦ ꯌꯦꯡꯉꯣ꯫ ꯃꯃꯤꯉꯩꯁꯦ ꯐꯖꯅ ꯀꯩꯅꯣ ꯇꯧꯗ꯭ꯔꯣ? ꯍꯥꯏꯗꯤ ꯏꯂꯤꯃꯦꯟ ꯁꯣꯝꯗ ꯂꯩꯕ ꯁꯦꯠ Aꯗ ꯌꯥꯎꯔꯤꯕ ꯏꯂꯤꯃꯦꯟ ꯈꯨꯗꯤꯡꯃꯛ ꯃꯃꯤ ꯂꯩ꯫ ꯄ꯭ꯔꯣꯄꯔꯇꯤ ꯑꯅꯤ ꯆꯨꯝꯒꯗꯕꯅꯦ ꯍꯥꯏꯕꯗꯣ ꯐꯪꯁꯟ ꯍꯥꯏ ꯇꯥꯔꯗꯤ꯫ Aꯗ ꯌꯥꯎꯔꯤꯕ ꯏꯂꯤꯃꯦꯟ ꯈꯨꯗꯤꯡꯃꯛ ꯃꯃꯤ ꯂꯩꯒꯗꯕꯅꯦ ꯍꯥꯏ, ꯂꯩꯔꯦ, ꯂꯣꯏ ꯂꯩꯔꯦ, ꯃꯃꯤ ꯁꯦꯝꯗꯕ ꯑꯝꯇ ꯌꯥꯎꯗꯦ꯫ ꯑꯗꯨ ꯃꯃꯤ ꯈꯨꯗꯤꯡꯃꯛ ꯌꯨꯅꯤꯛ ꯑꯣꯏꯒꯗꯕꯅꯦ, ꯑꯃꯃꯝ ꯑꯣꯏꯒꯗꯕꯅꯦꯕ꯫ ꯑꯗꯨꯅ ꯑꯁꯤꯒꯤ ꯑꯟꯁꯔꯁꯦ ꯌꯦꯁ ꯍꯥꯏꯔꯅꯤ, ꯐꯪꯁꯟ ꯂꯥꯡꯕꯅꯤ꯫ It is a function, it is a function, ꯐꯪꯁꯟꯅꯤ꯫ ꯗꯣꯃꯦꯟꯒ ꯔꯦꯟꯖꯀ ꯄꯨꯊꯣꯛꯑꯣ ꯍꯥꯏꯕꯅꯤꯅ, ꯗꯣꯃꯦꯟ ꯍꯥꯏ ꯇꯥꯔꯗꯤ ꯀꯅꯥꯅꯦ ꯍꯥꯏꯕ? ꯗꯣꯃꯦꯟ ꯍꯥꯏ ꯇꯥꯔꯗꯤ ꯅꯤꯡꯁꯤꯡꯉꯨꯀꯣ, ꯗꯣꯃꯦꯟ ꯍꯥꯏ ꯇꯥꯔꯗꯤ ꯀꯅꯥꯅꯣ ꯍꯥꯏ ꯀꯥꯟꯗ, ꯁꯣꯝꯗ ꯅꯉꯣꯟꯗ ꯐꯪꯁꯟꯗꯨ ꯁꯦꯝꯕꯗ ꯀꯩꯗꯧꯔꯕ? ꯃꯦꯞ ꯇꯧꯈꯤꯕ ꯑꯉꯥꯡꯉꯩꯗꯣ ꯍꯥꯏꯕ꯫ ꯃꯦꯞ ꯇꯧꯈꯤꯕ ꯑꯉꯥꯡꯁꯦ 2ꯅꯦ꯫ ꯗꯣꯃꯦꯟ ꯍꯥꯏ ꯇꯥꯔꯗꯤ ꯑꯍꯥꯟꯕ ꯍꯧꯔꯛꯄ ꯁꯦꯠꯇꯨꯅꯤꯀꯣ꯫ 2ꯅꯦ, 4ꯅꯦ, 6ꯅꯦ, 8ꯅꯦ, 10ꯅꯦ, 12ꯅꯦ, 14ꯅꯦ, ꯑꯁꯤ ꯗꯣꯃꯦꯟꯅꯦ꯫ ꯌꯥꯔꯦꯀꯣ? ꯍꯥꯏꯗꯤ ꯐꯪꯁꯟꯗꯨ ꯁꯦꯝꯕꯗ ꯑꯍꯥꯟꯕ ꯏꯂꯤꯃꯦꯟ ꯑꯣꯏꯕ ꯄ꯭ꯔꯤ ꯏꯃꯦꯖꯉꯩꯗꯣ ꯍꯥꯏꯕꯅꯦꯕ꯫ ꯄ꯭ꯔꯤ ꯏꯃꯦꯖ ꯍꯥꯏꯇꯥꯔꯦ꯫ ꯗꯣꯃꯦꯟ ꯍꯥꯏ ꯇꯥꯔꯗꯤ ꯄ꯭ꯔꯤ ꯏꯃꯦꯖ꯫ ꯌꯥꯔꯦꯀꯣ? ꯍꯥꯏꯗꯤ ꯏꯃꯦꯖꯇꯣ, ꯏꯃꯦꯖꯀꯤ ꯍꯧꯔꯛꯐꯝ ꯍꯥꯏꯕ꯫ ꯁꯤ 1 ꯍꯥꯏꯕ ꯏꯃꯦꯖꯁꯤꯒꯤ ꯍꯧꯔꯛꯐꯝꯗꯤ 2 ꯅꯠꯇ꯭ꯔꯣ? ꯑꯗꯨꯒ ꯔꯦꯟꯖꯀ ꯄꯨꯊꯣꯛ ꯍꯥꯏꯕꯅꯤ꯫ ꯔꯦꯟꯖꯇꯤ ꯀꯅꯥ ꯑꯣꯏꯔꯅꯤ? 1ꯅꯦ, 2ꯅꯦ, 3ꯅꯦ, 4ꯅꯦ, 5ꯅꯦ, 6ꯅꯦ, 7ꯅꯦ꯫ ꯏꯔꯥꯏ ꯂꯥꯏ ꯅꯠꯇ꯭ꯔꯥ? ꯁꯤꯃꯨꯛ ꯂꯥꯏꯕ ꯂꯩꯇꯦ꯫ ꯑꯗꯨ ꯔꯣꯃꯥꯟ ꯍꯣꯝꯋꯥꯔꯛ ꯄꯤꯔꯝꯒꯦ꯫ ꯁꯦ, ꯔꯣꯃꯥꯟ ꯅꯝꯕꯔ 3ꯁꯦ ꯍꯣꯝꯋꯥꯔꯛ ꯇꯧꯔꯣ꯫ ꯍꯧꯖꯤꯛ ꯅꯠꯇꯦꯀꯣ, ꯍꯌꯦꯡꯒꯤꯅꯤ꯫ ꯍꯣꯔꯦꯟꯒꯤꯅꯤ ꯍꯣꯝꯋꯥꯔꯛꯀꯤ꯫ ꯑꯕꯤꯅꯥꯁꯅ ꯍꯥꯏꯁꯦ, ꯑꯜꯖꯦꯕ꯭ꯔꯥ ꯑꯣꯐ ꯔꯤꯌꯦꯜ ꯐꯪꯁꯟꯁꯦ ꯇꯥꯛꯑꯣꯏꯗ꯭ꯔꯣ? ꯑꯜꯖꯦꯕ꯭ꯔꯥ ꯑꯣꯐ ꯔꯤꯌꯦꯜ ꯐꯪꯁꯟꯁꯦ ꯀꯩꯅꯣꯗ, ꯑꯩ ꯀꯥꯎꯊꯣꯛꯑꯝꯃꯦ, ꯑꯗꯨꯃ ꯇꯥꯛꯄ ꯏꯆꯝ ꯆꯝꯃꯤ, ꯑꯗꯨ ꯑꯩ ꯍꯧꯖꯤꯛ ꯍꯥꯏꯗꯣꯛꯑꯝꯒꯦ꯫ ꯐꯪꯁꯟ ꯑꯅꯤ ꯇꯤꯟꯖꯟꯅꯕ ꯌꯥꯏ ꯁꯤꯅꯦꯕ ꯃꯥꯅ ꯍꯥꯏꯁꯦ꯫ ꯑꯜꯖꯦꯕ꯭ꯔꯥ ꯍꯥꯏ ꯇꯥꯔꯗꯤ ꯀꯩꯅꯣ? ꯑꯜꯖꯦꯕ꯭ꯔꯥꯒꯤ ꯑꯔꯊꯁꯦ ꯅꯣꯏ ꯈꯪꯗ꯭ꯔꯤꯕꯣ? ꯑꯜꯖꯦꯕ꯭ꯔꯥ ꯍꯥꯏ ꯇꯥꯔꯗꯤ ꯇꯤꯟꯖꯟꯅꯕ, ꯄꯨꯔꯤꯅꯕ, ꯈꯥꯏꯗꯣꯛꯅꯕ ꯍꯥꯏꯕꯅꯦꯕ꯫ ꯅꯉꯣꯟꯗ ꯐꯪꯁꯟ ꯑꯅꯤ ꯂꯩꯔꯦꯕ꯫ F ꯀꯧꯕ ꯐꯪꯁꯟ ꯑꯃ ꯑꯩ ꯂꯧꯔꯒꯦ꯫ ꯌꯥꯔꯦꯀꯣ? ꯑꯗꯨꯒ ꯑꯜꯖꯦꯕ꯭ꯔꯥ ꯑꯣꯐ ꯔꯤꯌꯦꯜ ꯐꯪꯁꯟꯗꯤ ꯏꯆꯝ ꯆꯝꯕ ꯄꯣꯠꯅꯤꯀꯣ, ꯑꯗꯨꯅ ꯁꯤꯗ ꯑꯗꯨꯝ ꯍꯥꯏꯔꯝꯃꯒꯦ꯫ ꯑꯇꯣꯞꯄ ꯐꯪꯁꯟ ꯑꯃꯒ ꯂꯩꯔꯦꯕ, g of x, function ꯑꯅꯤ ꯂꯩꯔꯦꯕ꯫ ꯐꯪꯁꯟ ꯑꯅꯤꯁꯦ ꯅꯪ ꯇꯤꯟꯖꯟꯅꯕ ꯀꯩꯁꯨ ꯀꯥꯏꯗꯦ ꯁꯤꯅꯦꯕ꯫ ꯀꯃꯥꯏꯅ ꯇꯤꯟꯖꯟꯅꯅꯤ ꯍꯥꯏ ꯀꯥꯟꯗ ꯑꯗꯨꯝ ꯐꯪꯁꯟ ꯑꯅꯤꯗꯣ ꯇꯤꯟꯖꯟꯅꯕꯤꯌꯨꯕ꯫ ꯁꯦ, ꯅꯪꯒꯤ f of xꯇꯨꯅ x square ꯇꯥꯔꯦꯕ꯫ ꯑꯗꯨꯒꯤ ꯅꯪꯒꯤ g of x ꯑꯇꯣꯞꯄ ꯐꯪꯁꯟꯗꯨꯅ ꯁꯦ, ꯔꯨꯠ ꯑꯣꯚꯔ x ꯑꯣꯏꯕ ꯐꯪꯁꯟꯅꯦꯕ꯫ ꯑꯗꯨ ꯑꯣꯏꯇꯥꯔꯗꯤ ꯅꯪ f plus x, f plus g function ꯑꯅꯤꯗꯨꯒꯤ ꯇꯤꯟꯖꯟꯅꯕ ꯍꯥꯏ ꯇꯥꯔꯗꯤ ꯀꯃꯥꯏꯅ ꯏꯅꯤ ꯍꯥꯏ ꯀꯥꯟꯗ x square plus root over x ꯏꯕꯤꯌꯣ꯫ ꯌꯥꯔꯦꯀꯣ, ꯁꯤꯅꯤ꯫ ꯑꯗꯣ ꯐꯪꯁꯟꯗꯣ ꯇꯤꯟꯖꯟꯅꯕ ꯈꯛꯇꯪ ꯅꯠꯇꯦ, ꯈꯥꯏꯗꯣꯛꯅꯕꯁꯨ ꯌꯥꯏ ꯁꯤꯅꯦꯕ꯫ ꯑꯗꯣ ꯐꯪꯁꯟ ꯑꯅꯤꯗꯣ ꯄꯨꯔꯤꯅꯕꯁꯨ ꯌꯥꯏ ꯁꯤꯅꯦꯕ, fꯀ gꯒ꯫ ꯌꯥꯔꯦꯀꯣ? ꯄꯨꯔꯤꯅꯕꯁꯤꯗꯤ ꯀꯝꯄꯣꯖꯤꯁꯟꯒ ꯆꯞ ꯃꯥꯟꯅꯩ, f of g꯫ ꯑꯗꯣ ꯐꯣꯛꯀ ꯀꯧꯅꯩꯀꯣ ꯁꯦ꯫ ꯁꯤꯁꯤꯗꯤ ꯍꯧꯖꯤꯛ ꯀ꯭ꯂꯥꯁ 11ꯗꯗꯤ ꯁꯤꯁꯦ ꯀꯩꯅꯣ ꯇꯧꯔꯦ, ꯇꯝꯃꯔꯣꯏ꯫ 12ꯇ ꯑꯣꯏꯅ ꯇꯝꯃꯅꯤ꯫ ꯀꯩꯒꯤꯅꯣ ꯍꯥꯏꯀꯥꯟꯗ ꯑꯥꯏꯗꯤꯌꯥꯁꯦ ꯈꯤꯇꯪ ꯍꯦꯟꯒꯠꯂꯛꯑꯦꯕ꯫ ꯌꯥꯔꯦꯀꯣ? ꯑꯗꯣ ꯁꯤꯁꯤꯃꯗꯤ ꯑꯩ ꯍꯣꯔꯦꯟ ꯍꯌꯦꯡ ꯇꯥꯛꯄ ꯌꯥꯔꯗꯤ ꯇꯥꯛꯂꯛꯀꯦ꯫ ꯑꯗꯣ ꯀ꯭ꯂꯥꯁ 11ꯒꯤ ꯁꯤꯂꯦꯕꯁꯇꯤ ꯅꯠꯇꯦ, 12ꯇ ꯌꯥꯎꯗꯣꯏꯅꯦ꯫ ꯌꯥꯔꯦꯀꯣ? ꯑꯗꯣ ꯐꯪꯁꯟ ꯑꯅꯤ ꯗꯤꯚꯥꯏꯠ ꯇꯧꯕꯁꯨ ꯌꯥꯏ ꯁꯤꯅꯦꯕ, ꯑꯜꯖꯦꯕ꯭ꯔꯥ ꯑꯣꯐ ꯐꯪꯁꯟ ꯍꯥꯏꯁꯦ꯫ ꯑꯗꯣ ꯗꯤꯚꯥꯏꯠ ꯇꯧꯕ ꯃꯇꯝꯗꯗꯤ ꯑꯩꯅ ꯍꯥꯏꯈꯤꯕꯗꯣ, ꯃꯈꯥꯗ ꯂꯩꯔꯤꯕ ꯑꯉꯥꯡꯗꯨꯗꯤ 0 ꯇꯥꯕ ꯌꯥꯗꯦ꯫ G cannot be equals to 0꯫ ꯌꯥꯔꯦꯀꯣ? ꯁꯤꯕꯨ ꯒ꯭ꯌꯥꯟ ꯇꯥꯔꯕꯣ? ꯁꯤ ꯑꯜꯖꯦꯕ꯭ꯔꯥ ꯑꯣꯐ ꯐꯪꯁꯟ, ꯑꯜꯖꯦꯕ꯭ꯔꯥ ꯑꯣꯐ ꯀꯩꯅꯣꯗꯤ ꯀꯩꯁꯨ ꯂꯩꯕ ꯅꯠꯇꯦ꯫ ꯃꯥꯗꯤ ꯏꯆꯝ ꯆꯝꯕ ꯁꯨꯝ ꯑꯁꯨꯃꯥꯏꯅ ꯇꯤꯟꯖꯟꯅꯕ, ꯈꯥꯏꯗꯣꯛꯅꯕ, ꯄꯨꯔꯤꯅꯕ, ꯌꯦꯟꯅꯕ ꯌꯥꯏ ꯍꯥꯏꯕꯅꯤ ꯐꯪꯁꯟꯉꯩ꯫ ꯁꯤꯕꯨ ꯌꯥꯔꯦꯀꯣ? ꯁꯤꯕꯨ ꯌꯥꯔꯦ꯫ ꯑꯗꯨ ꯑꯣꯏꯇꯥꯔꯗꯤ ꯍꯧꯖꯤꯛꯀꯤ ꯔꯣꯃꯥꯟ ꯅꯝꯕꯔ 3ꯗꯣ ꯍꯩꯔꯅꯤꯀꯣ꯫ ꯔꯣꯃꯥꯟ ꯅꯝꯕꯔ 3ꯗꯣ ꯍꯣꯝꯋꯥꯔꯛ ꯇꯧꯔꯣ꯫ ꯍꯣꯝꯋꯥꯔꯛꯀꯤ ꯊꯝꯈ꯭ꯔꯣ ꯀꯣꯏꯁꯟ꯫ ꯂꯟꯆꯦꯟꯕ, ꯒ꯭ꯌꯥꯟ ꯇꯥꯕ꯭ꯔꯣ? ꯑꯗꯨꯅ ꯅꯣꯏ ꯀꯟꯁꯦꯞꯁꯦ ꯌꯥꯝ ꯀ꯭ꯂꯤꯌꯥꯔ ꯑꯣꯏꯕ ꯑꯃ ꯗꯔꯀꯥꯔ ꯂꯩꯕ꯫ ꯀꯟꯁꯦꯞ ꯀ꯭ꯂꯤꯌꯥꯔ ꯑꯣꯏꯗ꯭ꯔꯗꯤ ꯅꯪꯒꯤ ꯑꯦꯛꯖꯥꯝꯗꯣ ꯊꯥ ꯉꯝꯃꯣꯏꯕ꯫ NDAꯗ ꯈ꯭ꯋꯥꯏ ꯐꯥꯎ ꯉꯝꯅꯗ꯭ꯔꯤꯁꯦ ꯑꯩꯈꯣꯏꯒꯤ ꯃꯦꯠꯁꯁꯤꯅꯦꯕ꯫ NDAꯗ ꯌꯥꯎꯔꯤꯁꯦ ꯄꯦꯄꯔ ꯑꯅꯤꯅꯤ, ꯃꯦꯠꯁꯀ ꯀꯔꯤꯒꯅꯦꯕ? GATꯒ, ꯖꯦꯅꯔꯦꯜ ꯑꯦꯕꯤꯂꯤꯇꯤ ꯇꯦꯁꯀ꯫ ꯀꯩꯅꯣ? ꯑꯣꯀꯦ꯫ GATꯒ ꯖꯦꯅꯔꯦꯜ ꯑꯦꯕꯤꯂꯤꯇꯤ ꯇꯦꯁꯀ ꯃꯦꯠꯁꯀꯅꯦꯕ꯫ ꯌꯥꯔꯦꯀꯣ? ꯑꯗꯨ GATꯁꯤꯗꯤ ꯈꯨꯝꯕ ꯏꯔꯥꯏ ꯂꯥꯏꯕ, ꯃꯥꯔꯛ 600ꯅꯤꯀꯣ ꯁꯤꯗ ꯍꯪꯉꯤꯁꯦ꯫ ꯁꯤꯗꯤ ꯈꯨꯝꯕ ꯏꯔꯥꯏ ꯂꯥꯏꯕ ꯖꯦꯅꯔꯦꯜ ꯑꯦꯕꯤꯂꯤꯇꯤ ꯇꯦꯁꯇꯤ꯫ ꯀꯩꯒꯤꯅꯣ ꯍꯥꯏꯀꯥꯟꯗ ꯁꯤꯗ ꯌꯥꯎꯗꯣꯏꯁꯦ ꯐꯤꯖꯤꯛꯁ ꯌꯥꯎꯔꯅꯤ, ꯀꯦꯃꯦꯁꯇ꯭ꯔꯤ ꯌꯥꯎꯔꯅꯤ, ꯕꯥꯏꯑꯣꯂꯣꯖꯤ ꯌꯥꯎꯔꯅꯤ, ꯏꯪꯂꯤꯁ ꯌꯥꯎꯔꯅꯤ, ꯑꯗꯒꯤ GK ꯌꯥꯎꯔꯅꯤ, ꯂꯣꯏ ꯌꯥꯎꯔꯛꯑꯗꯣꯏꯅꯦ ꯁꯤꯗ꯫ ꯑꯗꯨꯗꯤ ꯑꯁꯤꯗꯤ ꯑꯗꯨꯝ ꯄꯥꯁ ꯇꯧꯋꯦꯕ ꯁꯥꯇ꯭ꯔ ꯑꯌꯥꯝꯕꯅ ꯂꯥꯏꯕ꯫ ꯑꯗꯨ ꯃꯦꯠꯁꯁꯤꯅꯦ ꯄꯥꯁ ꯇꯧ ꯉꯝꯗꯦ꯫ ꯃꯦꯠꯁꯇ ꯃꯥꯔꯛ ꯀꯌꯥ ꯍꯪꯅꯦꯕ? ꯃꯦꯠꯁꯇ ꯃꯥꯔꯛ 300 ꯍꯪꯅꯦꯕ꯫ ꯌꯥꯔꯦꯀꯣ? ꯑꯗꯨꯅ ꯃꯦꯠꯁꯇꯩꯁꯨ ꯐꯪꯉꯛꯇꯕ ꯌꯥꯗꯦ, ꯑꯗꯨꯒ ꯖꯦꯅꯔꯦꯜ ꯑꯦꯕꯤꯂꯤꯇꯤ ꯇꯦꯁꯇꯩꯁꯨ ꯄꯥꯁ ꯇꯧꯗꯕ ꯌꯥꯗꯦ꯫ ꯑꯅꯤꯃꯛ ꯄꯥꯁ ꯇꯧꯗꯣꯏꯅꯤ ꯄꯦꯄꯔ ꯑꯅꯤꯃꯛ꯫ ꯌꯥꯔꯦꯀꯣ? ꯑꯗꯨꯅ ꯅꯪ, ꯁꯥꯇ꯭ꯔ ꯑꯌꯥꯝꯕꯅ NDA return test fail ꯑꯣꯏꯁꯦ ꯀꯔꯤꯗꯅꯣ ꯍꯥꯏ ꯀꯥꯟꯗ ꯃꯦꯠꯁꯇꯅꯦꯕ꯫ ꯁꯤꯒꯤ ꯖꯦꯅꯔꯦꯜ ꯑꯦꯕꯤꯂꯤꯇꯤ ꯇꯦꯁꯇꯗꯤ ꯑꯗꯨꯝ ꯄꯥꯁ ꯇꯧꯅꯩꯕ, ꯃꯦꯠꯁꯇ ꯄꯥꯁ ꯇꯧ ꯉꯝꯅꯗꯦꯕ꯫ ꯀꯩꯒꯤꯅꯣ ꯍꯥꯏ ꯀꯥꯟꯗ ꯃꯦꯠꯁꯇꯗꯤ ꯃꯥꯔꯛ 300 ꯍꯪꯕꯁꯤꯗꯀꯣ, ꯃꯥꯔꯛ 300ꯅꯤ ꯃꯦꯠꯁꯇ ꯍꯪꯗꯣꯏꯁꯦ꯫ ꯁꯤꯗ ꯅꯪ ꯃꯥꯔꯛ ꯑꯩꯅ ꯈꯟ ꯀꯥꯟꯗ ꯃꯥꯔꯛ 120, 130ꯃꯨꯛ ꯐꯪ ꯇꯥꯔꯗꯤ, 130ꯐꯥꯎ ꯌꯧꯗꯣꯏ ꯃꯥꯟꯗꯦ, 130ꯃꯨꯛ ꯐꯪ ꯇꯥꯔꯗꯤ ꯇꯪꯈꯥꯏꯒꯤ ꯃꯌꯥ, ꯇꯪꯈꯥꯏ ꯍꯟꯊꯩꯀꯣ, ꯇꯪꯈꯥꯏꯒꯤ ꯃꯌꯥ ꯐꯪ ꯇꯥꯔꯗꯤ ꯑꯗꯨꯝ ꯈꯟꯕ ꯃꯥꯜꯂꯤꯀꯣ ꯃꯦꯠꯁꯇꯗꯤ, ꯃꯦꯠꯁꯀꯤ ꯄꯥꯁ ꯃꯥꯔꯛꯇꯣ ꯃꯤꯅꯤꯃꯝ ꯐꯪꯒꯗꯕꯗꯣ꯫ ꯑꯗꯨ ꯃꯦꯠꯁꯇ ꯑꯁꯤꯉꯩ ꯐꯪ ꯉꯝꯗꯕꯩꯅꯦꯕ ꯃꯌꯥꯝꯅ NDAꯒꯤ ꯇ꯭ꯌꯨꯁꯟ ꯇꯧꯅ ꯀꯥꯟꯗ ꯃꯦꯠꯁ, ꯃꯦꯠꯁ, ꯃꯦꯠꯁ ꯍꯥꯏꯅꯩꯁꯦ꯫ ꯃꯦꯠꯁꯇꯤ ꯍꯥꯏꯗꯤ ꯌꯥꯝ ꯑꯗꯨꯝ ꯁꯣꯏꯒꯟꯕꯗꯣ, ꯍꯣꯠꯀꯥꯟꯗ ꯑꯗꯨꯝ ꯁꯣꯏꯒꯟꯕꯗꯣ꯫ ꯑꯗꯣ ꯃꯦꯠꯁꯇꯤ ꯂꯨꯕ ꯅꯠꯇꯦꯕ, ꯅꯪꯅ ꯀ꯭ꯂꯥꯁ 11, 12ꯀꯤ ꯑꯥꯏꯗꯤꯌꯥ ꯂꯩꯇꯕꯩꯅꯦꯕ꯫ ꯃꯤ NDA coaching ꯌꯥꯎꯗꯅ ꯃꯌꯥꯝ ꯐꯥꯎꯋꯤ ꯍꯥꯏꯗꯣ ꯀꯩꯒꯤꯅꯣ ꯍꯥꯏ ꯀꯥꯟꯗ, ꯃꯣꯏꯅ ꯀ꯭ꯂꯥꯁ 11, 12 ꯀꯥꯔꯤꯉꯩꯗ ꯐꯖꯅ ꯃꯦꯠꯁꯇꯣ ꯍꯩꯍꯧꯕꯩꯅꯦꯕ꯫ ꯌꯥꯔꯦꯀꯣ? ꯑꯗꯣ ꯅꯣꯏꯗꯤ ꯍꯧꯖꯤꯛ ꯀꯩꯅꯣ ꯂꯣꯛꯗꯥꯎꯟꯒ ꯑꯣꯏꯁꯟꯈꯤꯕꯅ ꯑꯃ ꯑꯣꯏꯁꯟꯈꯤꯕꯅ ꯅꯣꯏꯗꯗꯤ ꯁꯨꯛꯍꯩ ꯍꯩꯔꯝꯃꯔꯣꯏ꯫ ꯌꯥꯔꯦꯀꯣ? ꯑꯗꯨꯅ ꯌꯥꯔꯦ, ꯍꯩꯇꯕꯗꯣ ꯑꯩꯅ ꯍꯧꯖꯤꯛ ꯇꯥꯛꯇꯣꯔꯦ꯫ ꯌꯥꯔꯦꯀꯣ? ꯀꯣꯏꯁꯟ ꯅꯝꯕꯔ 2 ꯌꯦꯡꯁꯦ꯫ ꯀꯣꯏꯁꯟ ꯅꯝꯕꯔ 2ꯁꯨ ꯑꯩ ꯑꯃꯈꯛꯇꯪ ꯍꯣꯠꯀꯅꯤ꯫ ꯑꯅꯤꯃꯛ ꯍꯣꯠꯂꯒꯦ, ꯌꯥꯔꯦ꯫ ꯀꯣꯏꯁꯟ ꯅꯝꯕꯔ 2, ꯔꯣꯃꯥꯟ ꯅꯝꯕꯔ 1 ꯍꯥꯟꯅ ꯍꯣꯠꯂꯁꯤꯀꯣ꯫ ꯑꯩꯅ ꯍꯥꯏꯈꯤꯕꯗꯣ, ꯅꯣꯏꯗ ꯂꯩꯔꯝꯕ ꯀꯩꯅꯣꯒꯤ ꯀꯟꯁꯦꯞꯇꯣ ꯇꯣꯛꯈ꯭ꯔꯣ ꯍꯥꯏꯕꯗꯣ꯫ ꯐꯤꯖꯤꯛꯁꯇꯤ ꯂꯥꯏꯕꯅꯦ꯫ ꯐꯪꯁꯟꯁꯤ ꯀꯩꯗꯧꯔꯕ? ꯃꯣꯗꯨꯂꯁ ꯐꯪꯁꯟꯁꯦ ꯑꯩ ꯅꯣꯏ ꯃꯣꯗꯨꯂꯁ ꯐꯪꯁꯟ ꯈꯜꯂꯛꯄꯗꯣ ꯂꯥꯜꯂꯦ ꯍꯥꯏꯕꯗꯣ꯫ ꯃꯣꯗꯨꯂꯁ ꯐꯪꯁꯟꯗꯗꯤ ꯀꯃꯥꯏ ꯈꯟꯒꯗꯕꯅꯦꯕ? ꯅꯦꯒꯦꯇꯤꯞ ꯅꯝꯕꯔ ꯑꯣꯏꯔꯝ ꯇꯥꯔꯗꯤ, ꯅꯦꯒꯦꯇꯤꯞ ꯅꯝꯕꯔ ꯑꯣꯏꯔꯝ ꯇꯥꯔꯗꯤ ꯅꯦꯒꯦꯇꯤꯞꯅ ꯄꯨꯔꯤꯅꯕꯤꯌꯨ, ꯄꯣꯖꯤꯇꯤꯞ ꯅꯝꯕꯔ ꯑꯣꯏꯕ ꯇꯥꯔꯗꯤ ꯄꯣꯖꯤꯇꯤꯞꯅ ꯄꯨꯔꯤꯅꯕꯤꯌꯨ ꯍꯥꯏꯕꯅꯤꯀꯣ꯫ ꯑꯗꯨꯅꯤ ꯅꯣꯏꯅ ꯉꯍꯥꯟꯉꯩ ꯈꯟꯕ ꯀꯩꯅꯣ, ꯃꯣꯗꯨꯂꯁ ꯐꯪꯁꯟꯒꯤ ꯗꯦꯐꯤꯅꯤꯁꯟꯗꯣ ꯑꯩꯅ ꯀꯥꯎꯈ꯭ꯔꯣ ꯍꯥꯏꯕꯗꯣ, ꯑꯩꯅ ꯍꯧꯖꯤꯛ ꯍꯥꯏꯁꯦ ꯅꯤꯡꯁꯤꯡꯉꯣ ꯍꯥꯏꯕꯗꯣ꯫ ꯀꯔꯤ ꯍꯥꯏꯕꯅꯦꯕ? ꯃꯣꯗꯨꯂꯁ ꯐꯪꯁꯟ ꯍꯥꯏꯁꯦ ꯅꯦꯒꯦꯇꯤꯞ ꯅꯝꯕꯔ ꯑꯣꯏꯔꯝ ꯇꯥꯔꯕ ꯅꯦꯒꯦꯇꯤꯞꯅ ꯄꯨꯔꯤꯅꯕꯤꯔꯣ, ꯄꯣꯖꯤꯇꯤꯞ ꯅꯝꯕꯔ ꯑꯣꯏ ꯇꯥꯔꯕ ꯄꯣꯖꯤꯇꯤꯞꯅ ꯄꯨꯔꯤꯅꯕꯤꯔꯣ, ꯖꯤꯔꯣ ꯑꯣꯏ ꯇꯥꯔꯗꯤ ꯖꯤꯔꯣ ꯑꯗꯨꯝ ꯊꯝꯕꯤꯔꯣ ꯍꯥꯏꯕꯅꯤ꯫ ꯑꯗꯨꯅꯤ꯫ ꯑꯗꯨꯅ ꯃꯣꯗꯨꯂꯁ ꯐꯪꯁꯟꯒꯤ ꯗꯦꯐꯤꯅꯤꯁꯟꯁꯦ ꯀꯩꯅꯦꯕ? ꯃꯣꯗꯨꯂꯁ ꯐꯪꯁꯟꯒꯤ ꯗꯦꯐꯤꯅꯤꯁꯟꯁꯦ ꯀꯩꯒ ꯆꯞ ꯃꯥꯟꯅꯒꯦ ꯍꯥꯏ ꯀꯥꯟꯗ, ꯃꯣꯗꯨꯂꯁ ꯐꯪꯁꯟꯒꯤ ꯗꯦꯐꯤꯅꯤꯁꯟꯁꯦ ꯀꯩꯗꯧꯔꯕ? ꯃꯥꯏꯅꯁꯅ ꯄꯨꯔꯤꯅꯕꯤꯌꯨꯕ ꯑꯦꯛꯁꯇ꯫ ꯀꯔꯝ ꯀꯥꯟꯗ? ꯑꯦꯛꯁꯇꯨꯅ ꯖꯤꯔꯣꯗꯒꯤ ꯄꯤꯛꯑꯝꯃꯗꯤ, ꯍꯥꯏꯗꯤ ꯅꯦꯒꯦꯇꯤꯞ ꯅꯝꯕꯔ ꯑꯣꯏꯔꯝꯃꯗꯤ꯫ ꯌꯥꯔꯦꯀꯣ? ꯑꯗꯨꯒ ꯖꯤꯔꯣ ꯑꯣꯏꯕꯤꯌꯨ ꯀꯔꯝ ꯀꯥꯟꯗ? ꯑꯦꯛꯁꯁꯤꯅ ꯖꯤꯔꯣ ꯑꯣꯏꯕ ꯃꯇꯝꯗ꯫ ꯌꯥꯔꯦꯀꯣ? ꯑꯗꯨꯒ ꯄ꯭ꯂꯁꯅ ꯄꯨꯔꯤꯅꯕꯤꯌꯨꯕ, ꯄ꯭ꯂꯁ ꯑꯦꯛꯁ, ꯀꯔꯝ ꯀꯥꯟꯗ? ꯑꯦꯛꯁꯁꯤꯅ ꯖꯤꯔꯣꯗꯒꯤ ꯆꯥꯎ ꯀꯥꯟꯗ꯫ ꯁꯤ ꯒ꯭ꯌꯥꯟ ꯇꯥꯕ꯭ꯔꯣ ꯁꯤꯁꯤꯕꯣ? ꯃꯣꯗꯨꯂꯁ ꯐꯪꯁꯟꯒꯤ ꯗꯦꯐꯤꯅꯤꯁꯟꯅꯤ꯫ ꯑꯩꯅ ꯉꯔꯥꯡꯁꯨ ꯍꯥꯏꯈ꯭ꯔꯦꯅ ꯁꯨꯃꯥꯏꯅ ꯇꯧꯅ꯫ ꯑꯗꯨꯗ ꯁꯤꯒꯤ ꯐꯪꯁꯟꯁꯤꯗꯤ ꯃꯣꯗꯨꯂꯁ ꯈꯛꯇꯪ ꯅꯠꯇꯤꯌꯦ, ꯀꯩꯗꯧꯔꯕ? ꯃꯥꯏꯅꯁ ꯑꯃꯁꯨ ꯌꯥꯎꯔꯛꯏꯌꯦ ꯃꯃꯥꯡꯗ꯫ ꯑꯗꯣ ꯃꯥꯏꯅꯁꯅ ꯄꯨꯔꯤꯔꯛ ꯇꯥꯔꯦ꯫ ꯅꯪ ꯃꯥꯏꯅꯁꯅ ꯄꯨꯔꯤꯔꯛ ꯇꯥꯔꯗꯤ ꯁꯤꯁꯦ ꯃꯥꯏꯅꯁ ꯃꯥꯏꯅꯁ ꯄ꯭ꯂꯁ ꯑꯣꯟꯈ꯭ꯔꯅꯦꯕ ꯁꯤꯁꯤꯃꯗꯤ꯫ ꯌꯥꯔꯦꯀꯣ? ꯄ꯭ꯂꯁ ꯑꯣꯟꯈ꯭ꯔꯅꯤꯌꯦ, ꯒ꯭ꯌꯥꯟ ꯇꯥꯔꯕ? ꯁꯤꯗꯗꯤ ꯀꯌꯥ ꯑꯣꯟꯈ꯭ꯔꯅꯤ? ꯁꯤꯗꯤ ꯃꯥꯏꯅꯁ ꯑꯣꯟꯈ꯭ꯔꯅꯤ ꯇꯨ ꯁꯤꯁꯤꯅ꯫ ꯃꯣꯗꯨꯂꯁꯇ ꯃꯃꯥꯡꯗ ꯃꯥꯏꯅꯁ ꯍꯥꯄꯛꯄꯅꯤꯅ꯫ ꯑꯗꯨꯅ ꯐꯪꯁꯟꯁꯦ ꯑꯣꯟꯅ ꯊꯣꯛꯈ꯭ꯔꯦꯕ, ꯍꯥꯏꯗꯤ ꯑꯦꯛꯁꯀꯤ ꯚꯦꯂꯨꯁꯤꯅ 0ꯗꯒꯤ ꯄꯤꯛ ꯇꯥꯔꯕ, ꯀꯅꯥ ꯑꯣꯏꯅꯦꯕ? ꯄ꯭ꯂꯁ ꯑꯣꯏꯔꯛꯑꯅꯤ꯫ ꯀꯩꯅꯣꯒꯤ ꯎꯜꯇꯥ ꯍꯥꯏꯔꯛ ꯇꯥꯔꯦ꯫ ꯑꯩꯈꯣꯏ ꯃꯣꯗꯨꯂꯁ ꯐꯪꯁꯟꯒꯤ ꯎꯜꯇꯥ ꯍꯥꯏꯔꯛ ꯇꯥꯔꯦ꯫ ꯌꯥꯔꯦꯀꯣ? ꯑꯣꯀꯦ꯫ ꯃꯣꯗꯨꯂꯁ ꯐꯪꯁꯟꯒꯤ ꯎꯜꯇꯥ ꯍꯥꯏꯔꯛ ꯇꯥꯔꯦ꯫ ꯑꯣꯀꯦ, ꯑꯗꯨ ꯑꯣꯏꯇꯥꯔꯗꯤ ꯃꯥꯅ ꯍꯥꯏꯁꯦ, "Find the domain and the range of the following real function" ꯍꯥꯏꯕ꯫ ꯃꯈꯥꯗ ꯄꯤꯔꯤꯕ ꯔꯤꯌꯦꯜ ꯚꯦꯂꯨ ꯄꯤꯕ꯫ ꯔꯤꯌꯦꯜ ꯐꯪꯁꯟ ꯍꯥꯏꯕ ꯑꯔꯊꯁꯦ, ꯐꯪꯁꯟꯗ ꯔꯤꯌꯦꯜ ꯐꯪꯁꯟ ꯍꯥꯏꯔꯛꯏꯁꯦ ꯑꯇꯩ ꯑꯝꯇ ꯅꯠꯇꯦ꯫ ꯁꯤꯒꯤ ꯐꯪꯁꯟꯁꯤꯅ ꯄꯤꯊꯣꯔꯛꯇꯣꯏꯉꯩꯁꯦ, ꯄꯤꯊꯣꯛꯄ ꯑꯃꯁꯨꯡ ꯄꯤꯁꯟꯕꯁꯦ ꯔꯤꯌꯦꯜ ꯅꯝꯕꯔ ꯉꯥꯛꯇ ꯁꯥꯟꯅꯧ ꯍꯥꯏꯕ꯫ ꯌꯥꯔꯦꯀꯣ? ꯐꯪꯁꯟ ꯑꯃ ꯂꯩꯇꯥꯔꯗꯤ, ꯑꯩꯅ ꯍꯥꯏꯕꯗꯣ, ꯐꯪꯁꯟ ꯑꯃ ꯂꯩꯇꯥꯔꯗꯤ, it's all about, ꯐꯪꯁꯟꯁꯦ ꯃꯦꯆꯤꯟꯅꯦ ꯍꯥꯏꯕꯗꯣ꯫ It's like ꯄꯥꯔꯤ, ꯄꯥꯔꯤꯒꯨꯝꯕꯅꯦꯕ꯫ ꯅꯪꯅ ꯄꯥꯔꯤꯗ ꯑꯆꯥꯄꯣꯠ ꯄꯤ ꯀꯥꯟꯗ ꯄꯥꯔꯤꯅ ꯅꯉꯣꯟꯗ ꯑꯪꯀꯒꯤ ꯐꯣꯔꯃꯨꯂꯥ ꯑꯃ ꯇꯥꯛꯑꯝꯒꯅꯦꯕ꯫ ꯌꯥꯔꯦꯀꯣ? ꯄꯥꯔꯤꯗ ꯄꯩꯁꯥ ꯄꯤ ꯀꯥꯟꯗ ꯅꯉꯣꯟꯗ ꯑꯪꯀꯒꯤ ꯀꯩꯅꯣꯝ ꯇꯥꯛꯑꯝꯒꯅꯦꯕ꯫ ꯑꯗꯨꯅꯦ, ꯐꯪꯁꯟ ꯍꯥꯏ ꯇꯥꯔꯗꯤ it's all about input and outputꯅꯦꯕ꯫ ꯑꯗꯣ ꯔꯤꯌꯦꯜ ꯐꯪꯁꯟ ꯍꯥꯏ ꯇꯥꯔꯗꯤ ꯀꯩꯅꯦꯕ? ꯅꯪꯅ ꯏꯟꯄꯨꯠ ꯄꯤꯁꯟꯕꯗꯣ ꯔꯤꯌꯦꯜ ꯅꯝꯕꯔ ꯄꯤꯁꯜꯂꯣ, ꯑꯥꯎꯠꯄꯨꯠ ꯄꯤꯊꯣꯔꯛꯄꯗꯨꯁꯨ ꯔꯤꯌꯦꯜ ꯅꯝꯕꯔ ꯄꯤꯊꯣꯔꯛꯀꯅꯤ ꯍꯥꯏꯕ꯫ ꯑꯗꯨꯒꯨꯝꯕ ꯐꯪꯁꯟꯗꯨꯕꯨ ꯔꯤꯌꯦꯜ ꯐꯪꯁꯟ ꯀꯧꯋꯦ꯫ ꯀꯩꯝꯇ ꯋꯥꯅꯤꯡꯉꯥꯏ ꯂꯩꯇꯦ, ꯔꯤꯌꯦꯜ ꯐꯪꯁꯟ ꯍꯥꯏ ꯇꯥꯔꯗꯤ ꯑꯗꯨꯝ ꯏꯆꯝ ꯆꯝꯕ ꯐꯪꯁꯟꯅꯤ ꯑꯗꯨꯝ ꯈꯜꯂꯣ꯫ ꯁꯤꯒꯤ ꯐꯪꯁꯟꯁꯤꯒꯤ ꯀꯩꯗꯧꯔꯕ? ꯗꯣꯃꯦꯟꯒ ꯔꯦꯟꯖꯀ ꯄꯨꯊꯣꯛꯑꯣ ꯍꯥꯏꯕꯅꯦꯕ ꯁꯤ ꯐꯪꯁꯟꯁꯤꯒꯤ꯫ ꯑꯗꯨ ꯑꯣꯏꯇꯥꯔꯗꯤ ꯁꯤ ꯀꯃꯥꯏꯅ ꯄꯨꯊꯣꯛꯀꯅꯤ? ꯌꯦꯡꯉꯣ, ꯅꯪꯅ ꯑꯦꯛꯁꯇ ꯂꯧꯅꯤꯡꯕ ꯂꯧꯕ ꯌꯥꯕ꯭ꯔꯥ? ꯂꯧꯅꯤꯡꯕ ꯂꯧꯕ ꯌꯥꯏ꯫ ꯗꯣꯃꯦꯟ ꯍꯥꯏ ꯇꯥꯔꯗꯤ ꯀꯅꯥꯅꯣ? ꯗꯣꯃꯦꯟ ꯍꯥꯏ ꯇꯥꯔꯗꯤ ꯏꯟꯄꯨꯠꯅꯤ, ꯅꯤꯡꯁꯤꯡꯉꯣ꯫ ꯗꯣꯃꯦꯟ ꯍꯥꯏ ꯇꯥꯔꯗꯤ ꯏꯟꯄꯨꯠꯅꯤ꯫ ꯔꯦꯟꯖ ꯍꯥꯏ ꯇꯥꯔꯗꯤ ꯀꯅꯥꯅꯣ? ꯔꯦꯟꯖ ꯍꯥꯏ ꯇꯥꯔꯗꯤ ꯑꯥꯎꯠꯄꯨꯠꯅꯤ, ꯄꯤꯊꯣꯔꯛꯄꯗꯨꯅꯤ, ꯅꯠꯇ꯭ꯔꯣ? ꯀꯩꯒꯤꯅꯣ ꯍꯥꯏ ꯀꯥꯟꯗ ꯐꯪꯁꯟ ꯑꯃ ꯌꯦꯛꯄ ꯃꯇꯝꯗ ꯁꯤꯅꯤ꯫ ꯁꯤꯒꯤ ꯐꯪꯁꯟꯁꯦ ꯌꯦꯛꯂꯛ ꯇꯥꯔꯗꯤ, ꯁꯤꯒꯤ ꯐꯪꯁꯟꯁꯦ ꯌꯦꯛꯂꯛ ꯇꯥꯔꯗꯤ, ꯅꯪꯅ ꯑꯦꯛꯁꯇ 0 ꯂꯧꯕ ꯃꯇꯝꯗ ꯑꯁꯣꯝꯗ ꯀꯌꯥ ꯆꯠꯈ꯭ꯔꯅꯦꯕ? 0ꯗ ꯆꯠꯀꯅꯦꯕ꯫ ꯀꯩꯒꯤꯅꯣ ꯍꯥꯏ ꯀꯥꯟꯗ ꯁꯤꯗ ꯑꯗꯨꯝ ꯄꯨꯊꯣꯔꯛꯑꯣ꯫ ꯅꯪ ꯑꯦꯐ ꯑꯣꯐ ꯁꯤ 0ꯗꯤ ꯀꯌꯥ ꯇꯥꯔꯕꯁꯦ? Minus modulus 0꯫ Minus modulus 0ꯗꯤ ꯑꯗꯨꯝ 0 ꯇꯥꯗ꯭ꯔꯣ? ꯇꯥꯏ ꯅꯠꯇ꯭ꯔꯥ? ꯑꯗꯨꯅ ꯑꯦꯐ ꯑꯣꯐ 0ꯁꯦ ꯑꯗꯨꯝ 0 ꯇꯥꯅꯦꯕ꯫ ꯑꯁꯤꯅꯦꯕ ꯀꯩꯅꯣ ꯍꯥꯏꯁꯦ, ꯁꯤ ꯐꯪꯁꯟꯁꯦ꯫ ꯑꯗꯣ 1 ꯂꯧ ꯇꯥꯔꯗꯤ, 1 ꯂꯧ ꯇꯥꯔꯗꯤ ꯀꯌꯥ ꯆꯠꯀꯅꯤ ꯁꯦ? ꯀꯅꯥ ꯍꯥꯏ ꯉꯝꯃꯦ? ꯑꯝꯇ ꯍꯥꯏꯔꯛꯎꯅꯦ꯫ 1 ꯂꯧ ꯇꯥꯔꯗꯤ ꯀꯌꯥ ꯆꯠꯀꯅꯤ? ꯀꯌꯥ ꯇꯥꯒꯅꯤ? ꯃꯥ 1ꯒꯤ ꯏꯃꯦꯖ ꯀꯅꯥ ꯑꯣꯏꯒꯅꯤ? ꯅꯣꯏ ꯒ꯭ꯌꯥꯟ ꯇꯥꯕ꯭ꯔꯥ ꯌꯦꯡꯒꯦ, ꯑꯩꯅ ꯉꯁꯥꯏ ꯉꯥꯡꯉꯤꯁꯦ꯫ ꯂꯥꯏꯚ ꯑꯣꯏꯕꯅꯤꯅ ꯒ꯭ꯌꯥꯟ ꯇꯥꯔꯝꯒꯗ꯭ꯔꯥ ꯇꯥꯔꯝꯃꯣꯏꯗ꯭ꯔꯥ ꯈꯪꯗꯦ꯫ ꯁꯤꯗ 1ꯁꯦ ꯀꯌꯥ ꯆꯠꯅꯤ ꯑꯝꯇ ꯀꯃꯦꯟ ꯄꯤꯔꯛꯑꯣ꯫ ꯅꯤꯔꯖꯅ -1 ꯍꯥꯏꯀꯣ꯫ -1 ꯉꯥꯛꯇ ꯍꯥꯏꯅꯔꯛꯑꯦꯅꯦ꯫ ꯀꯩꯅꯣ? -1 ꯂꯥꯜꯂꯤ꯫ ꯑꯇꯩꯗꯤ? ꯀꯩꯅꯣ, ꯀꯅꯥꯝ ꯀꯃꯦꯟ ꯄꯤꯔꯛꯇꯦ? ꯅꯨꯄꯤꯉꯩ ꯑꯝꯇ ꯌꯦꯡꯗ꯭ꯔꯖꯥꯔꯣ? ꯁꯨꯁꯃꯥ -1 ꯍꯥꯏꯔꯦ꯫ ꯀꯩꯅꯣ, -1 ꯂꯥꯜꯂꯤ꯫ ꯀꯩꯅꯣ, ꯑꯝꯇ ꯍꯩꯅꯗ꯭ꯔꯕꯣ? ꯀꯩꯅꯣꯅ, ꯀꯔꯤ? ꯂꯩꯃꯔꯦꯟꯕꯤꯅ -1 and 1꯫ -1 and 1ꯗꯤ ꯑꯣꯏꯕ ꯌꯥꯗꯦ꯫ ꯐꯪꯁꯟꯅꯦ ꯍꯥꯏꯗꯣꯔꯝꯅꯤ꯫ ꯐꯪꯁꯟꯅꯦ ꯍꯥꯏ ꯇꯥꯔꯗꯤ ꯑꯃꯈꯛꯇꯪ ꯄꯤꯊꯣꯔꯛꯀꯗꯕꯅꯤ, ꯑꯃꯈꯛꯇꯪ꯫ ꯅꯠꯇ꯭ꯔꯥ? ꯐꯪꯁꯟ ꯍꯥꯏ ꯇꯥꯔꯗꯤ ꯃꯃꯤ ꯑꯃꯈꯛꯇꯪ ꯂꯩꯒꯗꯕꯅꯤ꯫ 1ꯒꯤ ꯃꯃꯤ ꯑꯃꯈꯛꯇꯪ ꯂꯩꯒꯗꯕꯅꯤ꯫ ꯅꯪ -1 ꯑꯃꯁꯨꯡ 1 ꯍꯥꯏ ꯇꯥꯔꯗꯤ ꯃꯃꯤ ꯑꯅꯤ ꯂꯩꯈ꯭ꯔꯦ, ꯑꯗꯨꯗꯤ ꯐꯪꯁꯟ ꯑꯣꯏꯕ ꯌꯥꯗ꯭ꯔꯦ꯫ ꯐꯪꯁꯟꯗꯗꯤ ꯑꯣꯟꯂꯤ ꯋꯥꯟ ꯏꯃꯦꯖ꯫ ꯀꯩꯅꯣꯅ, ꯆꯦꯇꯟꯅ 1 ꯍꯥꯏꯔꯦ꯫ ꯕꯤꯗ꯭ꯌꯥꯁꯥꯒꯔ 1, ꯖꯀꯤꯔ 1, ꯂꯥꯔꯤꯁꯥ 1꯫ ꯑꯇꯩꯗꯤ? ꯕꯣꯏꯅꯥꯎ 1꯫ ꯑꯇꯩꯗꯤ? ꯀꯩꯅꯣꯗꯤ, ꯁꯪꯒꯤꯇꯥ ꯀꯥꯏ ꯆꯠꯈ꯭ꯔꯒꯦ? ꯕꯤꯗ꯭ꯌꯥꯂꯛꯁꯃꯤꯗꯤ? ꯑꯕꯤꯅꯥꯁ 1꯫ ꯑꯕꯤꯅꯥꯁ ꯉꯁꯥꯏ ꯀꯩꯅꯣ ꯍꯥꯏꯔꯝꯕ ꯅꯠꯇ꯭ꯔꯣ, ꯑꯕꯤꯅꯥꯁꯁꯤꯕꯣ? ꯑꯕꯤꯅꯥꯁ ꯍꯥꯏꯗ꯭ꯔꯦ, ꯑꯕꯤꯅꯥꯁ 1, ꯁ꯭ꯇꯦꯕꯤꯅꯤꯌꯥ 1꯫ ꯁꯪꯒꯤꯇꯥ 1꯫ ꯌꯥꯅꯔꯕꯣ ꯁꯤꯅ? ꯑꯌꯥꯝꯕꯅ 1 ꯍꯥꯏꯅꯔꯦ, ꯑꯗꯨꯒ ꯀꯩꯅꯣ ꯈꯛꯇꯪꯅꯤ 1 ꯍꯥꯏꯁꯦ, ꯁꯨꯁꯃꯥꯒ ꯄ꯭ꯔꯤꯟꯁꯀ ꯅꯤꯔꯖꯀ ꯈꯛꯇꯪꯅꯤ 1 ꯍꯥꯏꯁꯦ, -1 ꯍꯥꯏꯁꯦ꯫ ꯑꯗꯣ ꯑꯩ ꯀꯩꯅꯣꯝ ꯍꯥꯏꯒꯦ꯫ ꯃꯤ ꯃꯈꯜ, ꯑꯩꯒꯤ ꯄꯨꯟꯁꯤꯗꯗꯤ, ꯑꯩꯒꯤ ꯃꯤꯠꯌꯦꯡꯗꯗꯤꯀꯣ, ꯃꯤ ꯃꯈꯜ ꯑꯅꯤ ꯑꯗꯨꯝ ꯂꯩꯀꯣ꯫ ꯃꯤ ꯃꯈꯜ ꯑꯅꯤ ꯂꯩ ꯄ꯭ꯔꯤꯊꯤꯕꯤꯗ, ꯑꯩꯈꯣꯏ ꯄ꯭ꯔꯤꯊꯤꯕꯤꯁꯤꯗ꯫ ꯅꯪꯁꯦ ꯀꯔꯝꯕ ꯃꯈꯜꯒꯤ ꯃꯤꯅꯣ ꯌꯦꯡꯉꯨꯀꯣ, ꯑꯩ ꯃꯈꯜ ꯑꯅꯤꯗꯣ ꯍꯥꯏꯔꯛꯀꯦ꯫ ꯑꯍꯥꯟꯕꯗ ꯌꯦꯁ ꯃꯦꯟ ꯍꯥꯏꯕ ꯑꯃ꯫ ꯌꯥꯔꯦꯀꯣ, ꯌꯦꯁ ꯃꯦꯟ꯫ ꯌꯦꯁ ꯃꯦꯟ ꯍꯥꯏꯁꯦ ꯀꯩꯅꯣ ꯍꯥꯏ ꯀꯥꯟꯗ, ꯑꯣ, ꯃꯥꯅ ꯁꯨꯃꯥꯏꯅ ꯍꯥꯏꯔꯦ, ꯑꯣꯖꯥ ꯑꯣꯏꯒꯦꯔꯥ ꯑꯃ ꯑꯣꯏꯒꯦꯔꯥ, ꯃꯥꯅ ꯁꯨꯃꯥꯏꯅ ꯍꯥꯏꯔꯦ, ꯑꯗꯨ ꯑꯣꯏꯇꯥꯔꯗꯤ ꯑꯩ ꯌꯦꯁ ꯍꯥꯏꯒꯦ ꯈꯟꯕ꯫ ꯑꯣ, ꯃꯥꯅꯕꯨ ꯍꯥꯏꯔꯗꯤ ꯑꯗꯨꯝ, ꯃꯥꯗꯤ ꯀꯩꯒꯤꯅꯣ ꯍꯥꯏ ꯀꯥꯟꯗ ꯑꯩꯒꯤ ꯑꯣꯖꯥꯅꯤ ꯅꯠꯇ꯭ꯔꯒ ꯑꯩꯒꯤ ꯏꯃꯥꯅꯤ ꯕꯕꯥꯅꯤ, ꯑꯗꯨꯅ ꯑꯩꯒꯤ ꯁꯦꯅꯤꯌꯔ ꯑꯃꯅꯤ, ꯑꯗꯨꯅ ꯍꯥꯏꯐꯦꯠ ꯔꯦꯁꯄꯦꯛ ꯎꯠꯄꯩ ꯇꯥꯏꯞꯇꯀꯣ, ꯔꯦꯁꯄꯦꯛꯇꯨ ꯎꯠꯀꯗꯕꯅꯤꯀꯣ, ꯑꯗꯣ ꯍꯦꯟꯅ ꯀꯤꯕꯩ ꯇꯥꯏꯞꯇꯀꯣ, ꯃꯥꯅꯕꯨ ꯍꯥꯏꯔꯗꯤ ꯆꯨꯝꯒꯦꯔꯥ ꯂꯥꯟꯒꯦꯔꯥ ꯌꯦꯁ ꯑꯗꯨꯝ ꯍꯥꯏꯕ꯫ ꯌꯥꯔꯦꯀꯣ, ꯅꯪꯒꯤ ꯊꯃꯣꯏꯗ ꯑꯃꯗꯤ ꯂꯩꯖꯩꯅꯦꯕ, ꯑꯣ, ꯁꯤ ꯆꯨꯝꯃꯤꯅꯤꯅꯦ, ꯑꯗꯨ ꯐꯣꯡꯗꯣꯛꯇꯕꯀꯣ꯫ ꯌꯥꯔꯦꯀꯣ, ꯑꯗꯨ ꯐꯣꯡꯗꯣꯛꯇꯕ, ꯌꯦꯁ ꯍꯥꯏꯗꯣꯛꯄ ꯃꯤꯉꯣꯟꯗꯨꯗ, ꯅꯪꯒꯤ ꯊꯃꯣꯏꯒꯤ ꯄꯣꯠꯇꯨꯗꯤ ꯄꯤꯊꯣꯛꯇꯕ, ꯑꯩ ꯉꯁꯥꯏ ꯍꯥꯏꯕꯗꯣ, ꯐꯦꯛ ꯑꯣꯏꯕ ꯍꯥꯏꯕꯗꯣ꯫ ꯌꯥꯔꯦꯀꯣ, ꯑꯗꯨꯅ ꯍꯧꯖꯤꯛ ꯑꯣꯏꯁꯦ ꯄ꯭ꯔꯤꯟꯁ, ꯑꯗꯒꯤ ꯅꯤꯔꯁ, ꯑꯗꯒꯤ ꯁꯨꯁꯃꯥ, ꯃꯣꯏꯅꯤ, ꯃꯣꯏꯗꯤ ꯌꯦꯁ ꯃꯦꯟ ꯅꯠꯇꯦ, ꯊꯃꯣꯏꯗ ꯂꯩ ꯄꯤꯊꯣꯔꯛꯏꯁꯦ꯫ ꯌꯥꯔꯦꯀꯣ, ꯑꯗꯣ ꯑꯇꯩ ꯂꯣꯏ ꯌꯦꯁ ꯃꯦꯟ ꯑꯣꯏꯁꯦ꯫ ꯃꯥꯏꯅꯁ 1 ꯇꯥꯗꯣꯏꯅꯦ, ꯑꯩꯅ 1ꯅꯦ ꯍꯥꯏꯖꯤꯜꯂꯀꯥꯟꯗ ꯅꯣꯏꯅ ꯃꯥꯏꯅꯁ 1 ꯂꯥꯜꯂꯦ, 1ꯁꯦ ꯆꯨꯝꯕꯩ ꯇꯥꯏꯞꯇ ꯑꯩ ꯉꯥꯡꯉ ꯅꯣꯏ 1 ꯂꯣꯏ ꯍꯥꯏꯅꯔꯤꯁꯦ ꯌꯦꯡꯉꯣ꯫ ꯒ꯭ꯌꯥꯟ ꯇꯥꯔꯕ? ꯑꯗꯨ ꯌꯥꯗꯦ꯫ ꯒ꯭ꯌꯥꯟ ꯇꯥꯔꯦꯀꯣ? ꯑꯗꯨ ꯁꯨꯡꯌꯥ ꯌꯥꯗꯦ꯫ ꯑꯣꯖꯥꯅ ꯍꯥꯏꯒꯦꯔꯥ ꯍꯥꯏꯔꯣꯏ, ꯑꯆꯨꯝꯕꯗꯣ ꯄꯤꯒꯗꯕꯅꯤ꯫ ꯑꯣꯖꯥꯅ ꯂꯥꯜꯂꯦ ꯍꯥꯏꯔꯒ, ꯑꯆꯨꯝꯕ ꯄꯣꯠꯇꯣ ꯑꯣꯖꯥꯅ ꯂꯥꯜꯂꯦ ꯍꯥꯏꯔꯒ ꯅꯣꯏꯅ ꯀꯩꯅꯣ ꯇꯧꯕ ꯌꯥꯗꯦ꯫ ꯌꯥꯔꯦꯀꯣ? ꯑꯆꯨꯝꯕ ꯄꯣꯠꯇꯨꯅꯦ ꯄꯤꯗꯣꯏꯁꯦ꯫ ꯁꯤꯅꯤ ꯄꯨꯟꯁꯤꯒꯤ ꯄꯔꯥ ꯍꯥꯏꯁꯦ꯫ ꯁꯤꯅꯦ ꯅꯪ ꯍꯌꯦꯡ ꯀꯩꯅꯣ ꯃꯤ ꯊꯦꯡꯅꯔꯛꯄꯗ ꯁꯤ ꯉꯥꯛꯇꯅꯤ ꯇꯧꯗꯣꯏꯁꯦ꯫ ꯅꯪꯅ ꯆꯠꯇꯣꯏꯁꯦ ꯃꯤꯅ ꯐꯅ ꯅꯪꯉꯣꯟꯗ ꯒꯥꯏꯗ ꯇꯧꯒꯦꯔꯥ, ꯃꯤꯅ ꯐꯅ ꯅꯪꯉꯣꯟꯗ ꯕ꯭ꯔꯦꯟ ꯋꯥꯁ ꯇꯧꯒꯦꯔꯥ, ꯅꯪꯉꯣꯟꯗ ꯐꯅ ꯑꯦꯗꯚꯥꯏꯁ ꯄꯤꯔꯛꯀꯦꯔꯥ, ꯅꯪꯅ ꯊꯃꯣꯏꯗ ꯂꯩꯕ ꯅꯪꯒꯤ ꯈꯟꯖꯕ ꯄꯣꯠꯇꯣ ꯆꯠꯇꯣꯏꯅꯦ꯫ ꯃꯤꯅ ꯍꯥꯏꯔꯛꯄꯗꯣ ꯆꯠꯀꯗꯕ ꯅꯠꯇꯦ꯫ ꯁꯤ ꯄꯨꯟꯁꯤ ꯄꯔꯥ, ꯑꯆꯧꯕ ꯄꯔꯥꯅꯤꯀꯣ꯫ ꯃꯤꯅ ꯍꯥꯏꯕꯗ ꯆꯠ ꯂꯩꯔꯕ, ꯑꯗꯨ ꯌꯥꯔꯔꯣꯏ꯫ ꯌꯥꯔꯦꯀꯣ? ꯅꯪ ꯅꯁꯥꯒꯤ ꯀꯩꯅꯣꯗ ꯆꯠꯀꯗꯕꯅꯦ꯫ ꯅꯁꯥꯒꯤ ꯊꯃꯣꯏꯗ ꯊꯣꯛꯂꯛꯄ ꯄꯣꯠꯇꯣ ꯆꯠꯀꯗꯕꯅꯦ꯫ ꯂꯥꯔꯤꯁꯥ ꯏꯔꯥꯏ ꯂꯥꯏ꯫ ꯁꯤ ꯐꯪꯁꯟꯁꯤ ꯌꯦꯡꯉꯣ꯫ ꯃꯃꯥꯡꯗ ꯃꯥꯏꯅꯁ ꯌꯥꯎꯔꯝꯃꯤꯁꯤꯗꯤ, ꯉꯁꯥꯏ ꯍꯥꯏꯒꯤꯗꯨꯗꯤ꯫ ꯃꯃꯥꯡꯗ ꯃꯥꯏꯅꯁ ꯌꯥꯎꯔꯝꯃꯤꯁꯤꯗꯤ꯫ ꯌꯦꯡꯁꯤꯀꯣ, 1ꯁꯦ ꯀꯗꯥꯏ ꯆꯠꯀꯅꯤ ꯍꯥꯏꯕꯅꯤꯀꯣ꯫ F of 1꯫ F of 1 ꯅꯠꯇ꯭ꯔꯥ? ꯑꯦꯐ ꯑꯣꯐ 1ꯒꯤ ꯀꯌꯥ ꯇꯥꯒꯦ ꯌꯦꯡꯁꯤ꯫ ꯑꯗꯨꯗꯤ ꯁꯤꯒꯤ ꯐꯪꯁꯟꯁꯤꯒꯤ ꯃꯇꯨꯡ ꯏꯟꯅ ꯃꯥꯏꯅꯁ ꯊꯝꯃꯅꯤ, ꯑꯗꯨꯒ ꯃꯣꯗꯨꯂꯁ ꯑꯣꯐ ꯃꯥꯏꯅꯁ 1 ꯊꯝꯃꯅꯤꯌꯦ꯫ ꯑꯁꯤ ꯃꯃꯥꯡꯗ ꯃꯥꯏꯅꯁ ꯂꯩꯕ ꯃꯥꯏꯅꯁ ꯊꯝꯕꯤꯔꯣ꯫ ꯃꯣꯗꯨꯂꯁ ꯑꯣꯐ ꯃꯥꯏꯅꯁ 1, ꯃꯥꯏꯅꯁ 1ꯒꯤ ꯃꯣꯗꯨꯂꯁꯇꯤ ꯀꯌꯥ ꯇꯥꯒꯦ? 1 ꯇꯥꯗ꯭ꯔꯣ? 1꯫ ꯑꯗꯨꯅ ꯑꯦꯐ ꯑꯣꯐ 1ꯒꯤ ꯚꯦꯂꯨꯁꯤ ꯀꯌꯥ ꯇꯥꯔꯕ? ꯃꯥꯏꯅꯁ 1꯫ ꯑꯗꯨꯏ 1ꯁꯦ ꯀꯥꯏ ꯆꯠꯂꯦ ꯍꯥꯏꯅꯣ? ꯃꯥꯏꯅꯁ 1 ꯆꯠꯂꯦ ꯍꯥꯏꯅꯦ꯫ ꯑꯝꯇ ꯒ꯭ꯌꯥꯟ ꯇꯥꯕ꯭ꯔꯣ ꯍꯥꯏꯔꯣ, ꯁꯦ ꯑꯝꯇ ꯒ꯭ꯌꯥꯟ ꯇꯥꯕ꯭ꯔꯣ ꯍꯥꯏꯔꯣ? ꯂꯥꯏꯁꯥ, ꯅꯪ ꯒ꯭ꯌꯥꯟ ꯇꯥꯔꯕꯣ? ꯀꯩꯅꯣꯒ ꯑꯇꯩꯉꯩꯗꯤ, ꯖꯀꯤꯔ, ꯕꯣꯏꯅꯥꯎ, ꯁ꯭ꯇꯦꯕꯦꯅꯤꯌꯥ, ꯆꯦꯇꯟ꯫ ꯕꯤꯗ꯭ꯌꯥꯁꯥꯒꯔ, ꯒ꯭ꯌꯥꯟ ꯇꯥꯔꯕꯣ? 1ꯁꯦ ꯃꯥꯏꯅꯁ 1 ꯇꯥꯈ꯭ꯔꯤꯗꯣ꯫ ꯇꯥꯔꯦꯀꯣ? ꯒ꯭ꯌꯥꯟ ꯇꯥꯔꯦꯀꯣ? ꯑꯗꯨꯅꯤ꯫ ꯑꯗꯣ ꯁꯤ ꯃꯥꯏꯅꯁ 1 ꯑꯃꯨꯛ ꯄꯨꯊꯣꯛꯁꯤꯅꯦ꯫ ꯑꯗꯨꯅ ꯅꯪ ꯈꯪꯉꯗꯕꯅꯦ꯫ ꯁꯤꯗꯩ ꯀꯔꯤ ꯈꯪꯉꯗꯣꯏꯅꯣ ꯍꯥꯏ ꯀꯥꯟꯗ, 2 ꯍꯥꯞꯄꯣ꯫ 2ꯗꯤ ꯀꯥꯏ ꯆꯠꯈꯤꯅꯤ? 2ꯗꯤ ꯃꯥꯏꯅꯁ 2ꯗ ꯇꯥꯔꯅꯦꯕ꯫ 3 ꯑꯣꯏꯒꯦꯔꯥ ꯃꯥꯏꯅꯁ 3, 4, ꯁꯣꯔꯤ, 3ꯁꯨ ꯃꯥꯏꯅꯁ 3ꯗ ꯆꯠꯈ꯭ꯔꯅꯦꯕ꯫ 4ꯁꯨ ꯃꯥꯏꯅꯁ 4ꯗ, 5ꯁꯨ ꯃꯥꯏꯅꯁ 4ꯗ, ꯃꯥꯏꯅꯁꯇ ꯉꯥꯛꯇ ꯆꯠꯈ꯭ꯔꯅꯤꯀꯣ꯫ ꯃꯃꯥꯡꯗ ꯃꯥꯏꯅꯁꯅ ꯄꯨꯔꯤꯅꯔꯛꯄꯅꯤꯅ꯫ ꯑꯗꯣ ꯃꯥꯏꯅꯁ 1ꯗꯤ ꯀꯅꯥꯗ ꯆꯠꯀꯅꯤ? Minus 1꯫ Modulus of f of minus 1꯫ F of minus 1ꯗꯤ ꯀꯌꯥ ꯇꯥꯔꯕ? Minus modulus of minus 1꯫ ꯌꯥꯔꯦꯀꯣ? Minus modulus of minus 1꯫ ꯁꯤꯁꯦ ꯑꯩ ꯍꯧꯖꯤꯛꯇ ꯍꯣꯠꯈ꯭ꯔꯕ ꯃꯥꯜꯂꯦꯀꯣ꯫ ꯃꯥꯏꯅꯁ 1 ꯇꯥꯔꯦ꯫ ꯍꯥꯏꯕꯁꯤꯗꯤ ꯃꯥꯏꯅꯁ 1ꯁꯨ ꯀꯅꯥ ꯆꯠꯅꯦꯕ? ꯃꯥꯏꯅꯁ 1 ꯆꯠꯅꯦꯕ꯫ 1ꯁꯨ ꯃꯥꯏꯅꯁ 1ꯗ ꯆꯠꯅꯤ, ꯃꯥꯏꯅꯁ 1ꯁꯨ ꯃꯥꯏꯅꯁ 1ꯗ ꯆꯠꯅꯤ꯫ ꯃꯥꯏꯅꯁ 2ꯗꯤ ꯀꯅꯥ ꯆꯠꯅꯤ? ꯉꯁꯥꯏ 2ꯗꯤ ꯃꯥꯏꯅꯁ 2ꯗ ꯆꯠꯈ꯭ꯔꯦꯀꯣ꯫ ꯃꯥꯏꯅꯁ 2ꯗꯤ ꯑꯃꯨꯛ ꯀꯅꯥ ꯆꯠꯅꯤ? ꯃꯥꯏꯅꯁ 2ꯁꯨ ꯃꯥꯏꯅꯁ 2ꯗ ꯆꯠꯀꯅꯦꯕ꯫ ꯌꯦꯡꯉꯣ, ꯑꯦꯐ ꯑꯣꯐ ꯃꯥꯏꯅꯁ 2 ꯑꯝꯇ ꯍꯣꯠꯁꯤꯅꯦ꯫ ꯑꯦꯐ ꯑꯣꯐ ꯃꯥꯏꯅꯁ 2ꯗꯤ ꯀꯌꯥ ꯇꯥꯗꯣꯏꯕ ꯁꯦ? Minus modulus of minus 2꯫ ꯁꯤꯗꯤ ꯀꯌꯥ ꯇꯥꯔꯕ? ꯃꯥꯏꯅꯁ ꯃꯣꯗꯨꯂꯁ ꯑꯣꯐ ꯃꯥꯏꯅꯁ 2ꯗꯤ 2꯫ ꯁꯤꯗꯤ ꯀꯌꯥ ꯇꯥꯔꯕ? ꯃꯥꯏꯅꯁ 2 ꯇꯥꯔꯦꯀꯣ꯫ ꯁꯤꯗꯤ ꯃꯥꯏꯅꯁ 2 ꯇꯥꯔꯦꯀꯣ꯫ ꯑꯗꯨꯅ ꯃꯥꯏꯅꯁ 2ꯁꯦ ꯃꯥꯏꯅꯁ 2 ꯆꯠꯀꯅꯤ, 2ꯁꯨ ꯀꯥꯏ ꯆꯠꯀꯅꯦꯕ? 2ꯁꯨ ꯃꯥꯏꯅꯁ 2 ꯆꯠꯀꯅꯦꯕ꯫ ꯒ꯭ꯌꯥꯟ ꯇꯥꯕ꯭ꯔꯣ ꯁꯤꯁꯤꯕꯣ? ꯒ꯭ꯌꯥꯟ ꯇꯥꯏꯀꯣ? ꯑꯗꯨꯅ ꯁꯤꯒꯤ ꯑꯉꯥꯡꯁꯦ ꯐꯪꯁꯟ ꯑꯣꯏꯍꯟꯒꯦ ꯍꯥꯏ ꯇꯥꯔꯗꯤ ꯃꯥꯒꯤ ꯗꯣꯃꯦꯟꯁꯦ ꯀꯅꯥ ꯑꯣꯏꯒꯅꯤ? ꯗꯣꯃꯦꯟ ꯍꯥꯏ ꯇꯥꯔꯗꯤ, ꯑꯩꯅ ꯍꯥꯏꯕꯗꯣ, ꯗꯣꯃꯦꯟ ꯍꯥꯏ ꯇꯥꯔꯗꯤ ꯏꯟꯄꯨꯠꯅꯦ, ꯅꯪꯅ ꯄꯤꯁꯟꯕꯉꯩꯗꯨꯅꯦꯕ꯫ ꯗꯣꯃꯦꯟ ꯍꯥꯏ ꯇꯥꯔꯗꯤ ꯀꯅꯥꯅꯣ? ꯑꯣꯜ ꯔꯤꯌꯦꯜ ꯅꯝꯕꯔ ꯑꯣꯏꯒꯅꯦꯕ꯫ ꯀꯦꯄꯤꯇꯦꯜ R ꯍꯥꯏꯔꯒ ꯕꯦꯛꯕꯣꯟ ꯍꯥꯞꯄ, ꯁꯤꯅ ꯗꯣꯃꯦꯟ ꯑꯣꯏꯒꯅꯦꯕ, ꯏꯀ꯭ꯋꯦꯜꯁ ꯇꯨ ꯗꯣꯃꯦꯟ꯫ ꯗꯣꯃꯦꯟꯁꯦ ꯔꯤꯌꯦꯜ ꯅꯝꯕꯔ ꯂꯣꯏ ꯑꯣꯏꯒꯅꯦꯕ꯫ ꯀꯔꯤꯒꯤꯅꯣ? ꯍꯥꯏꯗꯤ ꯅꯉꯣꯟꯗ ꯂꯣꯏ ꯄꯤꯁꯟꯕ ꯌꯥꯔꯤꯕ, 1ꯒꯤꯁꯨ ꯄꯤꯁꯟꯕ ꯌꯥꯔꯤ, 2ꯁꯨ ꯄꯤꯁꯟꯕ ꯌꯥꯔꯤ, 3ꯁꯨ, ꯂꯣꯏ ꯄꯤꯁꯟꯕ ꯌꯥꯔꯤꯕ, ꯑꯗꯨꯝ ꯚꯦꯂꯨ ꯇꯥꯔꯛꯀꯅꯦꯕ꯫ ꯑꯗꯨꯅ ꯗꯣꯃꯦꯟꯗ ꯂꯧꯗꯣꯏꯁꯤꯗꯤ ꯃꯃꯤ ꯂꯩꯒꯗꯕ ꯑꯉꯥꯡꯉꯩꯗꯨꯅꯦꯕ꯫ ꯑꯗꯣ ꯁꯤꯉꯩꯁꯦ ꯔꯤꯌꯦꯜ ꯅꯝꯕꯔꯗ ꯂꯩꯕ ꯃꯁꯤꯡ ꯈꯨꯗꯤꯡꯃꯛ ꯅꯪ ꯄꯤꯁꯜꯂꯣꯕ, ꯑꯗꯨꯝ ꯅꯪ ꯃꯣꯗꯨꯂꯁ ꯂꯧ ꯌꯥꯅꯦꯕ, ꯃꯃꯤ ꯂꯩꯅꯦꯕ꯫ ꯑꯗꯨꯒ ꯔꯦꯟꯖ ꯀꯅꯥ ꯍꯥꯏ ꯉꯝꯅꯤ? ꯔꯦꯟꯖ ꯀꯌꯥ ꯇꯥꯅꯤ ꯀꯅꯥ ꯍꯥꯏ ꯉꯝꯅꯤ? ꯑꯝꯇ ꯀꯃꯦꯟ ꯄꯤꯔꯝꯃꯣꯅꯦ, ꯔꯦꯟꯖ꯫ ꯔꯦꯟꯖ ꯀꯅꯥ ꯍꯥꯏ ꯉꯝꯅꯤ? ꯔꯦꯟꯖ ꯑꯝꯇ ꯄꯤꯅꯔꯣ꯫ ꯅꯤꯔꯁ ꯂꯥꯜꯂꯦ꯫ ꯍꯤꯌꯥꯂꯦꯟ ꯁꯣꯌꯥꯝ ꯂꯥꯜꯂꯦ꯫ ꯂꯟꯆꯦꯟꯕ, ꯅꯪꯁꯨ ꯄꯤꯔꯣ꯫ ꯔꯦꯟꯖ ꯀꯌꯥ ꯇꯥꯅꯤ? ꯂꯩꯃꯔꯦꯝꯕꯤ ꯂꯥꯜꯂꯦ꯫ ꯁꯨꯁꯃꯥ ꯂꯥꯜꯂꯦ꯫ ꯖꯀ꯭ꯔꯤ ꯂꯥꯜꯂꯦ, ꯂꯥꯔꯤꯁꯥ ꯂꯥꯜꯂꯦ꯫ ꯀꯩꯅꯣ, ꯂꯟꯆꯦꯟꯕ ꯂꯥꯜꯂꯦ꯫ ꯄ꯭ꯔꯤꯟꯁꯅ ꯆꯨꯝꯈꯔꯦ꯫ ꯃꯥꯏꯅꯁ R ꯑꯣꯏꯗꯣꯏꯅꯦ꯫ ꯌꯦꯡꯉꯣ, ꯃꯌꯥꯝꯁꯤꯒ ꯈꯦꯠꯅꯩꯁꯦ ꯌꯦꯡꯉꯣ, ꯄ꯭ꯔꯤꯟꯁꯀ ꯃꯌꯥꯝꯒ ꯈꯦꯠꯅꯩꯁꯦ ꯌꯦꯡꯉꯣ꯫ ꯋꯥꯈꯜꯗꯤ ꯆꯞ ꯃꯥꯟꯅ ꯈꯜꯂꯤꯅꯦꯕ꯫ ꯂꯥꯔꯤꯁꯥ, ꯅꯤꯔꯁ, ꯑꯗꯒꯤ ꯍꯤꯌꯥꯏꯂꯦꯟ, ꯃꯣꯏꯅ ꯈꯜꯂꯤ ꯋꯥꯈꯜꯁꯤꯒ ꯄ꯭ꯔꯤꯟꯁꯀ ꯆꯞ ꯃꯥꯟꯅ ꯈꯜꯂꯤꯅꯦꯕ꯫ ꯑꯗꯣ ꯄ꯭ꯔꯤꯟꯁꯇꯤ ꯄꯔꯥ ꯑꯃ ꯇꯝꯈ꯭ꯔꯦꯕ꯫ ꯀꯔꯤ ꯄꯔꯥ ꯇꯝꯈ꯭ꯔꯒꯦ ꯍꯥꯏ ꯀꯥꯟꯗ, ꯉꯍꯥꯟ ꯑꯩꯅ ꯍꯥꯏꯈꯤꯕꯗꯣ, ꯁꯤ ꯑꯅꯤꯁꯦ ꯈꯦꯠꯅꯩꯕ꯫ ꯅꯣꯏꯅꯗꯤ ꯁꯤ ꯑꯅꯤꯁꯦ ꯃꯥꯟꯅꯩꯅ ꯈꯜꯂꯦ ꯍꯥꯏꯕꯁꯦ, ꯅꯣꯏꯅꯁꯦ꯫ ꯑꯁꯤ ꯃꯥꯏꯅꯁ 1 ꯁꯦ, 1, 2, 3, ꯁꯣꯔꯤ, ꯅꯣꯏꯅ ꯈꯜꯂꯤꯁꯦ ꯃꯥꯏꯅꯁ 1, ꯃꯥꯏꯅꯁ 2, ꯃꯥꯏꯅꯁ 3, ꯗꯣꯠ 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 ꯁꯤ ꯆꯠꯈꯤꯕꯁꯦ ꯅꯦꯒꯦꯇꯤꯞ ꯔꯤꯌꯦꯜ ꯅꯝꯕꯔꯒ ꯃꯥꯟꯅꯩꯅ ꯈꯜꯂꯦꯕ꯫ ꯃꯥꯟꯅꯗꯦꯕ꯫ ꯁꯤꯒꯤꯗꯤ ꯑꯍꯣꯕ ꯃꯌꯥꯝ ꯂꯩꯔꯤꯃꯦ ꯅꯣꯏꯕꯣ꯫ ꯃꯥꯏꯅꯁ 1ꯒ ꯃꯥꯏꯅꯁ 2ꯒꯤ ꯃꯔꯛꯇ ꯃꯁꯤꯡ ꯃꯌꯥꯝ ꯂꯩꯔꯦ, ꯃꯁꯤꯡ ꯊꯤꯉꯝꯗꯅ, ꯃꯤꯂꯤꯌꯟꯁ, ꯒꯖꯤꯂꯤꯌꯟ, ꯒꯖꯤꯂꯤꯌꯟ, ꯇ꯭ꯔꯤꯂꯤꯌꯟ, ꯕꯤꯂꯤꯌꯟ ꯃꯁꯤꯡ ꯂꯩꯔꯤꯌꯦ꯫ ꯑꯗꯣ ꯅꯪꯗꯤ ꯁꯤꯗ ꯑꯗꯨꯒꯤ ꯃꯔꯛꯇ ꯂꯩꯕ ꯃꯁꯤꯡ ꯑꯩ ꯑꯝꯇ ꯊꯥꯗ꯭ꯔꯦ꯫ ꯅꯪꯗꯤ ꯅꯪꯅ ꯍꯥꯏꯁꯤꯗꯤ ꯃꯥꯏꯅꯁ 1ꯒ ꯃꯥꯏꯅꯁ 2ꯒ ꯈꯛꯇꯪ ꯍꯥꯏꯔꯛꯄꯅꯤ ꯁꯤꯔꯥ꯫ ꯑꯗꯨ ꯌꯥꯗꯦ꯫ ꯌꯥꯔꯦꯀꯣ? ꯁꯣꯝꯗ ꯂꯩꯗꯣꯏꯁꯦ ꯃꯁꯤꯡ ꯔꯤꯌꯦꯜ ꯅꯝꯕꯔ ꯈꯨꯗꯤꯡꯃꯛ, ꯅꯦꯒꯦꯇꯤꯚ ꯑꯣꯏꯕ ꯔꯤꯌꯦꯜ ꯅꯝꯕꯔꯉꯩ ꯂꯣꯏ ꯇꯥꯈ꯭ꯔꯅꯦꯕ, ꯏꯟꯀ꯭ꯂꯨꯗꯤꯡ 0, 0 ꯌꯥꯎꯔꯒ꯫ ꯌꯥꯔꯦꯀꯣ? ꯀꯩꯒꯤꯅꯣ ꯍꯥꯏꯀꯥꯟꯗ ꯅꯪ ꯁꯤꯗ ꯁꯣꯝꯗ ꯂꯧꯗꯣꯏꯁꯦ, ꯗꯣꯃꯦꯟꯗ ꯂꯧꯈꯤꯁꯦ ꯀꯅꯥꯅꯣ ꯍꯥꯏꯀꯥꯟꯗ ꯔꯤꯌꯦꯜ ꯅꯝꯕꯔꯅꯦꯕ꯫ ꯅꯪ ꯗꯣꯃꯦꯟꯗ ꯂꯧꯕꯁꯦ ꯁꯤꯁꯨ ꯂꯧꯕ ꯌꯥꯏꯕ, ꯃꯥꯏꯅꯁ ꯑꯣꯐ ꯁꯦ, ꯃꯥꯏꯅꯁ ꯑꯣꯐ ꯁꯦ ꯃꯥꯏꯅꯁ 1.3 ꯂꯧꯕ ꯌꯥꯔꯤꯕ꯫ ꯃꯥꯏꯅꯁ 1.3ꯗꯤ ꯀꯌꯥ ꯇꯥꯔꯅꯤ? ꯃꯥꯏꯅꯁ 1.3 ꯑꯗꯨꯝ ꯇꯥꯖꯔꯛꯑꯅꯤ꯫ ꯑꯗꯣ ꯑꯗꯨꯒꯤ ꯃꯥꯏꯅꯁ 1.3ꯗꯤ, ꯃꯥꯏꯅꯁ 1.3, ꯁ꯭ꯋꯥꯏꯗ ꯃꯥꯏꯅꯁ 1.3 ꯌꯥꯎꯔꯛꯈꯤꯅꯦꯕ ꯍꯣꯔꯦꯟ, ꯃꯥꯏꯅꯁ 1.3꯫ ꯑꯗꯨꯅ ꯅꯪ ꯔꯤꯌꯦꯜ ꯅꯝꯕꯔ ꯈꯨꯗꯤꯡꯃꯛꯅꯦꯕ ꯁꯤꯗ ꯂꯧꯗꯣꯏꯁꯦ꯫ ꯅꯣꯏꯅ ꯂꯧꯁꯜꯂꯤꯁꯦ ꯀꯩꯅꯣ ꯍꯥꯏꯀꯥꯟꯗ ꯔꯤꯌꯦꯜ ꯅꯝꯕꯔꯒ ꯏꯟꯇꯤꯖꯔꯒ ꯃꯥꯟꯅꯔꯦꯅ ꯂꯧꯁꯜꯂꯦꯕ꯫ ꯌꯥꯗꯦꯀꯣ, ꯑꯩꯅ ꯍꯥꯏꯈꯤꯕꯗꯣ꯫ ꯔꯤꯌꯦꯜ ꯅꯝꯕꯔꯁꯤꯗꯤ ꯀꯩꯅꯣꯕꯨꯗꯤ ꯌꯥꯎꯔꯝꯃꯔꯣꯏ, ꯕꯤꯗ꯭ꯌꯥꯂꯛꯁꯃꯤꯒ ꯂꯥꯔꯤꯁꯥꯒꯗꯤ ꯁꯤꯒꯤ ꯀꯩꯅꯣꯁꯦ ꯌꯥꯎꯔꯝꯃꯔꯣꯏ, ꯑꯅꯧꯕ ꯌꯥꯎꯔꯛꯄ ꯃꯌꯥꯝꯗꯣ, ꯕꯣꯏꯅꯥꯎ ꯍꯣꯏ꯫ ꯑꯇꯩ ꯍꯧꯔꯛꯄꯗ ꯌꯥꯎꯕꯉꯩꯗ ꯂꯣꯏ ꯈꯪꯕꯅꯤꯀꯣ ꯑꯩꯅ ꯍꯥꯏꯈꯤꯕꯗꯣ꯫ ꯔꯤꯌꯦꯜ ꯅꯝꯕꯔꯗꯤ ꯗꯦꯟꯁ ꯑꯣꯏꯕ, ꯀꯨꯡꯉꯦꯕ꯫ ꯌꯥꯔꯕ? ꯑꯗꯨ ꯏꯟꯇꯤꯖꯔꯗꯤ ꯀꯩꯗꯧꯔꯕ? ꯑꯍꯣꯕ ꯂꯩꯕ꯫ ꯃꯥꯏꯅꯁ 1ꯒ 2ꯒꯤ ꯃꯔꯛꯇ ꯑꯍꯣꯕ ꯒꯦꯞ ꯃꯌꯥꯝ ꯂꯩꯔꯤꯅꯦ꯫ ꯃꯥꯏꯅꯁ 1ꯒ 2ꯒꯤ ꯃꯔꯛꯇ ꯂꯩꯕ ꯃꯁꯤꯡꯁꯦ ꯑꯩꯅ ꯍꯥꯏꯕꯗꯣ ꯃꯤꯂꯤꯌꯟꯁ, ꯃꯤꯂꯤꯌꯟꯁ ꯂꯩꯈ꯭ꯔꯕꯅꯦꯕ꯫ ꯌꯥꯔꯦꯀꯣ? ꯑꯗꯨꯅ ꯁꯦꯠ ꯐꯖꯅ ꯌꯥꯎꯍꯧꯗ꯭ꯔꯗꯤ ꯅꯣꯏ ꯒ꯭ꯌꯥꯟ ꯇꯥꯗ꯭ꯔꯤ ꯌꯦꯡꯉꯣ꯫ ꯑꯩꯅ ꯁꯦꯠ ꯚꯤꯗꯤꯑꯣꯗꯣ ꯐꯖꯅ ꯌꯦꯡꯉꯣ ꯍꯥꯏꯗꯣ꯫ ꯃꯥꯏꯅꯁ 1ꯒ ꯃꯥꯏꯅꯁ 2ꯒꯒꯤ ꯃꯔꯛꯇ ꯈꯪꯕ꯭ꯔꯥ, ꯃꯁꯤꯡꯁꯦ ꯃꯤꯂꯤꯌꯟꯁ, ꯃꯤꯂꯤꯌꯟꯁ ꯂꯩꯔꯤꯕ꯫ ꯌꯥꯔꯦꯀꯣ? ꯑꯗꯨ ꯅꯣꯏꯅ ꯍꯥꯏꯁꯦ ꯅꯦꯒꯦꯇꯤꯚ ꯔꯤꯌꯦꯜ ꯅꯝꯕꯔꯒ ꯃꯥꯟꯅꯩ ꯍꯥꯏꯕꯗꯤ ꯌꯥꯗꯦꯕ꯫ ꯁꯤꯗꯤ ꯑꯍꯣꯕ ꯂꯩꯇ꯭ꯔꯕꯅꯤ꯫ ꯔꯤꯌꯦꯜ ꯅꯝꯕꯔ ꯍꯥꯏꯁꯤꯗꯤ ꯑꯍꯣꯕ ꯑꯝꯇ ꯂꯩꯇ꯭ꯔꯕꯅꯤ꯫ ꯔꯤꯌꯦꯜ ꯅꯝꯕꯔ ꯑꯅꯤꯒꯤ ꯃꯔꯛꯇ ꯅꯪ ꯃꯁꯤꯡ ꯊꯤꯉꯝꯗꯅ ꯄꯨꯊꯣꯛ ꯌꯥꯔꯕꯅꯦꯕ, ꯃꯁꯤꯡ ꯃꯊꯪ, ꯃꯊꯪ, ꯃꯊꯪ꯫ ꯌꯥꯔꯦꯀꯣ? ꯑꯗꯨꯅ ꯗꯣꯃꯦꯟ ꯀꯅꯥ ꯑꯣꯏꯅꯤ ꯍꯥꯏ ꯀꯥꯟꯗ, ꯑꯣꯜ ꯔꯤꯌꯦꯜ ꯅꯝꯕꯔ, ꯄꯣꯖꯤꯇꯤꯚ ꯑꯣꯏꯒꯦꯔꯥ ꯅꯦꯒꯦꯇꯤꯚ ꯑꯣꯏꯒꯦꯔꯥ, ꯅꯪꯅ ꯏꯟꯄꯨꯠꯇꯤ ꯄꯤꯁꯟꯅꯤꯡꯕ ꯄꯤꯁꯟꯕ ꯌꯥꯏꯕ꯫ ꯑꯗꯨꯅ ꯗꯣꯃꯦꯟꯗꯤ ꯑꯣꯜ ꯔꯤꯌꯦꯜ ꯅꯝꯕꯔ, ꯑꯗꯨꯅꯅꯤ R ꯊꯝꯃꯤꯁꯦ ꯑꯩꯅ, ꯀꯦꯄꯤꯇꯦꯜ R backbone. ꯑꯗꯨꯒ ꯔꯦꯟꯖꯇꯤ ꯀꯅꯥ ꯇꯥꯔꯛꯀꯦ ꯍꯥꯏ ꯀꯥꯟꯗ, ꯅꯦꯒꯦꯇꯤꯚ ꯅꯝꯕꯔ ꯈꯛꯇꯪ ꯇꯥꯔꯛꯀꯅꯦꯕ ꯔꯦꯟꯖꯇꯗꯤ꯫ ꯑꯗꯨ ꯅꯦꯒꯦꯇꯤꯚ ꯔꯤꯌꯦꯜ ꯅꯝꯕꯔꯅꯦꯕ, ꯅꯦꯒꯦꯇꯤꯚ ꯏꯟꯇꯤꯖꯔ ꯅꯠꯇꯦ꯫ ꯅꯣꯏ ꯑꯌꯥꯝꯕꯅ ꯍꯥꯏꯔꯛꯏꯁꯦ ꯅꯦꯒꯦꯇꯤꯚ ꯏꯟꯇꯤꯖꯔ ꯉꯥꯛꯇꯅꯤꯀꯣ, ꯅꯦꯒꯦꯇꯤꯚ ꯏꯟꯇꯤꯖꯔ ꯉꯥꯛꯇꯅꯤ ꯅꯣꯏ ꯍꯥꯏꯔꯛꯏꯁꯦ꯫ ꯅꯦꯒꯦꯇꯤꯚ ꯏꯟꯇꯤꯖꯔ ꯅꯠꯇꯦ, ꯏꯟꯇꯤꯖꯔ ꯃꯌꯥꯝꯒꯤ ꯃꯔꯛꯇ ꯂꯩꯕ ꯃꯁꯤꯡꯗꯨꯁꯨ ꯅꯪ ꯊꯥꯒꯗꯕꯅꯤ꯫ ꯑꯗꯨꯅ ꯅꯦꯒꯦꯇꯤꯚ ꯔꯤꯌꯦꯜ ꯅꯝꯕꯔ ꯏꯒꯗꯕꯅꯦꯕ꯫ ꯑꯗꯣ ꯔꯦꯟꯖꯁꯦ ꯀꯅꯥꯅꯣ ꯍꯥꯏ ꯀꯥꯟꯗ, negative real number. Negative real ꯅꯝꯕꯔꯁꯦ ꯁꯨꯃꯥꯏꯅ ꯏꯅꯩ ꯇꯨ, R ꯍꯥꯏ ꯃꯊꯛꯇ ꯅꯦꯒꯦꯇꯤꯚ ꯃꯆꯥ ꯑꯃ꯫ ꯑꯗꯨꯒ ꯅꯦꯒꯦꯇꯤꯚ ꯔꯤꯌꯦꯜ ꯅꯝꯕꯔꯗ ꯅꯪ 0ꯁꯨ ꯌꯥꯎꯈꯤꯌꯦ ꯉꯁꯥꯏ ꯇꯨ, ꯃꯦꯞ ꯇꯧꯕ ꯃꯇꯝꯗ 0 ꯍꯥꯏꯕ ꯑꯉꯥꯡꯁꯦ ꯌꯥꯎꯈꯤꯌꯦ ꯉꯁꯥꯏ ꯇꯨ꯫ ꯁꯤ 0 ꯍꯥꯏꯕ ꯑꯉꯥꯡꯁꯦ꯫ ꯑꯗꯣ ꯅꯦꯒꯦꯇꯤꯚ ꯔꯤꯌꯦꯜ ꯅꯝꯕꯔꯗꯗꯤ 0 ꯌꯥꯎꯗꯦꯀꯣ꯫ ꯅꯦꯒꯦꯇꯤꯚ ꯅꯝꯕꯔ ꯉꯥꯛꯇ ꯍꯥꯏꯕꯅꯤ, ꯑꯗꯨ ꯖꯤꯔꯣ ꯌꯥꯎꯗꯦ꯫ ꯑꯗꯨ ꯖꯤꯔꯣꯗꯤ ꯌꯥꯎꯍꯟꯗꯕ ꯌꯥꯗꯦ ꯑꯩꯈꯣꯏꯒꯤ꯫ ꯌꯥꯔꯦꯀꯣ? ꯔꯦꯟꯖꯇ ꯖꯤꯔꯣ ꯌꯥꯎꯔꯤꯕ, ꯑꯥꯎꯠꯄꯨꯠꯇ ꯖꯤꯔꯣ ꯌꯥꯎꯔꯤꯕ, ꯑꯗꯨꯅ ꯅꯪ ꯔꯦꯟꯖ ꯏꯔꯛꯄ ꯃꯇꯝꯗ ꯅꯦꯒꯦꯇꯤꯚ ꯔꯤꯌꯦꯜ ꯅꯝꯕꯔ ꯈꯛꯇꯪ ꯏꯕ ꯌꯥꯗꯦ, ꯖꯤꯔꯣꯁꯨ ꯌꯥꯎꯍꯟꯗꯕ ꯌꯥꯗꯦ꯫ ꯑꯗꯨꯅ ꯌꯨꯅꯤꯌꯟ ꯍꯥꯏꯔꯒ ꯀꯃꯥꯏꯅ ꯏꯔꯛꯀꯅꯤ? ꯌꯨꯅꯤꯌꯟ ꯍꯥꯏꯔꯒ ꯁꯦꯠ ꯖꯤꯔꯣ ꯍꯥꯏꯕꯁꯦ ꯍꯥꯞꯄꯛꯀꯅꯦꯕ꯫ ꯁꯤꯅ ꯍꯥꯏꯁꯦ ꯑꯇꯩ ꯑꯝꯇ ꯅꯠꯇꯦ, ꯅꯦꯒꯦꯇꯤꯚ ꯔꯤꯌꯦꯜ ꯅꯝꯕꯔꯅꯦ, ꯖꯤꯔꯣꯅꯦ ꯁꯤꯅꯤ꯫ ꯑꯗꯣ ꯁꯤ ꯁꯦꯠ, ꯁꯤꯒꯤ ꯁꯦꯠꯁꯦ ꯁꯤꯡꯒꯜꯇꯟ ꯁꯦꯠꯅꯤ꯫ ꯁꯤꯡꯒꯜꯇꯟ ꯁꯦꯠꯇꯤ ꯀꯩ ꯍꯥꯏꯈꯤꯕ? ꯏꯂꯤꯃꯦꯟ ꯑꯃꯈꯛꯇꯪ ꯌꯥꯎꯕ ꯁꯦꯠꯇꯨꯕꯨ ꯁꯤꯡꯒꯜꯇꯟ ꯁꯦꯠ ꯀꯧꯏ꯫ ꯑꯗꯨ ꯖꯤꯔꯣꯗꯣ ꯍꯥꯞꯆꯤꯜꯂꯛꯄ ꯋꯥꯅꯤꯗ, ꯌꯨꯅꯤꯌꯟꯗꯤ ꯄꯨꯟꯁꯤꯜꯂꯛꯑꯦꯕ ꯖꯤꯔꯣꯒ꯫ ꯁꯤꯕꯨ ꯒ꯭ꯌꯥꯟ ꯇꯥꯕ꯭ꯔꯣ ꯑꯝꯇ ꯍꯥꯏꯔꯣ, ꯒ꯭ꯌꯥꯟ ꯇꯥꯗꯕ ꯍꯥꯏꯔꯣ, ꯑꯩ ꯍꯟꯗꯣꯏꯅꯦ꯫ ꯍꯥꯏꯗꯤ ꯑꯃꯨꯛꯇꯪ ꯇꯥꯛꯄꯗ ꯂꯣꯏꯁꯤꯟꯁꯦꯕ꯫ ꯑꯩ ꯉꯁꯤ ꯇꯥꯛꯈ꯭ꯔꯤꯁꯦ ꯅꯣꯏ ꯍꯌꯦꯡ ꯑꯣꯖꯥ ꯑꯝꯇꯅ ꯇꯥꯛꯇꯅꯕ ꯈꯨꯗꯥꯛꯇ ꯇꯥꯛꯈꯤꯁꯦꯕ꯫ ꯍꯟꯖꯟ ꯍꯟꯖꯟ ꯇꯥꯛꯄ ꯀꯥꯟꯅꯗꯦ, ꯃꯇꯝ ꯃꯥꯡꯍꯟꯕ ꯀꯥꯟꯅꯗꯦ꯫ I clearly understood, I mistook in. ꯑꯇꯩꯗꯤ ꯂꯥꯔꯤꯁꯥ ꯒ꯭ꯌꯥꯟ ꯇꯥꯔꯕꯣ? ꯖꯀꯤꯔ ꯒ꯭ꯌꯥꯟ ꯇꯥꯕ꯭ꯔꯣ? Is the number line possible line? Chetan ꯇꯥꯔꯦꯀꯣ? ꯒ꯭ꯌꯥꯟ ꯇꯥꯅꯔꯕꯣ? ꯂꯥꯔꯤꯁꯥꯗꯤ ꯒ꯭ꯌꯥꯟ ꯇꯥꯔꯕꯣ? ꯕꯤꯗ꯭ꯌꯥꯂꯛꯁꯃꯤ, ꯅꯪꯗꯤ ꯀꯃꯦꯟꯒ ꯑꯝꯇ ꯄꯤꯔꯛꯇ꯭ꯔꯦ, ꯀꯩꯗꯧꯔꯦ? ꯕꯤꯗ꯭ꯌꯥꯂꯛꯁꯃꯤꯒ ꯂꯥꯔꯤꯁꯥꯒ ꯀꯥꯏ ꯆꯠꯈ꯭ꯔꯒꯦ? ꯀꯃꯦꯟꯒ ꯑꯝꯇ ꯄꯤꯔꯛꯈꯤꯗ꯭ꯔꯦ꯫ ꯂꯥꯔꯤꯁꯥ ꯇꯥꯔꯦ ꯍꯥꯏꯔꯦ꯫ ꯕꯤꯗ꯭ꯌꯥꯂꯛꯁꯃꯤꯗꯤ? ꯕꯤꯗ꯭ꯌꯥꯂꯛꯁꯃꯤꯁꯦ ꯉꯁꯤ ꯌꯥꯎꯗ꯭ꯔ ꯃꯥꯜꯂꯦ ꯃꯥꯁꯦ꯫ ꯑꯗꯨ ꯌꯦꯡꯉꯣ, ꯅꯣꯏ ꯍꯧꯖꯤꯛ ꯑꯃ ꯏꯝꯄꯣꯔꯇꯦꯟ ꯑꯣꯏꯕ ꯑꯃ ꯍꯥꯏꯒꯦꯀꯣ꯫ NDAꯗ, ꯄ꯭ꯔꯤꯟꯁ ꯈꯪꯖꯤꯜꯍꯧꯀꯣꯁꯦ, NDAꯗ ꯆꯍꯤ ꯈꯨꯗꯤꯡꯒꯤ ꯀꯣꯏꯁꯟ ꯑꯃꯗꯤ ꯍꯪꯉꯦꯕ꯫ ꯀꯔꯤ ꯀꯣꯏꯁꯟ? Find the domain or rangeꯅ꯫ Domain ꯅꯠꯇ꯭ꯔꯒ ꯔꯦꯟꯖ ꯄꯨꯊꯣꯛꯑꯣꯅ꯫ ꯁꯤꯗꯤ ꯁꯣꯏꯗ꯭ꯔꯕ ꯀꯣꯏꯁꯟꯅꯤꯀꯣ꯫ ꯐꯛꯂꯥꯡꯗ ꯂꯩꯇꯨꯝ ꯊꯥꯕꯒ ꯆꯞ ꯃꯥꯟꯅꯕ ꯀꯣꯏꯁꯟꯅꯤ꯫ ꯆꯍꯤ ꯈꯨꯗꯤꯡꯒꯤ ꯑꯗꯨꯝ ꯍꯪꯗꯣꯏ ꯂꯩꯔꯝꯅꯦ꯫ ꯌꯥꯔꯦꯀꯣ? ꯗꯣꯃꯦꯟ ꯑꯃꯁꯨꯡ ꯔꯦꯟꯖ, ꯗꯣꯃꯦꯟ ꯅꯠꯇ꯭ꯔꯒ ꯔꯦꯟꯖ ꯄꯨꯊꯣꯛ ꯍꯥꯏꯕꯁꯦ ꯆꯍꯤ ꯈꯨꯗꯤꯡꯒꯤ ꯑꯗꯨꯝ ꯍꯪꯗꯣꯏ ꯂꯩꯔꯝꯅꯦ꯫ ꯑꯁꯤꯗꯤ ꯍꯩꯇꯕ ꯁꯨꯡꯌꯥ ꯌꯥꯗꯦ꯫ ꯑꯗꯣ NDAꯗ ꯈꯛꯇꯪ ꯅꯠꯇꯦ, ꯅꯪꯅ ꯀ꯭ꯂꯥꯁ 12 ꯂꯣꯏꯔꯒ ꯑꯦꯅꯤ ꯑꯦꯛꯖꯥꯝ ꯊꯥꯍꯧꯕ, ꯗꯣꯃꯦꯟ ꯅꯠꯇ꯭ꯔꯒ ꯔꯦꯟꯖ ꯄꯨꯊꯣꯛ ꯍꯥꯏꯁꯦ, ꯀꯣꯏꯁꯟ ꯑꯃ ꯅꯠꯇ꯭ꯔ ꯑꯅꯤ ꯅꯠꯇ꯭ꯔ ꯑꯍꯨꯝꯗꯤ ꯑꯗꯨꯝ ꯍꯪꯒꯅꯦꯕ꯫ ꯒ꯭ꯌꯥꯟ ꯇꯥꯔꯕ? ꯁꯤ ꯍꯩꯇꯕꯁꯨ ꯌꯥꯗꯦ꯫ ꯅꯉꯣꯟꯗ ꯐꯪꯁꯟ ꯑꯃ ꯄꯤꯔꯝꯕꯅꯤ, ꯍꯧꯖꯤꯛ ꯇꯧꯔꯤꯁꯦ, ꯀꯣꯏꯁꯟ ꯅꯝꯕꯔ 2ꯗ ꯇꯧꯔꯤꯁꯦ꯫ ꯅꯉꯣꯟꯗ ꯐꯪꯁꯟ ꯑꯃ ꯄꯤꯔꯝꯕꯅꯤ, ꯑꯗꯨꯒ ꯗꯣꯃꯦꯟ ꯔꯦꯟꯖ ꯄꯨꯊꯣꯛ ꯍꯥꯏꯕꯅꯦꯕ꯫ ꯁꯤꯃꯗꯤ ꯍꯩꯇꯕ ꯁꯨꯛꯌꯥ ꯌꯥꯗꯦ꯫ ꯌꯥꯝ ꯏꯝꯄꯣꯔꯇꯦꯟ ꯑꯣꯏꯕ ꯀꯣꯏꯁꯟ꯫ NDAꯒꯤ ꯅꯣꯏ ꯄ꯭ꯔꯤꯚꯤꯌꯁ ꯏꯌꯥꯔ ꯐꯥꯛꯇꯣꯛꯑ ꯌꯦꯡꯉꯣꯕ, ꯑꯗꯨꯝ ꯍꯪꯉꯝꯃꯗꯣꯏꯅꯤ ꯁꯤ ꯀꯣꯏꯁꯟꯁꯦ, ꯆꯍꯤ ꯈꯨꯗꯤꯡꯒꯤ ꯑꯗꯨꯝ ꯍꯪꯉꯝꯃꯗꯣꯏꯅꯤ꯫ ꯒ꯭ꯌꯥꯟ ꯇꯥꯔꯕꯣ ꯄ꯭ꯔꯤꯟꯁ ꯑꯩꯅ ꯍꯥꯏꯁꯦ? ꯅꯤꯔꯖ, ꯒ꯭ꯌꯥꯟ ꯇꯥꯔꯕꯣ? ꯅꯣꯏ ꯍꯧꯖꯤꯛ NDA ꯊꯥꯒꯗꯧꯕ ꯑꯉꯥꯡ ꯑꯩꯅ ꯍꯥꯏꯁꯦ꯫ ꯁꯤꯃꯗꯤ ꯍꯩꯇꯕꯁꯨ ꯌꯥꯗꯦ, ꯅꯪ ꯀꯟꯁꯦꯞ ꯀ꯭ꯂꯤꯌꯥꯔ ꯑꯣꯏꯗꯕ ꯌꯥꯗꯦ꯫ ꯗꯣꯃꯦꯟ ꯀꯃꯥꯏꯅ ꯇꯧꯔ ꯄꯨꯊꯣꯛꯏ, ꯔꯦꯟꯖ ꯀꯃꯥꯏꯅ ꯇꯧꯔ ꯄꯨꯊꯣꯛꯏꯁꯦ꯫ ꯑꯗꯨꯅꯅꯦ ꯑꯩꯅ ꯁꯤꯒꯤ ꯀꯣꯏꯁꯟ ꯃꯆꯥ ꯑꯃꯁꯦ ꯍꯣꯠꯄꯗ ꯃꯇꯝ ꯑꯁꯨꯛ ꯌꯥꯝ ꯀꯨꯏꯅ ꯆꯪꯍꯜꯂꯤꯁꯦ ꯀꯩꯒꯤꯅꯣ ꯍꯥꯏ ꯀꯥꯟꯗ, ꯅꯪ ꯗꯤꯇꯦꯜꯁ ꯃꯌꯥꯝꯗꯣ ꯈꯪꯍꯟꯗ꯭ꯔꯗꯤ ꯌꯥꯔꯣꯏꯅ꯫ ꯄ꯭ꯔꯤꯟꯁ, ꯒ꯭ꯌꯥꯟ ꯇꯥꯔꯕꯣ ꯅꯪꯕꯣ? ꯌꯥꯔꯦꯀꯣ? ꯍꯧꯖꯤꯛ ꯑꯃꯃꯨꯛ ꯌꯦꯡꯁꯤꯀꯣ꯫ ꯔꯣꯃꯥꯟ ꯅꯝꯕꯔ 2ꯁꯦ ꯌꯦꯡꯁꯤ꯫ ꯑꯩꯁꯦ ꯌꯥꯝ ꯏꯝꯄꯣꯔꯇꯦꯟ ꯑꯣꯏꯕ ꯄꯣꯠ ꯑꯣꯏꯕꯩꯅꯤꯀꯣ ꯑꯩꯅ ꯂꯣꯏ ꯍꯣꯠꯇꯣꯛꯏꯁꯦ꯫ ꯅꯣꯏꯗ ꯍꯣꯝꯋꯥꯔꯛꯀ ꯄꯤꯗ꯭ꯔꯤꯁꯦ꯫ ꯁꯦ, f of x equals to modulus, sorry, root over 9 minus x square. ꯁꯤ ꯌꯥꯝ ꯏꯝꯄꯣꯔꯇꯦꯟ ꯑꯣꯏꯁꯦ꯫ ꯉꯔꯥꯡꯁꯨ ꯀꯩꯅꯣꯅ ꯍꯥꯏꯈ꯭ꯔꯦ, ꯂꯥꯔꯤꯁꯥꯅꯁꯨ ꯍꯥꯏꯈ꯭ꯔꯦ, ꯑꯗꯒꯤ ꯁꯪꯒꯤꯇꯥ ꯍꯣꯏ, ꯑꯗꯒꯤ ꯁꯨꯁꯃꯥ ꯍꯣꯏꯅꯁꯨ ꯑꯥꯏꯗꯤꯌꯥ ꯃꯌꯥꯝ ꯄꯤꯈ꯭ꯔꯦ꯫ ꯀꯔꯤ ꯑꯥꯏꯗꯤꯌꯥ ꯄꯤꯈ꯭ꯔꯒꯦ ꯍꯥꯏ ꯀꯥꯟꯗ, ꯀꯩꯅꯣꯒꯤ ꯃꯇꯥꯡꯗ, ꯔꯨꯠꯀꯤ ꯃꯇꯥꯡꯗ, ꯍꯧꯖꯤꯛꯐꯥꯎꯗ ꯅꯣꯏꯅ ꯇꯝꯃꯛꯄ ꯃꯇꯝꯗꯀꯣ, ꯔꯨꯠꯀꯤ ꯃꯈꯥꯗ, ꯔꯨꯠꯀꯤ ꯃꯅꯨꯡꯗ ꯅꯦꯒꯦꯇꯤꯞ ꯅꯝꯕꯔ ꯂꯩꯕ ꯌꯥꯗꯦꯕ꯫ ꯑꯗꯨꯅ ꯀ꯭ꯂꯥꯁ 12 ꯐꯥꯎꯗ ꯑꯩꯈꯣꯏꯅ ꯅꯩꯅꯗꯣꯏ ꯐꯪꯁꯟ ꯃꯌꯥꯝꯁꯦ, ꯀ꯭ꯂꯥꯁ 12 ꯐꯥꯎꯗ, 11 ꯐꯥꯎ ꯅꯠꯇꯦꯀꯣ, 12 ꯐꯥꯎꯗ ꯅꯩꯅꯗꯣꯏꯁꯦ ꯔꯤꯌꯦꯜ ꯐꯪꯁꯟ ꯉꯥꯛꯇꯅꯦꯕ꯫ ꯑꯩꯅ ꯉꯁꯥꯏ ꯔꯤꯌꯦꯜ ꯐꯪꯁꯟ ꯍꯥꯏꯁꯦ ꯀꯩꯅꯣ ꯍꯥꯏꯌꯦꯕ? ꯔꯤꯌꯦꯜ ꯐꯪꯁꯟ ꯍꯥꯏ ꯇꯥꯔꯗꯤ ꯄꯤꯁꯟꯕꯗ ꯀꯔꯤ ꯑꯣꯏꯒꯗꯧꯕꯅꯦꯕ? ꯔꯤꯌꯦꯜ ꯅꯝꯕꯔ ꯄꯤꯁꯟꯒꯗꯧꯕꯅꯦꯕ꯫ ꯄꯤꯊꯣꯔꯛꯄꯗꯅ ꯀꯔꯤ ꯄꯤꯊꯣꯔꯛꯀꯗꯧꯕꯅꯦꯕ? ꯔꯤꯌꯦꯜ ꯅꯝꯕꯔ ꯄꯤꯊꯣꯔꯛꯀꯗꯧꯕꯅꯦꯕ꯫ ꯌꯥꯔꯦꯀꯣ? ꯑꯗꯣ ꯁꯤꯁꯦ ꯔꯤꯌꯦꯜ ꯅꯝꯕꯔ ꯅꯠꯇꯕ꯭ꯔꯥ ꯑꯝꯇ ꯍꯥꯏꯔꯣꯕ꯫ Root over minus 3꯫ ꯔꯨꯠꯀꯤ ꯃꯅꯨꯡꯗ ꯃꯥꯏꯅꯁ ꯂꯩꯕꯁꯦ ꯅꯪ ꯊꯦꯡꯅꯔꯝꯃꯔꯣꯏꯗ꯫ ꯌꯥꯗꯦ ꯁꯦ꯫ ꯌꯥꯗꯦꯀꯣ꯫ ꯑꯗꯨꯅꯅꯤ ꯅꯣꯏ ꯀ꯭ꯂꯥꯁ 10ꯗ ꯀꯔꯤ ꯇꯧꯒꯦ? ꯀ꯭ꯂꯥꯁ 10ꯒꯤ ꯃꯆꯥ ꯑꯃ ꯅꯤꯡꯁꯤꯡꯉꯛꯀꯦ꯫ ꯀ꯭ꯂꯥꯁ 10ꯗ ꯀꯔꯤ ꯇꯧ? ꯗꯤꯁꯀ꯭ꯔꯤꯃꯤꯅꯦꯟꯅ b square minus 4ac, ꯗꯤꯁꯀ꯭ꯔꯤꯃꯤꯅꯦꯟ ꯑꯃ ꯇꯝꯃꯛꯄꯅꯤ꯫ ꯀꯗꯥꯏꯗ? ꯀ꯭ꯋꯥꯗ꯭ꯔꯥꯇꯤꯛ ꯏꯀ꯭ꯋꯦꯁꯟ ꯍꯥꯏꯕ ꯀꯩꯅꯣꯗ, ꯆꯦꯞꯇꯔꯗ꯫ ꯀꯩꯗꯧꯔꯕ? ꯅꯪꯒꯤ ꯔꯨꯠꯁꯦ, ꯔꯨꯠꯇꯣ ꯀꯩꯒ ꯃꯥꯟꯅꯩ ꯍꯥꯏꯕ? Minus b plus minus root over b square minus 4ac by twice aꯅ ꯅꯪ ꯇꯝꯃꯛꯄꯅꯦ, ꯀ꯭ꯋꯥꯗ꯭ꯔꯥꯇꯤꯛ ꯐꯣꯔꯃꯨꯂꯥꯗꯣ꯫ ꯑꯗꯨꯗ b square minus 4ac ꯍꯥꯏꯕ ꯑꯉꯥꯡꯁꯦ ꯗꯤꯁꯀ꯭ꯔꯤꯃꯤꯅꯦꯟ ꯀꯧꯈꯤꯕꯅꯦꯕ꯫ ꯑꯗꯨ ꯀꯔꯤꯒꯤ ꯗꯤꯁꯀ꯭ꯔꯤꯃꯤꯅꯦꯟ ꯀꯧꯔꯤꯅꯣ ꯍꯥꯏ ꯀꯥꯟꯗ, b square minus 4acꯒꯤ ꯚꯦꯂꯨꯁꯦ 0ꯒ ꯃꯥꯟꯅ ꯇꯥꯔꯕ, ꯀꯔꯤ ꯍꯥꯏꯈꯤꯕ? ꯌꯥꯝ ꯏꯝꯄꯣꯔꯇꯦꯟ ꯑꯣꯏꯈꯤꯕꯗꯣ, ꯀ꯭ꯂꯥꯁ 10ꯗ ꯍꯪꯈꯤꯕꯗꯣ, ꯔꯤꯌꯦꯜ ꯑꯦꯟ ꯏꯀ꯭ꯋꯦꯜ ꯑꯣꯏꯅꯦꯕ ꯔꯨꯠꯇꯣ꯫ ꯔꯨꯠꯇꯣ ꯔꯤꯌꯦꯜ ꯑꯣꯏꯒꯅꯤ ꯑꯃꯁꯨꯡ ꯃꯥꯟꯅꯒꯅꯤ, ꯏꯀ꯭ꯋꯦꯜ ꯑꯣꯏꯒꯅꯦꯕ꯫ ꯑꯗꯨꯒ b square minus 4acꯁꯤꯅ ꯀꯔꯤꯒꯨꯝꯕ ꯀꯩꯗꯧꯔꯕ? ꯀꯔꯤꯒꯨꯝꯕ 0ꯗꯩ ꯆꯥꯎ ꯇꯥꯔꯕ, ꯁꯤꯅ ꯔꯤꯌꯦꯜ ꯑꯦꯟ ꯑꯟꯏꯀ꯭ꯋꯦꯜ ꯍꯥꯏꯒꯅꯦ꯫ ꯔꯤꯌꯦꯜ ꯑꯣꯏꯒꯅꯤ, ꯑꯗꯨꯕꯨ ꯑꯟꯏꯀ꯭ꯋꯦꯜꯗꯤ ꯑꯣꯏꯒꯗꯕꯅꯦꯕ, ꯍꯥꯏꯗꯤ ꯃꯥꯟꯅꯗꯕꯗꯤ ꯑꯣꯏꯒꯅꯦꯕ꯫ ꯑꯗꯣ b square minus 4acꯁꯦ 0ꯗꯩ ꯄꯤꯛ ꯇꯥꯔꯕ, ꯅꯦꯒꯦꯇꯤꯞ ꯅꯝꯕꯔ ꯑꯃ ꯇꯥꯔꯛ ꯇꯥꯔꯕ, ꯑꯗꯨ ꯑꯣꯏꯇꯥꯔꯗꯤ ꯅꯣ ꯔꯤꯌꯦꯜ ꯔꯨꯠ, ꯔꯤꯌꯦꯜ ꯑꯣꯏꯕ ꯃꯁꯤꯡ ꯐꯪꯉꯣꯏ ꯍꯥꯏꯕꯅꯦꯕ꯫ ꯅꯣ ꯔꯤꯌꯦꯜ ꯔꯨꯠ ꯍꯥꯏꯈꯤꯕꯅꯦꯕ, ꯅꯣ ꯔꯤꯌꯦꯜ ꯍꯥꯏꯈꯤꯕꯅꯦꯕ, ꯅꯣ ꯔꯤꯌꯦꯜ꯫ ꯀꯔꯤꯒꯤꯅꯣ? b square minus 4acꯅ negative number 0ꯗꯩ ꯄꯤꯛꯀꯥꯟꯗ real root ꯇꯥꯗ꯭ꯔꯤꯁꯦ ꯀꯩꯒꯤꯅꯣ ꯍꯥꯏ ꯀꯥꯟꯗ, ꯅꯪ ꯐꯣꯔꯃꯨꯂꯥꯗꯨ ꯌꯦꯡꯉꯣ, x equals two ꯍꯥꯏꯕ ꯐꯣꯔꯃꯨꯂꯥꯗꯨꯗ ꯔꯨꯠ ꯑꯣꯚꯔꯒꯤ ꯃꯅꯨꯡꯗ ꯌꯥꯎꯔꯤꯁꯦ b square minus 4acꯅꯦ two, b square minus 4ac꯫ ꯑꯁꯤ ꯔꯨꯠꯀꯤ ꯃꯅꯨꯡꯗ ꯂꯩꯕ ꯑꯉꯥꯡꯗꯣ 0 ꯇꯥꯕ, ꯅꯦꯒꯦꯇꯤꯞ ꯅꯝꯕꯔ ꯇꯥꯕ ꯌꯥꯗꯦꯕ꯫ ꯑꯗꯨꯅꯅꯤ b square minus 4acꯗꯣ 0ꯗꯩ ꯄꯤꯛꯀꯥꯟꯗ ꯔꯤꯌꯦꯜ ꯅꯝꯕꯔ ꯂꯩꯇ꯭ꯔꯦ ꯍꯥꯏꯔꯛꯏꯗꯣ꯫ ꯌꯥꯔꯦꯀꯣ, ꯑꯗꯨꯒ ꯆꯞ ꯃꯥꯟꯅꯩ꯫ ꯑꯗꯨꯅ ꯁꯤꯁꯦ ꯑꯗꯨꯝ ꯍꯪ ꯂꯩꯔꯕꯅꯤꯀꯣ, NDAꯗ ꯑꯣꯏꯒꯦꯔꯥ, ꯑꯦꯅꯤ ꯑꯦꯛꯖꯥꯝ ꯑꯣꯏꯒꯦꯔꯥ, NDAꯗꯅ ꯑꯌꯥꯝꯕ ꯍꯪꯒꯜꯂꯦ꯫ ꯗꯣꯃꯦꯟ ꯔꯦꯟꯖ ꯄꯨꯊꯣꯛ ꯍꯥꯏꯔꯒ ꯔꯨꯠ ꯑꯣꯚꯔꯁꯦ ꯑꯗꯨꯝ ꯌꯥꯎꯔꯛꯀꯅꯦꯕ, ꯅꯪꯉꯣꯟꯗ ꯇ꯭ꯔꯤꯛ ꯇꯧꯔꯛꯏꯅꯦꯕ꯫ ꯑꯗꯣ ꯔꯨꯠ ꯑꯣꯚꯔꯕꯨ ꯌꯥꯎ ꯇꯥꯔꯕ ꯅꯪꯅ ꯈꯟꯗꯣꯏꯁꯦ, ꯐꯥꯔꯁ ꯑꯣꯐ ꯑꯣꯜ ꯅꯪ ꯈꯟꯗꯣꯏꯁꯦ, ꯑꯣ, ꯔꯨꯠꯀꯤ ꯃꯈꯥꯗ ꯅꯦꯒꯦꯇꯤꯞ ꯅꯝꯕꯔ ꯂꯩꯕ ꯌꯥꯗꯦ, ꯁꯤ ꯈꯪꯒꯗꯕꯅꯦꯕ꯫ ꯔꯨꯠꯀꯤ ꯃꯅꯨꯡꯗ ꯂꯩꯕ ꯌꯥꯏꯁꯦ ꯀꯅꯥ ꯀꯅꯥꯅꯦꯕ? 0ꯒ ꯄꯣꯖꯤꯇꯤꯞ ꯅꯝꯕꯔꯒ ꯈꯛꯇꯪ ꯂꯩ ꯌꯥꯏ꯫ ꯔꯨꯠꯀꯤ ꯃꯈꯥꯗ ꯅꯦꯒꯦꯇꯤꯞ ꯅꯝꯕꯔ ꯂꯩꯕ ꯁꯨꯛꯌꯥ ꯌꯥꯗꯦ꯫ ꯑꯗꯨ ꯔꯤꯌꯦꯜ ꯑꯣꯏꯔꯔꯣꯏꯗꯕꯅꯤ, ꯀꯝꯄ꯭ꯂꯦꯛꯁ ꯏꯃꯥꯖꯤꯅꯔꯤ ꯇꯥꯈ꯭ꯔꯗꯨꯅꯤ꯫ ꯑꯗꯨꯅ ꯀꯣꯟꯅꯒꯤ ꯋꯥꯅꯤꯀꯣ꯫ ꯑꯗꯨꯒ ꯍꯧꯖꯤꯛ ꯀ꯭ꯂꯥꯁ 11 ꯀꯥꯕ ꯑꯉꯥꯡꯉꯩꯗꯤ ꯒ꯭ꯌꯥꯟ ꯇꯥꯔꯝꯃꯔꯣꯏ, ꯀꯝꯄ꯭ꯂꯦꯛꯁ ꯏꯃꯥꯖꯤꯅꯔꯤ ꯍꯥꯏ ꯇꯥꯔꯗꯤ꯫ ꯁꯪꯒꯤꯇꯥ, ꯅꯪꯕꯨ ꯌꯦꯡꯉꯤꯕꯣ, ꯁꯪꯒꯤꯇꯥ? ꯌꯥꯔꯦꯀꯣ꯫ ꯑꯗꯨꯅ ꯅꯪꯅ ꯁꯨꯒꯨꯝꯕ ꯍꯦꯛ ꯊꯦꯡꯅꯀꯥꯟꯗ, ꯔꯨꯠ ꯍꯦꯛ ꯊꯦꯡꯅꯀꯥꯟꯗ ꯅꯪꯅ ꯎꯗꯣꯏꯁꯦ ꯀꯔꯤꯅꯦꯕ? ꯃꯅꯨꯡꯗ ꯂꯩꯕ ꯑꯉꯥꯡꯗꯣ ꯅꯦꯒꯦꯇꯤꯞ ꯅꯝꯕꯔ ꯑꯣꯏꯕ ꯁꯨꯡꯌꯥ ꯌꯥꯔꯣꯏ꯫ ꯀꯔꯤ ꯑꯣꯏꯕꯗꯤ ꯌꯥꯏꯕ? ꯄꯣꯖꯤꯇꯤꯞ ꯅꯝꯕꯔ ꯑꯃꯁꯨꯡ 0 ꯑꯣꯏꯕ ꯌꯥꯏꯕ꯫ ꯑꯗꯨꯅ ꯁꯤꯗꯒꯤ ꯅꯥꯎ ꯅꯪꯅ ꯁꯤꯗꯒꯤ ꯅꯪ ꯍꯥꯏꯗꯣꯏꯁꯦ ꯀꯩꯗꯧꯔꯕ? ꯃꯈꯥ ꯇꯥꯔꯛꯇꯣꯏꯁꯦ 9 ꯃꯥꯏꯅꯁ x square ꯍꯥꯏꯕ ꯃꯅꯨꯡꯗ ꯂꯩ ꯑꯉꯥꯡꯁꯦ, ꯔꯨꯠꯀꯤ ꯃꯅꯨꯡꯗ ꯂꯩ ꯑꯉꯥꯡꯁꯦ 0ꯗꯩ ꯆꯥꯎꯕ, ꯒ꯭ꯔꯦꯇꯔ then 0, positive number ꯑꯣꯏꯒꯗꯕꯅꯤ ꯃꯥꯁꯦ, ꯑꯗꯨꯒ 0ꯒ ꯃꯥꯟꯅꯕꯕꯨ ꯌꯥꯏꯑꯕ꯫ ꯁꯤ ꯒ꯭ꯌꯥꯟ ꯇꯥꯕ꯭ꯔꯣ? ꯁꯤꯕꯨ ꯒ꯭ꯌꯥꯟ ꯇꯥꯔꯦꯀꯣ? ꯑꯗꯨ ꯑꯣꯏꯇꯥꯔꯗꯤ ꯀꯩꯗꯧꯔꯕꯁꯦ? ꯁꯤꯗꯩꯗꯤ ꯅꯪ x ꯁ꯭ꯀ꯭ꯋꯦꯔꯁꯦ ꯑꯁꯣꯝ ꯊꯥꯡꯈ꯭ꯔꯣ꯫ ꯑꯗꯨ minus x square plus x square ꯇꯥꯔꯝꯃꯅꯤ꯫ ꯌꯥꯔꯦꯀꯣ? ꯇꯦꯀꯤꯡ ꯁ꯭ꯀ꯭ꯋꯦꯔ ꯔꯨꯠ, ꯅꯪ ꯁ꯭ꯀ꯭ꯋꯦꯔ ꯔꯨꯠ ꯂꯧꯔꯣꯕ꯫ ꯌꯥꯔꯦꯀꯣ? ꯅꯪ ꯁ꯭ꯀ꯭ꯋꯦꯔ ꯂꯧꯕ ꯌꯥꯕ꯭ꯔꯥ? ꯁ꯭ꯀ꯭ꯋꯦꯔ ꯂꯧꯕ ꯌꯥꯏ꯫ ꯌꯥꯔꯦꯀꯣ? ꯅꯪꯅ ꯁ꯭ꯀ꯭ꯋꯦꯔ ꯔꯨꯠ ꯂꯧ ꯇꯥꯔꯗꯤ, ꯑꯗꯨꯗꯤ ꯄ꯭ꯂꯁ ꯃꯥꯏꯅꯁ, ꯌꯦꯡꯉꯨꯁꯦ꯫ ꯁꯤꯒꯤ ꯃꯁꯤꯡꯁꯤ ꯌꯦꯡꯁꯤꯀꯣ, ꯁꯤꯒꯤ ꯅꯝꯕꯔꯁꯤ ꯀꯅꯥꯅꯣ ꯌꯦꯡꯁꯤꯀꯣ꯫ ꯁꯤꯒꯤ ꯅꯝꯕꯔꯁꯤ ꯀꯅꯥꯅꯣ ꯌꯦꯡꯁꯤ꯫ ꯁꯤꯁꯦ ꯅꯪꯅ xꯀꯤ ꯚꯦꯂꯨꯁꯦ ꯀꯌꯥꯃꯨꯛ ꯊꯝꯃꯛꯄ ꯌꯥꯏ? Xꯀꯤ ꯚꯦꯂꯨꯁꯦ 2 ꯊꯝꯃꯛꯄ ꯌꯥꯏꯑꯕ, ꯉꯔꯥꯡ ꯂꯥꯔꯤꯁꯥꯅ ꯍꯥꯏꯕ ꯀꯟꯁꯦꯞꯇꯣ꯫ Xꯀꯤ ꯚꯦꯂꯨꯁꯦ, ꯍꯥꯏꯗꯤ ꯁꯨꯃꯥꯏꯅ ꯅꯪꯅ x square equals two 9 ꯑꯣꯏꯕ ꯃꯇꯝꯗ xꯀꯤ ꯚꯦꯂꯨꯁꯦ ꯀꯅꯥ ꯀꯅꯥ ꯇꯥꯕ ꯌꯥꯏꯕ? Xꯀꯤ ꯚꯦꯂꯨꯁꯦ 3 ꯑꯣꯏꯔꯁꯨ ꯌꯥꯏ, ꯑꯣꯔ ꯃꯥꯏꯅꯁ 3 ꯑꯣꯏꯔꯁꯨ ꯌꯥꯏꯑꯕ꯫ ꯀꯩꯒꯤꯅꯣ ꯍꯥꯏꯀꯥꯟꯗ 3 ꯁ꯭ꯀ꯭ꯋꯦꯔꯒꯤ ꯚꯦꯂꯨꯁꯨ 9 ꯇꯥꯏ, ꯃꯥꯏꯅꯁ 3 ꯁ꯭ꯀ꯭ꯋꯦꯔꯒꯤ ꯚꯦꯂꯨꯁꯨ 9 ꯇꯥꯏꯕ꯫ ꯒ꯭ꯌꯥꯟ ꯇꯥꯔꯕꯁꯦ? Xꯀꯤ ꯚꯦꯂꯨꯁꯦ 3 ꯑꯣꯏꯔꯁꯨ ꯌꯥꯏ, ꯃꯥꯏꯅꯁ 3 ꯑꯣꯏꯔꯁꯨ ꯌꯥꯏ꯫ ꯁꯤꯗꯒꯤ ꯐꯪꯉꯤꯁꯦ ꯅꯪꯅ ꯀꯩꯗꯧꯔꯕꯁꯦ? ꯁꯤꯗꯒꯤ ꯐꯪꯉꯤꯁꯦ ꯀꯅꯥꯝꯇ ꯅꯠꯇꯦ꯫ ꯁꯤꯁꯦ 3 ꯑꯣꯏꯔꯦ ꯈꯜꯂꯁꯦ, 3 square less than equals to x square. ꯌꯥꯔꯦꯀꯣ? ꯑꯍꯥꯟꯕꯗ 3 ꯑꯣꯏꯍꯜꯂꯁꯦꯕ꯫ ꯌꯥꯔꯦꯀꯣ? 9 ꯍꯥꯏꯁꯦ 3 ꯁ꯭ꯀ꯭ꯋꯦꯔꯅ ꯊꯝꯕ ꯌꯥꯔꯦꯕ꯫ ꯑꯗꯨ ꯁꯤ ꯀꯩꯗꯧꯔꯕ? ꯁ꯭ꯀ꯭ꯋꯦꯔ ꯁ꯭ꯀ꯭ꯋꯦꯔ ꯀꯛꯊꯠꯅ 3 is less than equals to x꯫ ꯌꯥꯔꯦꯀꯣ? ꯑꯗꯨ ꯅꯪꯒꯤ xꯀꯤ ꯚꯦꯂꯨꯁꯦ ꯀꯅꯥꯗꯒꯤ ꯄꯤꯛꯑꯦꯕ? 3ꯗꯒꯤ ꯄꯤꯛꯂꯦꯕ ꯅꯪꯒꯤ xꯀꯤ ꯚꯦꯂꯨꯁꯦ꯫ ꯁꯤꯕꯨ ꯌꯥꯔꯦꯀꯣ? ꯑꯗꯨꯒ ꯃꯊꯪꯗ ꯑꯩꯈꯣꯏꯅ ꯏꯕ ꯌꯥꯕꯁꯦ ꯀꯃꯥꯏꯅ ꯏꯕ ꯌꯥꯒꯦ ꯍꯥꯏ ꯀꯥꯟꯗ, ꯁꯤꯒꯤ ꯅꯦꯛꯁꯇ, ꯌꯥꯔꯦꯀꯣ? ꯑꯦꯟꯗ ꯅꯦꯛꯁꯇ ꯅꯪꯅ ꯏ ꯌꯥꯔꯛꯄꯁꯦ, ꯅꯦꯛꯁꯇ ꯏ ꯌꯥꯔꯛꯄꯁꯦ, ꯁꯤꯒꯤ xꯀꯤ ꯌꯥꯔꯦꯀꯣ? ꯃꯥꯏꯅꯁ 3ꯅ ꯊꯝꯃꯛꯄꯁꯨ ꯌꯥꯏꯕ ꯅꯪ꯫ ꯌꯥꯏꯀꯣ? ꯃꯥꯏꯅꯁ 3ꯅ꯫ ꯃꯥꯏꯅꯁ 3 ꯁ꯭ꯀ꯭ꯋꯦꯔ꯫ 9ꯒꯤ ꯃꯍꯨꯠꯇ ꯃꯥꯏꯅꯁ 3 ꯁ꯭ꯀ꯭ꯋꯦꯔ ꯊꯝꯃꯛꯄ ꯌꯥꯏꯕ꯫ Less than equals to x square꯫ ꯌꯥꯔꯦꯀꯣ? ꯁꯤꯗꯩꯗꯤ ꯀꯩꯗꯧꯔꯕ? ꯃꯥꯏꯅꯁ 3, ꯁꯣꯔꯤ, ꯉꯥꯏꯈꯣ, ꯀꯩꯅꯣꯝꯇ ꯌꯦꯡꯒꯦꯀꯣ꯫ ꯀꯩꯅꯣꯝꯇ ꯌꯦꯡꯒꯦ꯫ ꯁꯤꯃꯗꯤ ꯌꯥꯔꯛꯇ꯭ꯔꯦ꯫ Root over 9 minus x square ꯂꯩꯔꯦꯀꯣ꯫ ꯔꯨꯠ ꯑꯣꯚꯔ 9 ꯃꯥꯏꯅꯁ x ꯁ꯭ꯀ꯭ꯋꯦꯔꯗꯤ ꯑꯩꯅ ꯁꯤꯗ ꯊꯝꯃꯤꯁꯦ, ꯁꯤ ꯃꯅꯨꯡꯗ ꯂꯩꯔꯤꯕ ꯑꯉꯥꯡꯁꯦ 0ꯗꯤ ꯆꯥꯎꯍꯜꯂꯣ ꯍꯥꯏꯕꯅꯤ, 0 ꯆꯥꯎꯍꯟꯕ ꯑꯃꯁꯨꯡ 0ꯗꯤ ꯃꯥꯟꯅꯕ꯫ ꯑꯗꯨ ꯑꯣꯏꯇꯥꯔꯗꯤ 9ꯁꯤ ꯂꯩꯔꯦ, ꯑꯁꯤ ꯑꯁꯣꯝ ꯊꯥꯡꯈꯔꯦ꯫ ꯑꯩꯅ ꯍꯧꯖꯤꯛ ꯍꯣꯠꯂꯛꯏꯁꯦ ꯈꯤꯇꯪ ꯆꯦꯟꯅꯈ꯭ꯔꯦꯀꯣ꯫ ꯁꯤ ꯑꯩ ꯀꯩꯅꯣ ꯇꯧꯒꯦ, ꯁꯤ ꯀꯩꯝꯇ ꯋꯥꯔꯨꯅꯨ꯫ ꯀꯦꯁ ꯑꯅꯤꯅꯦꯕ ꯊꯣꯛꯂꯛꯇꯣꯏꯁꯦ꯫ ꯀꯩ ꯀꯩ ꯀꯦꯁꯅꯣ ꯍꯥꯏ ꯀꯥꯟꯗ, ꯁꯤ ꯑꯦꯟꯗ ꯍꯥꯏꯔꯤꯁꯦ ꯁꯣꯝꯁꯤꯒ ꯁꯣꯝꯁꯤꯒ꯫ ꯌꯥꯔꯦꯀꯣ? ꯁꯣꯝꯁꯦ ꯍꯥꯏꯐꯦꯠ ꯃꯨꯊꯠꯀꯦ ꯑꯩ꯫ ꯌꯥꯔꯦꯀꯣ? ꯑꯍꯥꯟꯕ ꯀꯦꯁ ꯑꯃ ꯂꯣꯏꯈꯔꯦ꯫ ꯑꯍꯥꯟꯕ ꯀꯦꯁꯇ ꯀꯩꯗꯧꯈ꯭ꯔꯦꯕ? Xꯁꯦ ꯄꯣꯖꯤꯇꯤꯚ ꯑꯣꯏꯕ ꯀꯦꯁꯅꯦ ꯑꯩꯅ ꯂꯧꯔꯤꯁꯦ꯫ ꯌꯥꯔꯦꯀꯣ? Xꯁꯦ ꯄꯣꯖꯤꯇꯤꯚ ꯑꯣꯏꯕ ꯀꯦꯁ꯫ ꯇꯣ, ꯍꯥꯏꯗꯤ 9ꯁꯦ ꯀꯩꯗꯧꯔꯕ? ꯃꯥꯏꯅꯁ 3 ꯁ꯭ꯀ꯭ꯋꯦꯔꯅ꯫ 9ꯁꯦ ꯃꯥꯏꯅꯁ 3 ꯁ꯭ꯀ꯭ꯋꯦꯔ, ꯁꯣꯔꯤ, 9ꯁꯦ 3 ꯁ꯭ꯀ꯭ꯋꯦꯔꯅ ꯁꯥꯈ꯭ꯔꯦꯕ꯫ ꯃꯊꯪꯗ ꯑꯃꯨꯛ ꯍꯣꯠꯂꯛꯁꯦꯕꯁꯦ꯫ ꯃꯊꯪꯗ 9 minus x square is greater than equals to 0 ꯑꯣꯏꯒꯗꯕꯅꯦꯕ꯫ ꯌꯥꯔꯦꯀꯣ? ꯁꯤꯃꯁꯨ ꯌꯥꯔꯦꯀꯣ? ꯑꯗꯨꯒ ꯍꯧꯖꯤꯛ ꯇꯧꯗꯣꯏꯁꯦ ꯑꯃꯨꯛꯀꯣ, xꯁꯦ ꯅꯪ ꯅꯦꯒꯦꯇꯤꯚ ꯅꯝꯕꯔ ꯑꯣꯏꯅ ꯁꯥꯔꯁꯨ ꯌꯥꯏꯑꯕ꯫ ꯄ꯭ꯔꯤꯟꯁꯅ ꯍꯥꯏꯁꯦ x minus 3, 3 minus x, 3 minus x ꯇꯥꯔꯣꯏ꯫ ꯁꯤ 3 ꯃꯥꯏꯅꯁ x ꯇꯥꯔꯣꯏꯀꯣ꯫ ꯁꯤ ꯂꯩꯔꯁꯦ꯫ ꯑꯗꯨꯗꯤ ꯁꯤ ꯅꯦꯛꯁꯇ ꯀꯩꯗꯧꯕ ꯌꯥꯒꯦ ꯍꯥꯏ ꯀꯥꯟꯗ, ꯁꯤꯅ xꯅ ꯄꯣꯖꯤꯇꯤꯚ ꯑꯣꯏꯕꯩꯅꯦꯕ꯫ ꯇꯣ, xꯅ ꯄꯣꯖꯤꯇꯤꯚ ꯑꯣꯏ ꯍꯥꯏꯕ ꯑꯔꯊꯗꯤ ꯀꯩꯗꯧꯔꯕ? Xꯁꯦ 3ꯗꯩ ꯄꯤꯛꯑꯦ ꯍꯥꯏꯕꯅꯤꯀꯣ꯫ ꯑꯗꯣ ꯉꯥꯏꯈꯣꯀꯣ꯫ 9, ꯁꯤ xꯁꯦ ꯅꯦꯒꯦꯇꯤꯚ ꯑꯣꯏꯇꯥꯔ ꯅꯦꯒꯦꯇꯤꯚ ꯅꯝꯕꯔ ꯑꯗꯨꯝ ꯄꯣꯖꯤꯇꯤꯚ ꯅꯝꯕꯔ꯫ X square. ꯑꯗꯨꯗꯤ ꯁꯤ ꯃꯥꯏꯅꯁ, ꯑꯩ ꯍꯣꯠꯄꯗ ꯈꯤꯇꯪ, ꯆꯠꯂꯦ, ꯆꯠꯂꯦ꯫ I'm sorry for this, ꯑꯩ ꯀꯩꯅꯣ, ꯁ꯭ꯋꯥꯏ ꯁꯤ ꯃꯇꯥꯡꯁꯦ ꯀꯟꯐ꯭ꯌꯨꯁ ꯆꯠꯈ꯭ꯔꯦ꯫ ꯑꯗꯨ ꯌꯦꯡꯁꯤꯁꯦ꯫ ꯃꯥꯏꯅꯁ ꯑꯦꯛꯁ ꯁ꯭ꯀ꯭ꯋꯥꯔ ꯂꯩꯔꯦꯀꯣ ꯁꯦ꯫ ꯁꯤ ꯀꯩꯁꯨ ꯀꯥꯏꯗꯦ, ꯃꯥꯏꯅꯁ ꯑꯦꯛꯁ ꯁ꯭ꯀ꯭ꯋꯥꯔ꯫ ꯑꯗꯨ 9ꯁꯦ ꯑꯣꯏꯅ ꯊꯥꯈꯤꯁꯦꯕ ꯁꯣꯝꯗ꯫ 9ꯁꯦ ꯑꯣꯏꯅ ꯊꯥꯈꯤ ꯇꯥꯔꯗꯤ ꯃꯥꯏꯅꯁ 9꯫ ꯁꯤ ꯌꯥꯅꯤꯡꯕ꯭ꯔꯥ? 9ꯁꯦ ꯑꯣꯏꯅ ꯊꯥꯈꯤꯕ ꯁꯣꯝꯗ ꯃꯥꯏꯅꯁ 9꯫ ꯌꯥꯔꯦꯀꯣ? ꯑꯗꯨ ꯑꯣꯏꯇꯥꯔꯗꯤ ꯁꯤ minus x square greater than equals to minus 3ꯒꯤ ꯃꯍꯨꯠꯇ ꯀꯃꯥꯏ ꯊꯝꯕ ꯌꯥꯏꯕ ꯑꯩꯅ ꯍꯥꯏꯕꯗꯣ? ꯃꯥꯏꯅꯁ 3 ꯁ꯭ꯀ꯭ꯋꯥꯔꯅ ꯊꯝꯃꯛꯄ ꯌꯥꯏꯕ꯫ 3ꯁꯦ ꯀꯃꯥꯏ ꯊꯝꯃꯛꯄ ꯌꯥꯏꯕ? ꯃꯥꯏꯅꯁ 3 ꯁ꯭ꯀ꯭ꯋꯥꯔꯅ ꯊꯝꯃꯛꯄ ꯌꯥꯏꯕ꯫ ꯌꯥꯔꯦꯀꯣ? ꯁꯣꯝꯗꯅ 3, ꯁꯣꯔꯤ, 9ꯁꯦ ꯃꯥꯏꯅꯁ 3 ꯁ꯭ꯀ꯭ꯋꯥꯔ ꯊꯝꯕ ꯌꯥꯏꯕ꯫ ꯁꯣꯝꯗꯅ 9ꯁꯦ 3 ꯁ꯭ꯀ꯭ꯋꯥꯔ ꯊꯝꯒꯅꯤ, ꯁꯣꯝꯗꯅ ꯃꯥꯏꯅꯁ 3 ꯁ꯭ꯀ꯭ꯋꯥꯔ ꯊꯝꯕ ꯌꯥꯏꯕ꯫ ꯑꯗꯨ ꯑꯣꯏꯇꯥꯔꯗꯤ ꯁꯤ ꯀꯌꯥ ꯇꯥꯔꯕꯁꯦ? ꯁꯤꯒꯤ ꯃꯃꯥꯡꯒꯤ ꯃꯥꯏꯅꯁ ꯑꯅꯤꯁꯦ ꯀꯛꯊꯅꯈ꯭ꯔꯦ, ꯑꯗꯨꯒ x square less than equals to, greater than equals to minus 3 ꯁ꯭ꯀ꯭ꯋꯥꯔꯅ ꯇꯥꯔꯅꯦꯕꯁꯦ꯫ ꯑꯗꯨ ꯑꯣꯏꯇꯥꯔꯗꯤ ꯁꯤ ꯀꯩꯗꯧꯔꯕ? ꯁ꯭ꯀ꯭ꯋꯥꯔꯁꯦ ꯀꯛꯊꯅꯔꯒ ꯑꯦꯛꯁꯀꯤ ꯚꯦꯂꯨꯁꯦ ꯀꯌꯥ ꯇꯥꯔꯕ? ꯃꯥꯏꯅꯁ 3ꯗꯤ ꯆꯥꯎꯋꯤ ꯇꯥꯔꯅꯦꯕ꯫ ꯑꯗꯨ ꯅꯪꯅ ꯍꯧꯖꯤꯛ ꯐꯪꯉꯤꯁꯦ ꯄꯣꯠ ꯑꯅꯤꯅꯤ꯫ ꯀꯔꯤ ꯀꯔꯤ ꯄꯣꯠ? ꯑꯃꯅ ꯑꯦꯛꯁꯀꯤ ꯚꯦꯂꯨꯁꯦ ꯀꯌꯥ ꯍꯥꯏꯕ? 3ꯗꯤ ꯆꯥꯎꯈꯠꯀꯗꯕꯅꯤ꯫ ꯌꯥꯔꯦꯀꯣ? ꯑꯗꯨ ꯁꯤꯅ ꯍꯥꯏꯁꯤꯅ ꯀꯩꯗꯧꯕ? ꯑꯦꯛꯁꯀꯤ ꯚꯦꯂꯨꯁꯦ, ꯁꯣꯔꯤ, ꯑꯦꯛꯁꯀꯤ ꯚꯦꯂꯨꯁꯦ ꯑꯍꯥꯟꯕꯗ ꯍꯥꯏꯁꯤꯅ ꯑꯦꯛꯁꯀꯤ ꯚꯦꯂꯨꯁꯦ 3ꯗꯤ ꯄꯤꯛꯀꯗꯕꯅꯤ꯫ To x is less than equals to 3꯫ ꯌꯥꯔꯦꯀꯣ? ꯁꯣꯝꯗꯅ ꯍꯥꯏꯁꯤꯅ ꯑꯦꯛꯁꯀꯤ ꯚꯦꯂꯨꯁꯦ ꯀꯩꯗꯧꯔꯕ? 3ꯗꯒꯤ, ꯃꯥꯏꯅꯁ 3ꯗꯒꯤ ꯆꯥꯎꯒꯗꯕꯅꯦ ꯍꯥꯏꯕ꯫ ꯅꯝꯕꯔ ꯂꯥꯏꯟꯗꯣ ꯁꯤ ꯂꯩꯔꯦꯀꯣ꯫ 0, 1, 2, 3, 4, minus 1, minus 2, minus 3, minus 4꯫ ꯁꯤ ꯂꯩꯔꯦꯀꯣ꯫ ꯑꯗꯣ ꯅꯪꯒꯤ ꯑꯦꯛꯁꯀꯤ ꯚꯦꯂꯨꯗꯨ ꯀꯩꯗꯧꯔꯕ? ꯃꯥꯅ ꯍꯥꯏꯁꯦ is less than 3, 3ꯗꯒꯤ ꯄꯤꯛꯄ ꯑꯣꯏꯌꯣꯕ꯫ 3ꯗꯒꯤ ꯄꯤꯛꯄ ꯍꯥꯏ ꯇꯥꯔꯗꯤ ꯁꯤꯗ ꯂꯩꯔꯦ, 3 ꯇꯨ ꯏꯀ꯭ꯋꯜꯁ ꯇꯨꯁꯨ ꯌꯥꯎꯔꯤꯀꯣ, ꯑꯗꯨꯅ 3ꯗꯒꯤ ꯍꯧꯔꯒ 3ꯗꯒꯤ ꯄꯤꯛꯊꯔꯛꯑꯣꯕ ꯁꯨꯝ꯫ ꯑꯗꯨ ꯅꯪ ꯀꯗꯥꯏꯐꯥꯎ ꯆꯠꯀꯅꯦꯕ ꯁꯦ? ꯇꯨ ꯑꯦꯛꯁꯀꯤ ꯚꯦꯂꯨꯁꯦ ꯃꯥꯏꯅꯁ 3ꯗꯒꯤ ꯆꯥꯎꯕ ꯑꯃꯁꯨꯡ ꯃꯥꯏꯅꯁ 3ꯒ ꯃꯥꯟꯅꯕ ꯍꯥꯏꯔꯤꯕ꯫ ꯑꯗꯨ ꯅꯪ ꯆꯠꯀꯦ ꯆꯠꯂꯕꯗ ꯃꯥꯏꯅꯁ 3 ꯁꯤꯗꯒꯤ ꯍꯦꯟꯅ ꯆꯠꯄ ꯌꯥꯔꯔꯣꯏꯕ꯫ ꯌꯥꯔꯦꯀꯣ? ꯇꯨ ꯃꯥꯅ ꯍꯥꯏꯁꯦ ꯃꯥꯏꯅꯁ 3ꯗꯒꯤ ꯆꯥꯎꯈꯠꯄ ꯅꯠꯇ꯭ꯔꯒ ꯃꯥꯏꯅꯁ 3ꯗꯒꯤ ꯑꯣꯏꯕꯗꯤ, ꯃꯥꯏꯅꯁ 3ꯒ ꯃꯥꯟꯅꯕꯗꯤ ꯑꯣꯏꯒꯗꯕꯅꯦꯕ꯫ ꯑꯗꯨ ꯅꯪ ꯂꯧꯕ ꯌꯥꯗꯣꯏ ꯚꯦꯂꯨꯉꯩꯁꯦ ꯀꯅꯥꯅꯣ ꯍꯥꯏ ꯀꯥꯟꯗ, ꯃꯥꯏꯅꯁ 3ꯗꯒꯤ ꯍꯧꯔꯒ 3 ꯐꯥꯎꯒꯤ ꯚꯦꯂꯨꯉꯩꯁꯦ ꯂꯣꯏ ꯂꯧꯕ ꯌꯥꯔꯅꯦ꯫ ꯃꯥꯏꯅꯁ 3ꯗꯒꯤ ꯍꯧꯔꯒ 3 ꯐꯥꯎꯒꯤ ꯚꯦꯂꯨꯉꯩꯁꯦ꯫ ꯌꯥꯔꯦꯀꯣ? ꯑꯗꯣ ꯔꯤꯌꯦꯜ ꯅꯝꯕꯔ ꯈꯨꯗꯤꯡꯃꯛ ꯂꯧ ꯌꯥꯗꯣꯏꯅꯤ꯫ -3ꯗꯒꯤ ꯌꯧꯔꯒ 3 ꯐꯥꯎꯒꯤ ꯂꯩꯕ ꯚꯦꯂꯨꯉꯩ ꯍꯥꯏꯁꯦ ꯅꯪ 1.5 ꯂꯧꯔꯁꯨ ꯌꯥꯔꯦ꯫ ꯁꯤ 0 ꯑꯃꯁꯨꯡ ꯍꯥꯐꯀꯤ ꯃꯔꯛꯇ ꯂꯩꯁꯦ, 0 ꯑꯃꯁꯨꯡ 1ꯒꯤ ꯃꯔꯛꯇ ꯂꯩꯁꯦ ꯍꯥꯐ ꯅꯠꯇ꯭ꯔꯣ? ꯍꯥꯐ ꯅꯠꯇ꯭ꯔꯣ? ꯑꯗꯨꯅ ꯍꯥꯐ ꯂꯧꯔꯁꯨ ꯌꯥꯏ꯫ ꯑꯗꯨꯅ -3ꯗꯩꯅ 3 ꯐꯥꯎꯒꯤ ꯃꯅꯨꯡꯗ ꯂꯩꯕ ꯚꯦꯂꯨꯉꯩ ꯂꯣꯏ ꯂꯧꯕ ꯌꯥꯏꯕ꯫ ꯒ꯭ꯌꯥꯟ ꯇꯥꯔꯕꯣ? ꯑꯗꯨꯅ ꯅꯪ ꯂꯧꯕ ꯌꯥꯏꯁꯦ, ꯀ꯭ꯂꯣꯁ ꯏꯟꯇꯔꯚꯦꯜ -3ꯗꯩꯅ 3 ꯐꯥꯎꯁꯦ ꯂꯣꯏ ꯂꯧꯕ ꯌꯥꯔꯦ꯫ ꯁꯤ ꯒ꯭ꯌꯥꯟ ꯇꯥꯕ꯭ꯔꯣ ꯁꯤꯕꯣ? ꯁꯤꯒꯤ ꯅꯣꯇꯦꯁꯟꯁꯦ ꯑꯩꯅ ꯁꯦꯠꯇ ꯇꯥꯛꯈꯤꯕꯗꯣ꯫ ꯁꯤꯅ ꯍꯥꯏꯁꯦ -3 ꯑꯃꯁꯨꯡ 3ꯒꯤ ꯃꯔꯛꯇ ꯂꯩꯕ ꯕꯥꯎꯟꯗꯔꯤ ꯑꯅꯤꯁꯨ ꯌꯥꯎꯔꯒ, -3, 3 ꯌꯥꯎꯔꯒ ꯑꯁꯤꯒꯤ ꯃꯔꯛꯇ ꯂꯩꯕ ꯚꯦꯂꯨꯉꯩꯗꯨꯅꯦꯕ꯫ ꯑꯗꯨꯅ ꯗꯣꯃꯦꯟ ꯍꯥꯏ ꯇꯥꯔꯗꯤ ꯀꯅꯥꯅꯣ? ꯗꯣꯃꯦꯟ ꯍꯥꯏ ꯇꯥꯔꯗꯤ ꯀꯅꯥꯝꯇ ꯅꯠꯇꯤꯌꯦ꯫ ꯗꯣꯃꯦꯟ ꯍꯥꯏ ꯇꯥꯔꯗꯤ ꯑꯦꯛꯁꯀꯤ ꯚꯦꯂꯨꯗ ꯂꯧꯕ ꯌꯥꯕ ꯚꯦꯂꯨꯉꯩ ꯍꯥꯏꯕꯅꯦꯕ, ꯏꯟꯄꯨꯠꯉꯩ ꯍꯥꯏꯕꯅꯦꯕ ꯗꯣꯃꯦꯟ ꯍꯥꯏ ꯇꯥꯔꯗꯤ꯫ ꯑꯗꯨ ꯑꯦꯛꯁꯀꯤ ꯚꯦꯂꯨꯗ ꯍꯧꯖꯤꯛ ꯂꯧꯕ ꯌꯥꯕꯉꯩꯗꯣ ꯍꯧꯖꯤꯛ ꯐꯪꯈ꯭ꯔꯦ꯫ ꯀꯅꯥ ꯀꯅꯥ ꯂꯧꯕ ꯌꯥꯏꯕ? -3ꯗꯒꯤ ꯆꯥꯎꯈꯠꯄ ꯑꯗꯨꯒ 3ꯗꯒꯤ ꯄꯤꯛꯊꯕ, ꯁꯤ ꯚꯦꯂꯨꯉꯩꯁꯦ ꯈꯤꯇꯪ ꯂꯧꯕ ꯌꯥꯏ, ꯑꯇꯩ ꯂꯧꯕ ꯌꯥꯗꯦꯕ꯫ ꯑꯗꯨꯅ ꯃꯥꯒꯤ ꯗꯣꯃꯦꯟꯗꯣ ꯀꯅꯥ ꯇꯥꯔꯦꯕ? ꯅꯪ ꯗꯣꯃꯦꯟꯗꯣ -3ꯗꯩꯅ 3 ꯐꯥꯎꯅꯦ ꯍꯥꯏꯅꯦꯕ꯫ ꯑꯗꯣ ꯀ꯭ꯂꯣꯁ ꯁꯦꯠꯇꯤ ꯑꯣꯏꯒꯗꯕ꯫ ꯑꯗꯨ ꯀ꯭ꯂꯣꯁ ꯁꯦꯠ ꯑꯣꯏꯒꯗꯕꯗꯣ, ꯀ꯭ꯂꯣꯁ ꯏꯟꯇꯔꯚꯦꯜ ꯑꯣꯏꯒꯗꯕ꯫ ꯁꯤ ꯒ꯭ꯌꯥꯟ ꯇꯥꯗꯕ꯭ꯔꯣ? ꯑꯝꯇ ꯍꯥꯏꯔꯛꯎꯅꯦ꯫ ꯑꯦꯛꯖꯥꯝꯗ ꯌꯥꯝ ꯍꯪꯒꯜꯂꯤꯀꯣ ꯁꯦ꯫ ꯁꯤ ꯒ꯭ꯌꯥꯟ ꯇꯥꯕ꯭ꯔꯥ? ꯑꯝꯇ ꯍꯥꯏꯔꯣ꯫ ꯑꯔꯨꯕ ꯂꯣꯏꯗꯣꯔꯝꯅꯤ꯫ ꯀꯣꯏꯁꯟ ꯅꯝꯕꯔ 2ꯗ ꯑꯔꯨꯕ ꯂꯣꯏꯔꯝꯅꯦ ꯁꯤ ꯑꯦꯛꯁꯔꯁꯥꯏꯁꯁꯤꯒꯤ꯫ ꯑꯇꯩꯉꯩꯗꯤ ꯂꯣꯏ ꯂꯥꯏꯔꯦꯀꯣ, ꯏꯔꯥꯏ ꯂꯥꯏꯕ ꯉꯥꯛꯇꯅꯦ ꯑꯇꯩꯉꯩꯗꯤ꯫ ꯃꯤꯅꯤꯠ 5ꯗ ꯂꯣꯏꯁꯤꯟ ꯌꯥꯕ ꯉꯥꯛꯇꯅꯦ ꯑꯇꯩꯉꯩꯗꯤ꯫ ꯀꯣꯏꯁꯟ ꯅꯝꯕꯔ 2ꯁꯤꯅꯤ ꯂꯨꯔꯤꯁꯦ꯫ ꯒ꯭ꯌꯥꯟ ꯇꯥꯍꯧꯗ꯭ꯔꯕꯣ ꯁꯤꯕꯣ? ꯄ꯭ꯔꯤꯟꯁ, ꯒ꯭ꯌꯥꯟ ꯇꯥꯍꯧꯗ꯭ꯔꯕꯣ? ꯄ꯭ꯔꯤꯟꯁꯇꯤ? ꯅꯤꯔꯖ, ꯒ꯭ꯌꯥꯟ ꯇꯥꯍꯧꯗ꯭ꯔꯕꯣ? ꯆꯦꯇꯟ ꯇꯥꯏ ꯍꯥꯏꯔꯦ, ꯑꯇꯩꯗꯤ? ꯖꯀꯤꯔ, ꯒ꯭ꯌꯥꯟ ꯇꯥꯕ꯭ꯔꯣ? ꯁꯤꯒꯤ ꯃꯇꯥꯡꯁꯦ, ꯀꯩꯅꯣꯒꯤ ꯃꯇꯥꯡꯁꯦ, ꯁꯤ ꯔꯨꯠꯀꯤ ꯃꯇꯥꯡꯁꯦ ꯅꯪ ꯁꯨꯃꯥꯏꯅ ꯑꯗꯨꯝ ꯍꯣꯠꯀꯗꯕꯅꯤꯀꯣ꯫ ꯑꯕꯤꯅꯥꯁ ꯇꯥꯗꯦ ꯌꯥꯔꯦ꯫ ꯍꯥꯏꯗꯤ ꯗꯣꯃꯦꯟ ꯍꯥꯏꯁꯦ ꯀꯩꯅꯣ ꯍꯥꯏ ꯀꯥꯟꯗ, ꯑꯦꯛꯁꯀꯤ ꯗꯣꯃꯦꯟ ꯍꯥꯏ ꯇꯥꯔꯗꯤ ꯏꯟꯄꯨꯠꯇꯨꯅꯦꯕ꯫ ꯅꯠꯇ꯭ꯔꯣ? ꯗꯣꯃꯦꯟ ꯍꯥꯏꯇꯥꯔꯗꯤ ꯏꯟꯄꯨꯠꯇꯨꯅꯦꯕ꯫ ꯑꯦꯛꯁꯀꯤ ꯚꯦꯂꯨꯗ ꯀꯅꯥ ꯀꯅꯥ ꯂꯧꯕ ꯌꯥꯒꯦ ꯍꯥꯏꯕꯗꯨꯅꯦꯕ꯫ ꯑꯗꯨ ꯀꯃꯥꯏꯅ ꯇꯧꯔ ꯊꯤꯔꯛꯀꯦ ꯍꯥꯏ ꯀꯥꯟꯗ, ꯅꯪ ꯔꯨꯠ ꯑꯣꯚꯔꯕꯨ ꯂꯩꯔꯝ ꯇꯥꯔꯕ, ꯅꯪ ꯐꯪꯁꯟꯁꯦ ꯁꯤ ꯔꯨꯠ ꯑꯣꯚꯔ ꯂꯩꯔꯝꯃꯤꯅ, ꯔꯨꯠ ꯑꯣꯚꯔꯕꯨ ꯂꯩꯔꯝ ꯇꯥꯔꯕ, ꯅꯪ ꯀꯃꯥꯏꯅ ꯇꯧꯔ ꯊꯤꯅꯦꯕ? ꯃꯅꯨꯡꯒꯤ 9 ꯃꯥꯏꯅꯁ ꯑꯦꯛꯁ ꯁ꯭ꯀ꯭ꯋꯦꯔ ꯍꯥꯏꯕ ꯑꯉꯥꯡꯁꯦ 0ꯗꯒꯤ, ꯌꯥꯔꯦꯀꯣ, 0ꯗꯒꯤ ꯆꯥꯎꯔꯦ ꯅꯠꯇ꯭ꯔꯒ 0ꯒ ꯃꯥꯟꯅꯩ ꯍꯥꯏꯕꯗꯣ ꯇꯧꯔ ꯊꯤꯒꯗꯕꯅꯦꯕ꯫ ꯌꯥꯔꯦꯀꯣ? 9 ꯃꯥꯏꯅꯁ ꯑꯦꯛꯁ ꯁ꯭ꯀ꯭ꯋꯦꯔꯁꯦ, ꯍꯥꯏꯗꯤ ꯔꯨꯠꯀꯤ ꯃꯈꯥ ꯂꯩꯕꯗꯣ ꯑꯩꯈꯣꯏꯅ 0 ꯑꯃꯁꯨꯡ ꯄꯣꯖꯤꯇꯤꯚ ꯅꯝꯕꯔ ꯈꯛꯇꯪꯅꯦ ꯂꯧꯕ ꯌꯥꯏꯁꯦ, ꯅꯦꯒꯦꯇꯤꯚ ꯅꯝꯕꯔ ꯂꯧꯕ ꯌꯥꯗꯦ꯫ ꯑꯗꯨꯅꯤ ꯁꯤꯗ ꯊꯝꯃꯛꯏꯁꯦ ꯑꯩꯅ ꯇꯣ꯫ 9 minus x square is greater than 0 ꯍꯥꯏꯁꯦ꯫ ꯌꯥꯔꯦꯀꯣ? ꯑꯗꯨ ꯑꯣꯏꯇꯥꯔꯗꯤ ꯈꯨꯊꯥꯡꯁꯦ ꯅꯪ ꯑꯅꯤ ꯊꯣꯛꯅ ꯊꯥꯡꯕ ꯌꯥꯏꯕ꯫ ꯑꯃꯅ ꯃꯥꯏꯅꯁ ꯑꯦꯛꯁ ꯁ꯭ꯀ꯭ꯋꯦꯔꯁꯦ ꯑꯁꯣꯝꯗ ꯊꯥꯡꯉꯤꯕ, ꯑꯗꯨꯗ ꯄ꯭ꯂꯁ ꯑꯦꯛꯁ ꯁ꯭ꯀ꯭ꯋꯦꯔ ꯑꯣꯟꯕ ꯑꯃ, ꯑꯗꯨꯒ ꯍꯣꯠꯂꯛꯄ ꯑꯃ ꯇꯨ ꯁꯤ ꯇꯥꯔꯦ꯫ ꯌꯥꯔꯦꯀꯣ? ꯑꯗꯨꯒ ꯑꯃꯅ ꯀꯩꯗꯧꯔꯕ? ꯃꯥꯏꯅꯁ ꯑꯦꯛꯁ ꯁ꯭ꯀ꯭ꯋꯦꯔ ꯊꯥꯡꯕꯒꯤ ꯃꯍꯨꯠꯇ 9 ꯑꯣꯏꯅ ꯊꯥꯡꯈꯤꯕ, 9 ꯑꯣꯏꯅ ꯊꯥꯡꯈꯤ ꯇꯥꯔꯗꯤ ꯃꯥꯏꯅꯁ 9 ꯍꯥꯏ ꯍꯣꯠꯂꯛꯄ ꯑꯃ꯫ ꯌꯥꯔꯦꯀꯣ? ꯑꯗꯨꯗ ꯍꯣꯠꯂꯀꯥꯟꯗ ꯇꯥꯔꯛꯏꯁꯦ, ꯑꯍꯥꯟꯕ ꯀꯦꯁꯇ ꯇꯥꯈ꯭ꯔꯤꯗꯨꯅ ꯑꯦꯛꯁꯀꯤ ꯚꯦꯂꯨꯁꯦ 3ꯗꯒꯤ ꯄꯤꯛꯀꯗꯕꯅꯦꯕ ꯇꯣ꯫ X is less than equals to 3, 3ꯗꯒꯤ ꯄꯤꯛꯀꯗꯕꯅꯦ ꯍꯥꯏꯕꯗꯣ꯫ ꯌꯥꯔꯕ? ꯑꯗꯨ ꯑꯣꯏꯇꯥꯔꯗꯤ ꯅꯪ ꯑꯦꯛꯁꯀꯤ ꯚꯦꯂꯨꯁꯦ ꯅꯪ ꯂꯧꯔꯛꯄ ꯃꯇꯝꯗ ꯍꯣꯔꯦꯟ ꯀꯩꯗꯧꯔꯕ? ꯁꯤꯒꯤ 3ꯗꯒꯤ ꯍꯧꯔꯒ 3ꯗꯒꯤ ꯄꯤꯛꯄ ꯌꯥꯔꯦ, 3ꯗꯒꯤ ꯄꯤꯛꯄ ꯑꯣꯏꯒꯗꯕꯅꯦ꯫ ꯑꯗꯨꯅꯅꯦ ꯑꯩ ꯑꯦꯔꯣ ꯁꯣꯝꯗ ꯀꯥꯞꯄꯛꯏꯁꯦ, 3ꯗꯒꯤ ꯄꯤꯛꯄ ꯑꯣꯏꯒꯗꯕꯅꯦ꯫ ꯑꯗꯨꯒ ꯁꯣꯝꯒꯤ ꯀꯦꯁꯁꯤꯅ ꯍꯥꯏꯔꯛꯏꯁꯤꯅ ꯑꯦꯛꯁꯀꯤ ꯚꯦꯂꯨꯁꯦ ꯃꯥꯏꯅꯁ 3ꯗꯒꯤ ꯆꯥꯎꯕ ꯑꯃꯁꯨꯡ ꯃꯥꯏꯅꯁ 3ꯒ ꯃꯥꯟꯅꯕ ꯑꯣꯏꯒꯗꯕꯅꯦꯕ꯫ ꯇꯣ, x is greater than equals to minus 3 ꯍꯥꯏꯁꯦ ꯁꯤꯗ꯫ ꯌꯥꯔꯦꯀꯣ? ꯑꯗꯨ ꯑꯣꯏꯇꯥꯔꯗꯤ ꯃꯥꯏꯅꯁ 3ꯗꯒꯤ ꯍꯧꯔꯒ ꯃꯥꯏꯅꯁ 3ꯗꯒꯤ ꯆꯥꯎꯈꯠꯈꯤꯕ ꯍꯥꯏꯇꯥꯔꯗꯤ ꯁꯣꯝꯗ ꯑꯦꯔꯣꯗꯣ ꯀꯥꯞꯈ꯭ꯔꯅꯦꯕ ꯔꯥꯏꯠ ꯔꯣꯝꯗ꯫ ꯑꯗꯨ ꯑꯣꯏꯇꯥꯔꯗꯤ ꯁꯤꯒꯤ ꯃꯔꯛꯇ ꯂꯩꯕ ꯚꯦꯂꯨꯉꯩ ꯂꯣꯏ ꯑꯣꯏꯗꯣꯏꯅꯦꯕ꯫ ꯃꯥꯏꯅꯁ 3 ꯑꯃꯁꯨꯡ 3ꯒꯤ ꯃꯔꯛꯇ ꯂꯩꯕ ꯚꯦꯂꯨꯉꯩ ꯂꯣꯏ ꯑꯣꯏꯗꯣꯏꯅꯦꯕ꯫ ꯑꯗꯨ ꯔꯤꯌꯦꯜ ꯅꯝꯕꯔ ꯍꯥꯏꯔꯛꯄꯅꯤꯅ ꯑꯍꯣꯕ ꯂꯩꯕ ꯌꯥꯗꯦ, ꯑꯗꯨꯅ ꯅꯪ ꯏꯟꯇꯔꯚꯦꯜꯗ ꯁꯤꯖꯤꯟꯅꯔꯛꯀꯅꯦꯕ꯫ ꯏꯟꯇꯔꯚꯦꯜ ꯑꯗꯣ ꯕꯥꯎꯟꯗꯔꯤ ꯑꯅꯤꯁꯨ ꯌꯥꯎꯋꯤꯗꯅ, ꯃꯥꯏꯅꯁ 3 ꯑꯃꯁꯨꯡ 3 ꯃꯁꯥꯃꯛꯁꯨ ꯌꯥꯎꯔꯛꯇꯣꯏꯅꯤꯗꯅ꯫ ꯑꯗꯨꯅ ꯀ꯭ꯂꯣꯁ ꯏꯟꯇꯔꯚꯦꯜ ꯇꯨ ꯑꯩꯅ ꯁꯤ ꯀ꯭ꯂꯣꯁ ꯏꯟꯇꯔꯚꯦꯜ ꯁꯤꯝꯕꯣꯜ ꯊꯝꯃꯛꯏꯁꯦ, ꯃꯥꯏꯅꯁ 3, 3 ꯍꯥꯏꯔꯛꯇꯣꯏꯅꯦꯕ꯫ ꯑꯁꯤ ꯗꯣꯃꯦꯟꯅꯦꯕ꯫ ꯀꯩꯒꯤꯅꯣ ꯍꯥꯏꯀꯥꯟꯗ ꯑꯦꯛꯁꯀꯤ ꯚꯦꯂꯨ ꯂꯧꯕ ꯌꯥꯕꯉꯩꯗꯨꯅꯦꯕ ꯁꯤꯅ ꯍꯥꯏꯁꯦ꯫ ꯌꯥꯔꯦꯀꯣ? ꯑꯦꯛꯁ ꯚꯦꯂꯨꯁꯦ ꯀꯅꯥ ꯀꯅꯥ ꯂꯧꯕ ꯌꯥꯏ ꯍꯥꯏ ꯇꯥꯔꯗꯤ ꯃꯥꯏꯅꯁ 3ꯗꯒꯤ ꯆꯥꯎꯈꯠꯄꯤꯗꯨꯅ 3 ꯐꯥꯎ ꯂꯧꯕ ꯌꯥꯏꯕꯅꯦꯕ꯫ ꯑꯗꯨꯅ ꯗꯣꯃꯦꯟꯁꯦ ꯑꯁꯤꯒꯤ ꯏꯟꯇꯔꯚꯦꯜ -3 ꯀꯃꯥ 3ꯁꯦ ꯑꯣꯏꯗꯣꯏꯅꯦꯕ꯫ ꯁꯤ ꯒ꯭ꯌꯥꯟ ꯇꯥꯗ꯭ꯔꯣ ꯍꯧꯖꯤꯛꯐꯥꯎ? ꯉꯥꯎꯔꯤꯕꯣ? ꯑꯝꯇ ꯍꯥꯏꯅꯔꯣ꯫ ꯀꯩꯅꯣ, ꯑꯕꯤꯅꯥꯁ, ꯄ꯭ꯔꯤꯟꯁ꯫ ꯄ꯭ꯔꯤꯟꯁꯇꯤ꯫ ꯒ꯭ꯌꯥꯟ ꯇꯥꯔꯦꯀꯣ, ꯄ꯭ꯔꯤꯟꯁ? ꯑꯩꯅ ꯉꯁꯥꯏ ꯑꯦꯛꯁꯄ꯭ꯂꯦꯟ ꯀꯟꯅ ꯇꯧꯅꯕ ꯍꯣꯠꯅꯔꯛꯄꯗ ꯇꯞꯅ ꯇꯥꯛꯄꯗꯣ ꯑꯗꯨꯗ ꯍꯦꯟꯅ ꯉꯥꯎꯔꯖꯥꯔꯥ ꯈꯪꯗꯦꯀꯣ꯫ ꯑꯁꯤ ꯒ꯭ꯌꯥꯟ ꯇꯥꯍꯧꯔꯦꯀꯣ? ꯑꯁꯤ ꯐꯖꯅ ꯁꯤꯟꯖꯜꯍꯧꯔꯣ꯫ ꯑꯁꯤ ꯑꯗꯨꯝ ꯇꯧꯗꯣꯔꯕꯅꯤꯅ꯫ ꯑꯗꯣ ꯍꯧꯖꯤꯛ ꯔꯦꯟꯖ ꯌꯦꯡꯁꯤ꯫ ꯑꯩꯅ ꯍꯥꯏꯕꯗꯣ ꯀ꯭ꯋꯦꯁꯟ ꯅꯝꯕꯔ 3, 4, 5ꯇꯤ ꯑꯩ ꯍꯣꯠꯂꯣꯏꯀꯣ꯫ 3, 4, 5, 3, 4, 3, 4ꯁꯤꯗꯤ ꯑꯩ ꯍꯣꯠꯂꯣꯏ꯫ ꯏꯆꯝ ꯆꯝꯕ ꯀ꯭ꯋꯦꯁꯟꯅꯦ ꯑꯁꯤꯗꯤ꯫ ꯑꯉꯥꯡ ꯃꯆꯥꯅ ꯇꯧ ꯍꯩꯕ ꯀ꯭ꯋꯦꯁꯟꯅꯤꯀꯣ꯫ 5ꯇꯤ ꯑꯩ ꯑꯃꯨꯛ ꯍꯣꯠꯀꯅꯤ, ꯑꯗꯨꯒ ꯍꯣꯝꯋꯥꯔꯛ ꯄꯤꯒꯅꯤ, ꯑꯗꯨꯒ ꯀ꯭ꯋꯦꯁꯟ ꯑꯃꯈꯛꯇꯪ ꯍꯣꯠꯂ ꯂꯣꯏꯔꯝꯅꯤ ꯍꯧꯖꯤꯛ꯫ ꯅꯣꯏ ꯋꯥꯔꯨꯔꯅꯨ, ꯄꯨꯡ ꯌꯧꯔꯦꯅ꯫ ꯑꯗꯣ ꯔꯦꯟꯖꯇꯤ ꯄꯨꯊꯣꯛꯑꯝꯁꯤꯀꯣ꯫ ꯃꯥꯅ ꯗꯣꯃꯦꯟꯒ ꯔꯦꯟꯖꯀ ꯄꯨꯊꯣꯛ ꯍꯥꯏꯕꯅꯤ ꯀ꯭ꯋꯦꯁꯟ ꯅꯝꯕꯔ 2ꯁꯦ꯫ ꯔꯦꯟꯖ ꯄꯨꯊꯣꯛꯁꯤ꯫ ꯔꯦꯟꯖ ꯍꯥꯏ ꯇꯥꯔꯗꯤ ꯀꯅꯥꯅꯣ? ꯔꯦꯟꯖ ꯍꯥꯏ ꯇꯥꯔꯗꯤ ꯀꯅꯥꯅꯣ? ꯅꯪꯒꯤ ꯐꯪꯁꯟꯁꯦ f of x equals to root over 9 minus x square ꯍꯥꯏꯕ ꯅꯠꯇ꯭ꯔꯣ? ꯗꯣꯃꯦꯟꯗꯤ ꯄꯨꯊꯣꯛꯈ꯭ꯔꯦ꯫ ꯗꯣꯃꯦꯟ ꯍꯥꯏ ꯇꯥꯔꯗꯤ xꯇ ꯍꯥꯞꯀꯗꯕ ꯚꯦꯂꯨꯉꯩꯗꯣ ꯍꯥꯏꯕꯅꯤ꯫ ꯗꯣꯃꯦꯟꯉꯩꯗꯤ xꯀꯤ ꯚꯦꯂꯨꯉꯩ ꯍꯪꯕꯅꯦ꯫ ꯑꯗꯨꯅꯅꯦ ꯑꯩ ꯄꯨꯊꯣꯛꯈ꯭ꯔꯤꯁꯦ꯫ ꯔꯦꯟꯖ ꯍꯥꯏ ꯇꯥꯔꯗꯤ ꯀꯩꯗꯧꯔꯕ? ꯅꯪꯅ ꯍꯥꯞꯄ ꯌꯥꯕ xꯀꯤ ꯚꯦꯂꯨꯉꯩꯗꯣ ꯍꯥꯞꯄ ꯃꯇꯨꯡꯗ ꯗꯣꯃꯦꯟꯗ ꯑꯩꯅ ꯑꯥꯎꯠꯄꯨꯠꯅꯦ ꯍꯥꯏꯕꯗꯣ꯫ ꯔꯦꯟꯖꯅ ꯏꯟꯄꯨꯠ, ꯁꯣꯔꯤ, ꯗꯣꯃꯦꯟꯅ ꯏꯟꯄꯨꯠꯅꯤ, means the value of x꯫ ꯑꯗꯨꯒ ꯔꯦꯟꯖꯅ ꯀꯅꯥꯅꯦꯕ? ꯑꯥꯎꯠꯄꯨꯠꯅꯦꯕ, ꯃꯤꯟꯁ ꯐꯪꯁꯟꯗꯣ ꯀꯌꯥ ꯇꯥꯔꯛꯀꯦ, ꯀꯌꯥ ꯊꯣꯛꯂꯛꯇꯣꯏꯅꯣ ꯁꯤꯅꯦꯕ꯫ ꯔꯦꯟꯖ ꯍꯥꯏꯁꯤꯅ ꯀꯌꯥ ꯇꯥꯔꯛꯇꯣꯏꯅꯣ, ꯀꯌꯥ ꯊꯣꯛꯂꯛꯇꯣꯏꯅꯣ ꯁꯤꯅꯦꯕ꯫ ꯗꯣꯃꯦꯟ ꯍꯥꯏꯁꯤꯅ ꯏꯟꯄꯨꯠ xꯀꯤ ꯚꯦꯂꯨ ꯀꯌꯥ ꯍꯥꯞꯆꯤꯟꯗꯣꯏꯅꯣ ꯁꯤꯅꯦꯕ꯫ Xꯀꯤ ꯚꯦꯂꯨ ꯀꯌꯥ ꯍꯥꯞꯆꯤꯟꯗꯣꯏꯅꯣꯗꯤ ꯍꯧꯖꯤꯛ ꯐꯪꯈ꯭ꯔꯦ꯫ ꯃꯥꯏꯅꯁ 3ꯗꯩꯅ 3 ꯐꯥꯎꯒꯤ ꯃꯅꯨꯡꯗ ꯂꯩꯕ ꯃꯥꯏꯅꯁ 3 ꯑꯃꯁꯨꯡ 3 ꯃꯁꯥꯃꯛ ꯌꯥꯎꯔꯒ ꯁꯤꯉꯩ ꯍꯥꯞꯆꯤꯜꯂꯣ ꯍꯥꯏꯈ꯭ꯔꯕꯅꯦꯕ꯫ ꯑꯗꯨꯒ ꯑꯥꯎꯠꯄꯨꯠꯇꯨ ꯀꯅꯥꯅꯣ ꯁꯤꯅꯦꯕ ꯍꯧꯖꯤꯛ ꯍꯪꯉꯤꯁꯦ꯫ ꯔꯦꯟꯖ ꯊꯤꯔꯛꯇꯣꯏꯅꯦꯕ꯫ ꯗꯣꯃꯦꯟ ꯐꯪꯈ꯭ꯔꯦ, ꯔꯦꯟꯖ ꯊꯤꯔꯛꯇꯣꯏꯅꯦꯕ꯫ ꯔꯦꯟꯖꯇꯤ ꯑꯩꯈꯣꯏ ꯀꯃꯥꯏꯅ ꯇꯧꯔ ꯊꯤꯅꯤ? ꯔꯦꯟꯖ ꯊꯤꯕꯗꯤ ꯏꯔꯥꯏ ꯂꯥꯏꯌꯦ꯫ ꯁꯤꯗ ꯅꯪꯅ ꯎꯕ ꯌꯥꯕꯁꯦ, ꯅꯪꯅ ꯎꯕꯁꯦ ꯌꯥꯕꯁꯦ ꯌꯦꯡꯉꯣꯕ꯫ ꯍꯧꯖꯤꯛ ꯑꯩꯈꯣꯏꯗ ꯂꯩꯁꯦ ꯄꯣꯠ ꯑꯅꯤꯅꯦꯕ꯫ 0ꯗꯩꯅ 3 ꯐꯥꯎꯀꯤ ꯚꯦꯂꯨ ꯑꯃ, 0ꯗꯩꯅ 3 ꯐꯥꯎ ꯄꯣꯖꯤꯇꯤꯕ ꯅꯝꯕꯔ ꯉꯥꯛꯇꯅꯤ꯫ 0ꯗꯩꯅ ꯃꯥꯏꯅꯁ 3 ꯐꯥꯎ ꯑꯃ, ꯁꯤꯅ ꯅꯦꯒꯦꯇꯤꯕ ꯅꯝꯕꯔ ꯉꯥꯛꯇꯅꯤ꯫ ꯍꯤꯌꯥꯂꯦꯟ, ꯒ꯭ꯌꯥꯟ ꯇꯥꯕ꯭ꯔꯣ? 0ꯗꯩꯅ 3 ꯐꯥꯎꯅ ꯄꯣꯖꯤꯇꯤꯕ ꯅꯝꯕꯔ ꯉꯥꯛꯇꯅꯤ, 0ꯗꯩꯅ ꯃꯥꯏꯅꯁ 3 ꯐꯥꯎꯅ ꯅꯦꯒꯦꯇꯤꯕ ꯅꯝꯕꯔ ꯉꯥꯛꯇꯅꯤ꯫ ꯑꯗꯣ ꯍꯧꯖꯤꯛꯀꯣ ꯑꯩ ꯃꯁꯤꯡ ꯑꯃ ꯂꯧꯒꯦ꯫ ꯁꯤ ꯃꯁꯤꯡꯁꯦ ꯁ꯭ꯋꯥꯏꯗ ꯁꯤꯗ 2 ꯂꯧꯔꯒꯦꯀꯣ꯫ ꯁꯣꯝꯗꯗꯤ ꯀꯅꯥ ꯂꯩꯅꯤ? ꯆꯞ ꯃꯥꯟꯅꯅ ꯃꯥꯏꯅꯁ 2 ꯂꯩꯅꯦꯕ꯫ ꯁꯤꯒꯤ 2ꯒꯤ ꯁ꯭ꯀ꯭ꯋꯦꯔꯒ ꯃꯥꯏꯅꯁ 2ꯒꯤ ꯁ꯭ꯀ꯭ꯋꯦꯔꯒ ꯃꯥꯟꯅꯒꯗ꯭ꯔꯥ? ꯃꯥꯟꯅꯩꯌꯦ꯫ ꯒ꯭ꯌꯥꯟ ꯇꯥꯕ꯭ꯔꯣ ꯑꯩꯅ ꯍꯥꯏꯁꯦ? 2 ꯁ꯭ꯀ꯭ꯋꯦꯔꯁꯨ 4 ꯇꯥꯏ, ꯃꯥꯏꯅꯁ 2 ꯁ꯭ꯀ꯭ꯋꯦꯔꯁꯨ 4 ꯇꯥꯏꯌꯦ, ꯃꯥꯟꯅꯩ꯫ ꯑꯗꯨꯅ ꯅꯪꯅ ꯋꯥꯅꯤꯡꯉꯥꯏ ꯂꯩꯇ꯭ꯔꯦ꯫ ꯀꯔꯤ ꯋꯥꯅꯤꯡꯉꯥꯏ ꯂꯩꯇ꯭ꯔꯦ ꯍꯥꯏ ꯀꯥꯟꯗ, ꯁꯤꯗ ꯃꯅꯨꯡꯗ ꯂꯩꯔꯤꯕ ꯑꯉꯥꯡꯁꯦ ꯀꯅꯥꯅꯣ? ꯑꯦꯛꯁ ꯁ꯭ꯀ꯭ꯋꯦꯔ ꯍꯥꯏꯕ ꯑꯉꯥꯡꯁꯦ ꯅꯪ ꯋꯥꯅꯤꯡꯉꯥꯏ ꯂꯩꯇ꯭ꯔꯦꯕ꯫ ꯑꯦꯛꯁꯅ ꯅꯦꯒꯦꯇꯤꯞ ꯅꯝꯕꯔ ꯑꯣꯏꯒꯦꯔꯥ, ꯄꯣꯖꯤꯇꯤꯞ ꯅꯝꯕꯔ ꯑꯣꯏꯒꯦꯔꯥ, ꯆꯞ ꯃꯥꯟꯅꯕ ꯚꯦꯂꯨ ꯑꯃ ꯄꯤꯔꯛꯑꯗꯨꯅꯦ꯫ ꯒ꯭ꯌꯥꯟ ꯇꯥꯔꯕꯣ ꯑꯩꯅ ꯍꯥꯏꯕꯗꯣ? ꯑꯦꯛꯁꯇ ꯅꯪꯅ 2 ꯂꯧꯔꯦ ꯈꯜꯂꯁꯦꯕ, 2 ꯁ꯭ꯀ꯭ꯋꯦꯔꯗꯤ 4 ꯇꯥꯗꯣꯔꯕꯅꯦꯕ꯫ ꯑꯦꯛꯁꯇ ꯅꯪꯅ ꯃꯥꯏꯅꯁ 2 ꯂꯧꯔꯦ ꯈꯜꯂꯁꯦꯕ, ꯃꯥꯏꯅꯁ 2 ꯁ꯭ꯀ꯭ꯋꯦꯔꯁꯨ 4 ꯇꯥꯅꯦꯕ꯫ ꯁꯤ ꯒ꯭ꯌꯥꯟ ꯇꯥꯕ꯭ꯔꯣ? ꯇꯥꯏꯀꯣ? ꯑꯗꯨ ꯑꯣꯏꯇꯥꯔꯗꯤ ꯁꯤꯅ ꯍꯥꯏꯕ ꯃꯦꯊꯠꯇꯤ ꯑꯇꯩ ꯑꯝꯇ ꯅꯠꯇꯦꯗ꯫ ꯁ꯭ꯀ꯭ꯋꯦꯔ ꯍꯥꯏꯕ ꯑꯉꯥꯡꯁꯦ, ꯈꯨꯗꯝ ꯑꯣꯏꯅ ꯍꯥꯏꯔꯀꯥꯟꯗ, ꯃꯌꯥꯛ ꯆꯝꯊꯣꯛꯍꯟꯕ ꯑꯉꯥꯡꯅꯦꯕ꯫ ꯅꯦꯒꯦꯇꯤꯞ ꯅꯝꯕꯔꯉꯩꯁꯦ ꯂꯣꯏ ꯄꯣꯖꯤꯇꯤꯞ ꯑꯣꯜꯍꯜꯂꯦꯕ꯫ ꯅꯣꯏ ꯑꯝꯇ ꯌꯦꯡꯉꯨꯅꯦ, ꯁ꯭ꯀ꯭ꯋꯦꯔ ꯍꯥꯏꯕ ꯑꯉꯥꯡꯁꯦ, ꯃꯥꯅ ꯅꯦꯒꯦꯇꯤꯞ ꯅꯝꯕꯔꯉꯩꯁꯦ ꯂꯣꯏ ꯄꯣꯖꯤꯇꯤꯞ ꯅꯝꯕꯔ ꯑꯣꯜꯍꯟꯕꯅꯦ꯫ ꯌꯥꯔꯦꯀꯣ? ꯅꯦꯒꯦꯇꯤꯞ ꯄꯣꯖꯤꯇꯤꯞꯅꯒ ꯈꯥꯏꯅꯔ ꯂꯩꯔꯝꯃꯤꯁꯦ, ꯁ꯭ꯀ꯭ꯋꯦꯔ ꯍꯥꯏꯕ ꯑꯉꯥꯡꯁꯤꯅ ꯇꯧꯗꯣꯏꯁꯦ, ꯂꯣꯏ ꯄꯣꯖꯤꯇꯤꯞ ꯅꯝꯕꯔ ꯑꯣꯜꯍꯟꯅꯦꯕ꯫ ꯑꯗꯨꯅꯦꯕ꯫ ꯑꯗꯨꯅ ꯅꯪ ꯁꯤ ꯅꯦꯒꯦꯇꯤꯞ ꯄꯥꯔꯠꯉꯩꯁꯦ ꯈꯟꯅꯗ꯭ꯔꯁꯨ ꯌꯥꯔꯦꯕ, ꯁꯤ ꯅꯦꯒꯦꯇꯤꯞ ꯄꯥꯔꯠꯉꯩꯁꯦ꯫ ꯀꯩꯒꯤꯅꯣ ꯍꯥꯏꯀꯥꯟꯗ, ꯁ꯭ꯀ꯭ꯋꯦꯔ ꯌꯥꯎꯈ꯭ꯔꯕꯅꯤꯅ ꯄꯣꯖꯤꯇꯤꯞ ꯅꯝꯕꯔꯅ ꯇꯧꯕꯒ ꯆꯞ ꯃꯥꯟꯅꯩꯕ꯫ ꯁ꯭ꯀ꯭ꯋꯦꯔꯗꯗꯤ ꯅꯦꯒꯦꯇꯤꯞ ꯅꯝꯕꯔꯅ ꯇꯧꯋꯦ ꯍꯥꯏꯕꯒ ꯄꯣꯖꯤꯇꯤꯞ ꯅꯝꯕꯔ ꯇꯧꯋꯦ ꯍꯥꯏꯕ ꯆꯞ ꯃꯥꯟꯅꯩꯕ꯫ ꯀꯩꯒꯤꯅꯣ ꯍꯥꯏꯀꯥꯟꯗ, 2 ꯁ꯭ꯀ꯭ꯋꯦꯔ 4 ꯇꯥꯏ, ꯃꯥꯏꯅꯁ 2 ꯁ꯭ꯀ꯭ꯋꯦꯔꯁꯨ 4 ꯇꯥꯏ꯫ ꯒ꯭ꯌꯥꯟ ꯇꯥꯔꯕꯣ? ꯑꯗꯨꯅ ꯑꯦꯛꯁꯀꯤ ꯚꯦꯂꯨꯗ ꯅꯪꯅ ꯈꯜꯂꯛꯇꯣꯏꯁꯦ, ꯉꯁꯥꯏ ꯑꯦꯛꯁꯀꯤ ꯚꯦꯂꯨꯗ ꯂꯧꯕ ꯌꯥꯏꯁꯦ ꯀꯥꯏꯗꯩ ꯀꯥꯏꯐꯥꯎ ꯂꯧꯕ ꯌꯥꯏ ꯍꯥꯏꯈꯤꯕ? ꯃꯥꯏꯅꯁ 3ꯗꯒꯤ 3 ꯐꯥꯎ ꯂꯧꯕ ꯌꯥꯏꯅ ꯍꯥꯏꯈꯤꯕꯅꯦꯕ꯫ ꯑꯗꯣ ꯅꯪꯅ ꯍꯧꯖꯤꯛ ꯈꯜꯂꯛꯇꯣꯏꯁꯦ, ꯍꯦꯟꯅ ꯂꯥꯏꯊꯣꯔꯛꯅꯕ ꯅꯪ ꯈꯜꯂꯛꯇꯣꯏꯁꯦ, ꯑꯦꯛꯁꯀꯤ ꯚꯦꯂꯨ ꯂꯧꯕ ꯌꯥꯏꯁꯦ 0ꯗꯩꯅ 3 ꯐꯥꯎ ꯈꯛꯇꯪꯅꯦ ꯅꯪ ꯈꯜꯂꯣꯕ꯫ ꯀꯩꯅꯣ, ꯑꯁꯦꯡꯕꯩꯗꯤ ꯑꯦꯛꯁꯀꯤ ꯚꯦꯂꯨ ꯂꯧꯕ ꯌꯥꯏꯁꯦ ꯀꯥꯏꯗꯩ ꯀꯥꯏꯐꯥꯎꯅꯦꯕ? ꯃꯥꯏꯅꯁ 3ꯗꯩꯅ 3 ꯐꯥꯎꯅꯤ꯫ ꯑꯗꯣ ꯃꯥꯏꯅꯁ 3ꯗꯩꯅ 0 ꯐꯥꯎꯗꯤ ꯅꯪ ꯊꯥꯗ꯭ꯔꯁꯨ ꯌꯥꯔꯦꯕ꯫ ꯀꯩꯒꯤꯅꯣ ꯍꯥꯏꯀꯥꯟꯗ, ꯑꯦꯛꯁ ꯁ꯭ꯀ꯭ꯋꯦꯔ ꯍꯥꯏꯕ ꯑꯉꯥꯡꯁꯦ ꯅꯦꯒꯦꯇꯤꯞ ꯅꯝꯕꯔꯁꯦ ꯄꯣꯖꯤꯇꯤꯞ ꯅꯝꯕꯔꯗ ꯆꯝꯊꯣꯛꯍꯟꯕ, ꯑꯣꯟꯊꯣꯛꯍꯟꯕ ꯑꯉꯥꯡꯅꯦꯕ꯫ ꯑꯗꯨꯅ ꯍꯦꯟꯅ ꯂꯥꯏꯔꯛꯅꯕ, ꯃꯥꯏꯅꯁ 3ꯗꯩꯅ 3 ꯐꯥꯎ ꯍꯥꯏꯇꯥꯔꯗꯤ ꯂꯨꯏ꯫ ꯑꯗꯣ ꯍꯦꯟꯅ ꯂꯥꯏꯔꯛꯅꯕ, ꯑꯦꯛꯁ ꯍꯥꯏꯕ ꯑꯉꯥꯡꯁꯦ 0ꯗꯩꯅ 3 ꯐꯥꯎ ꯈꯛꯇꯪꯅꯤ ꯍꯥꯏ, ꯂꯧꯕ ꯌꯥꯏ ꯍꯥꯏꯕꯒ ꯆꯞ ꯃꯥꯟꯅꯅ ꯈꯟ ꯌꯥꯔꯦꯕ ꯍꯧꯖꯤꯛꯇꯤ꯫ ꯁꯤꯕꯨ ꯒ꯭ꯌꯥꯟ ꯇꯥꯕ꯭ꯔꯣ? ꯑꯝꯇ ꯍꯥꯏꯔꯛꯎꯅꯦ, ꯁꯤꯕꯨ ꯒ꯭ꯌꯥꯟ ꯇꯥꯗ꯭ꯔꯗꯤ ꯑꯝꯇ ꯍꯥꯏꯔꯛꯑꯣ꯫ ꯑꯩ ꯅꯣꯏ ꯒ꯭ꯌꯥꯟ ꯇꯥꯔꯦ꯫ ꯑꯩ ꯀꯩꯅꯣ ꯑꯣꯏꯇꯥꯔꯗꯤ, ꯀ꯭ꯂꯥꯁꯇ ꯐꯝꯃꯒ ꯄꯨꯂꯞ ꯇꯥꯛꯃꯤꯟꯅꯕ ꯑꯣꯏꯇꯥꯔꯗꯤ, ꯃꯁꯛꯇꯣ ꯇꯛ ꯇꯛ ꯌꯦꯡꯉ, "ꯑꯣ, ꯅꯪ ꯒ꯭ꯌꯥꯟ ꯇꯥꯗꯦ, ꯁꯤ ꯇꯧꯒꯗꯕꯅꯤ" ꯍꯥꯏ ꯌꯥꯕ꯫ ꯂꯥꯏꯚꯅꯤꯅ ꯀꯩꯅꯣꯁꯨ ꯇꯧꯕ ꯅꯠꯇꯦ, ꯅꯪ ꯒ꯭ꯌꯥꯟ ꯇꯥꯏ ꯇꯥꯗꯦ ꯈꯪꯗꯅ ꯑꯩꯅ ꯍꯦꯟꯅ ꯇꯥꯛꯁꯟꯕ ꯑꯣꯏꯔꯝꯃꯗꯤ, ꯑꯩꯗꯤ ꯒ꯭ꯌꯥꯟ ꯇꯥꯗ꯭ꯔꯗꯤ ꯁꯤ ꯉꯁꯤ ꯒ꯭ꯌꯥꯟ ꯇꯥꯍꯧꯒꯗꯕꯅꯤ꯫ ꯗꯣꯃꯦꯟ ꯔꯦꯟꯖꯁꯦ ꯀꯃꯥꯏꯅ ꯇꯧꯔ ꯄꯨꯊꯣꯛꯅꯤꯁꯦ, ꯔꯨꯠ ꯌꯥꯎꯔꯛꯄ ꯃꯇꯝ ꯀꯃꯥꯏꯅ ꯇꯧꯔ ꯄꯨꯊꯣꯛꯅꯤ, ꯁꯤ ꯃꯌꯥꯝꯁꯦ ꯉꯁꯤ ꯒ꯭ꯌꯥꯟ ꯇꯥꯍꯧꯗꯣꯏꯅꯤ꯫ ꯑꯗꯨꯅꯅꯦ ꯑꯩꯅ ꯉꯁꯥꯏꯗꯒꯤ ꯍꯟꯖꯟ ꯍꯟꯖꯟ ꯇꯥꯛꯏꯁꯦ꯫ ꯉꯁꯤ ꯒ꯭ꯌꯥꯟ ꯇꯥꯍꯧꯗꯕ ꯌꯥꯗꯕ꯫ ꯀꯩꯒꯤꯅꯣ ꯍꯥꯏꯀꯥꯟꯗ, ꯁꯤꯁꯦ ꯑꯩꯅ ꯅꯣꯏ ꯁ꯭ꯀꯨꯜꯒꯤ ꯑꯦꯛꯖꯥꯝ ꯑꯣꯏꯒꯦꯔꯥ, ꯅꯣꯏ ꯀꯥꯎꯟꯁꯤꯜꯒꯤ ꯑꯦꯛꯖꯥꯝ ꯑꯣꯏꯒꯦꯔꯥ, ꯐꯥꯏꯅꯦꯜ ꯑꯦꯛꯖꯥꯝ ꯑꯣꯏꯒꯦꯔꯥ, NDA ꯑꯣꯏꯒꯦꯔꯥ, JEE ꯑꯣꯏꯒꯦꯔꯥ, ꯑꯦꯅꯤ ꯑꯥꯔꯃꯤꯒꯤ ꯑꯦꯛꯖꯥꯝ ꯑꯣꯏꯒꯦꯔꯥ, ꯑꯗꯨꯝ ꯍꯪꯗꯣꯔꯝꯅꯤ ꯁꯤꯗꯤ꯫ ꯌꯥꯔꯦꯀꯣ, ꯑꯗꯨꯝ ꯍꯪꯗꯣꯏ ꯂꯩꯔꯝꯅꯤ꯫ ꯑꯗꯨꯅꯅꯦ ꯑꯩꯅ ꯉꯁꯥꯏꯗꯒꯤ ꯁꯨꯔ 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 ꯅꯩꯔ ꯂꯩꯁꯦ ꯁꯤ ꯀꯣꯏꯁꯟ ꯅꯝꯕꯔ 2ꯁꯤꯗ꯫ ꯌꯥꯔꯦꯀꯣ, ꯅꯣꯏ ꯁꯤꯒꯤ ꯋꯥꯅꯤꯡꯉꯥꯏ ꯂꯩꯇꯦ, ꯅꯣꯏ ꯒ꯭ꯌꯥꯟ ꯇꯥꯅꯕꯅꯦ ꯑꯩꯅ ꯍꯥꯏꯁꯦ꯫ ꯍꯧꯖꯤꯛꯐꯥꯎ ꯒ꯭ꯌꯥꯟ ꯇꯥꯔꯦꯀꯣ? ꯃꯥꯏꯅꯁ 3ꯗꯩꯅ 3 ꯐꯥꯎ ꯍꯥꯏꯕꯅꯤ, ꯑꯗꯨ ꯁ꯭ꯀ꯭ꯋꯥꯔꯅꯗꯤ ꯂꯣꯏ ꯆꯥꯝꯊꯣꯛꯍꯟꯗꯣꯏꯅꯤ꯫ ꯑꯗꯨꯅ ꯅꯪꯅ ꯍꯥꯏꯗꯣꯏꯁꯦ ꯀꯩꯗꯧꯔꯕ? 0ꯗꯩꯅ 3 ꯐꯥꯎꯅꯦ ꯍꯥꯏꯕ ꯌꯥꯏꯕ꯫ ꯌꯥꯔꯦꯀꯣ, ꯄ꯭ꯔꯤꯟꯁ, ꯅꯪꯁꯨ ꯍꯥꯏꯔꯣ, ꯒ꯭ꯌꯥꯟ ꯇꯥꯕ꯭ꯔꯣ? ꯌꯥꯔꯦꯀꯣ? ꯑꯗꯨ ꯑꯣꯏꯇꯥꯔꯗꯤ ꯍꯧꯖꯤꯛ ꯍꯧꯔꯁꯦ꯫ Xꯅ ꯑꯍꯥꯟꯕ 0 ꯑꯣꯏꯕ ꯃꯇꯝꯗ ꯀꯌꯥ ꯇꯥꯅꯤ? Xꯅ 0 ꯑꯣꯏꯕ ꯃꯇꯝꯗ, Xꯅ 0 ꯑꯣꯏꯕ ꯃꯇꯝꯗꯀꯣ, ꯅꯪꯒꯤ f of Xꯁꯦ ꯀꯌꯥ ꯇꯥꯔꯛꯀꯅꯤ ꯍꯥꯏ ꯀꯥꯟꯗ, Xꯅ 0 ꯑꯣꯏꯕ ꯃꯇꯝꯗ ꯅꯪꯒꯤ f of Xꯁꯦ ꯀꯌꯥ ꯇꯥꯔꯛꯀꯅꯤ ꯍꯥꯏ ꯀꯥꯟꯗ, 9 ꯃꯥꯏꯅꯁ 0 ꯁ꯭ꯀ꯭ꯋꯥꯔꯅ ꯆꯠꯈ꯭ꯔꯅꯤꯌꯦ꯫ ꯑꯗꯨꯒ ꯔꯨꯠ ꯑꯣꯚꯔ 9 ꯈꯛꯇꯪ ꯇꯥꯍꯧꯔꯅꯤ꯫ ꯑꯗꯨꯗꯤ ꯀꯌꯥ ꯇꯥꯔꯅꯤ? 3꯫ ꯁꯤ ꯌꯥꯅꯤꯡꯕ꯭ꯔꯣ? ꯁꯤ ꯌꯥꯅꯤꯡꯀꯣ? ꯁꯨꯁꯃꯥ, ꯒ꯭ꯌꯥꯟ ꯇꯥꯕ꯭ꯔꯣ ꯍꯥꯏꯔꯣ? ꯁꯤ ꯌꯥꯅꯤꯡꯉꯦꯀꯣ? ꯃꯊꯪꯗ Xꯀꯤ ꯚꯦꯂꯨꯁꯦ 0ꯒꯤ ꯃꯊꯪꯗ ꯃꯌꯥꯝ ꯂꯩꯔꯤ꯫ 0ꯒ 1ꯒꯤ ꯃꯔꯛꯇ ꯃꯌꯥꯝ ꯂꯩꯔꯤ꯫ ꯍꯥꯞ ꯂꯩꯔꯤ, 0.1 ꯂꯩꯔꯤ, 0.2 ꯂꯩꯔꯤ, 0.3 ꯂꯩꯔꯤ꯫ ꯑꯗꯣ ꯑꯩ 1 ꯂꯧꯔꯛꯀꯦꯕ꯫ ꯑꯗꯨ ꯃꯌꯥꯝ, ꯃꯆꯥ ꯃꯆꯥ ꯃꯌꯥꯝꯗꯣ ꯑꯩꯈꯣꯏ ꯅꯩꯅꯒꯨꯝꯁꯦꯕ, ꯍꯥꯏꯗꯤ ꯍꯦꯟꯅ ꯀꯣꯛ ꯆꯥꯛꯈꯤꯅꯕꯅꯤ꯫ 1 ꯑꯣꯏꯅ ꯂꯧꯔꯛꯁꯦ꯫ 0ꯒꯤ ꯍꯦꯛ ꯃꯊꯪꯗ 1 ꯂꯧꯔꯛꯁꯤ, ꯍꯥꯞ ꯂꯧꯒꯨꯝꯁꯤ꯫ ꯂꯩꯕꯨꯗꯤ ꯂꯩꯔꯤꯀꯣ ꯃꯌꯥꯝ 0ꯒ 1ꯒꯤ ꯃꯔꯛꯇ, ꯑꯗꯣ 1 ꯑꯣꯏꯅ ꯂꯧꯔꯁꯤ꯫ ꯑꯗꯣ f of Xꯁꯦ ꯀꯌꯥ ꯇꯥꯔꯅꯤ 1 ꯂꯧ ꯇꯥꯔꯗꯤ? Root over 9 minus 1, 9 minus 1ꯗꯤ root over 8꯫ Root over 8 ꯍꯥꯏꯁꯦ ꯅꯪ ꯌꯦꯡꯉꯣꯕ꯫ ꯔꯨꯠ ꯑꯣꯚꯔ 8ꯀꯤ ꯚꯦꯂꯨꯁꯦ, ꯔꯨꯠ ꯑꯣꯚꯔ 9ꯒ ꯔꯨꯠ ꯑꯣꯚꯔ 8ꯀꯤ ꯚꯦꯂꯨꯁꯦ ꯀꯅꯥꯅ ꯄꯤꯛꯇꯣꯏꯅꯣ? ꯔꯨꯠ ꯑꯣꯚꯔ 8ꯅ ꯄꯤꯛꯇꯣꯏꯅꯤ꯫ ꯔꯨꯠ ꯑꯣꯚꯔ 9ꯒꯤ ꯚꯦꯂꯨ 3 ꯇꯥꯈ꯭ꯔꯕꯅꯤ꯫ ꯑꯗꯨ ꯑꯣꯏꯇꯥꯔꯗꯤ ꯔꯨꯠ ꯑꯣꯚꯔ 8ꯀꯤ ꯚꯦꯂꯨꯁꯦ 2.7ꯒꯨꯝꯕ ꯁꯝꯊꯤꯡ ꯇꯥꯔꯝꯃꯅꯦꯕ, 3ꯗꯤ ꯌꯧꯗꯕꯤ ꯇꯥꯔꯛꯑꯅꯦꯕ꯫ ꯌꯥꯔꯦꯀꯣ? ꯃꯊꯪ ꯅꯪ 2 ꯆꯠ ꯌꯥꯔꯦ꯫ 2 ꯍꯥꯏ ꯇꯥꯔꯗꯤ, 2 ꯂꯧꯔꯀꯥꯟꯗꯗꯤ, Xꯀꯤ ꯚꯦꯂꯨ 2 ꯂꯧꯀꯥꯟꯗꯗꯤ f of Xꯀꯤ ꯚꯦꯂꯨꯁꯦ 9 minus 2, 9 minus 2ꯗꯤ ꯀꯌꯥ ꯇꯥꯕ? Root over 7꯫ ꯁꯤꯁꯨ ꯔꯨꯠ ꯑꯣꯚꯔ 8ꯀ ꯔꯨꯠ ꯑꯣꯚꯔ 7ꯒꯁꯤ ꯀꯅꯥ ꯄꯤꯛꯅꯦꯕ? ꯔꯨꯠ ꯑꯣꯚꯔ 7ꯅ ꯄꯤꯛꯇꯣꯔꯝꯅꯤ꯫ 2.5ꯂ ꯀꯌꯥꯅꯣꯝ ꯇꯥꯔꯝꯃꯅꯤ, I don't know. Just ꯀꯩꯅꯣꯅꯤ, ꯑꯩꯈꯣꯏ ꯖꯁ ꯀꯣꯛꯇ ꯀꯩꯅꯣ, ꯄꯦꯇꯔꯟꯗꯨꯒꯤ ꯃꯇꯨꯡ ꯏꯟꯅ ꯌꯦꯡꯉ ꯍꯣꯠꯂꯛꯄꯅꯦ, ꯑꯁꯦꯡꯕ ꯚꯦꯂꯨ ꯅꯠꯇꯦꯀꯣ꯫ ꯔꯨꯠ ꯑꯣꯚꯔ 7ꯒꯤ ꯚꯦꯂꯨꯁꯦ 2.5 ꯇꯥꯗꯦ, ꯁꯨꯝ ꯑꯩꯅ ꯄꯦꯇꯔꯟꯗꯨꯒꯤ ꯃꯇꯨꯡ ꯏꯟꯅ ꯁꯨꯝ ꯄꯤꯛꯊꯔꯛꯀꯅꯦꯅ ꯊꯝꯃꯛꯄꯅꯤꯀꯣ꯫ ꯑꯁꯤꯅ ꯑꯁꯦꯡꯕ ꯚꯦꯂꯨ ꯅꯠꯇꯦ꯫ 3 ꯐꯥꯎ ꯂꯧꯕ ꯌꯥꯔꯦ꯫ 3 ꯂꯧ ꯍꯧꯒ ꯍꯥꯞꯀꯥꯟꯗ ꯀꯌꯥ ꯑꯣꯏꯅꯤ? 3 ꯍꯥꯞꯀꯥꯟꯗ f of Xꯀꯤ ꯚꯦꯂꯨꯁꯦ 9 minus 3, 9 minus 3ꯗꯤ ꯀꯌꯥ ꯇꯥꯔꯕ? Root over 6꯫ ꯌꯥꯔꯕ? Root over 6꯫ 9 minus 3ꯗꯨ root over 6꯫ ꯑꯗꯨꯅ ꯅꯪꯅ ꯁꯤꯗ ꯍꯥꯏꯗꯣꯏꯁꯦ ꯀꯔꯤ ꯍꯥꯏꯗꯣꯏꯅꯣ ꯍꯥꯏ ꯀꯥꯟꯗ, ꯑꯦꯛꯁꯀꯤ ꯚꯦꯂꯨ ꯇꯥꯔꯛꯇꯣꯏꯁꯦ, ꯁꯣꯔꯤ, ꯑꯦꯛꯁꯀꯤ ꯚꯦꯂꯨ ꯍꯥꯞꯄ ꯃꯇꯝꯗ ꯇꯥꯔꯛꯇꯣꯏꯁꯦ, ꯑꯥꯎꯠꯄꯨꯠꯇ ꯃꯄꯥꯟꯗ ꯇꯥꯔꯛꯇꯣꯏꯁꯦ ꯀꯅꯥ ꯀꯅꯥꯅꯣ ꯍꯥꯏ ꯀꯥꯟꯗ, ꯍꯧꯖꯤꯛ ꯇꯥꯈꯤꯕ ꯚꯦꯂꯨ ꯉꯥꯛꯇꯗꯨꯅꯦꯕ꯫ 3ꯗꯒꯤ ꯍꯧꯔꯒ ꯀꯌꯥꯕꯨꯛꯅꯦꯕ? 3 ꯃꯁꯥꯃꯛꯇꯒꯤ ꯍꯧꯔꯒ ꯔꯨꯠ ꯑꯣꯚꯔ 6 ꯐꯥꯎꯅꯦꯕ ꯇꯥꯔꯛꯇꯣꯏꯉꯩꯁꯦ꯫ ꯒ꯭ꯌꯥꯟ ꯇꯥꯔꯕꯣ? ꯔꯦꯟꯖ ꯍꯥꯏꯇꯥꯔꯗꯤ ꯀꯅꯥꯅꯣ? ꯑꯥꯎꯠꯄꯨꯠꯇ, ꯅꯪꯅ ꯏꯟꯄꯨꯠꯇ ꯄꯤꯁꯜꯂꯀꯥꯟꯗ ꯑꯥꯎꯠꯄꯨꯠꯇ ꯇꯥꯔꯛꯄꯩꯗꯣ ꯔꯦꯟꯖ ꯍꯥꯏꯈꯤꯕ ꯅꯠꯇ꯭ꯔꯣ? ꯏꯟꯄꯨꯠꯇꯗꯤ ꯑꯩꯈꯣꯏ ꯃꯥꯏꯅꯁ 3ꯗꯒꯤ 3 ꯐꯥꯎ ꯄꯤꯁꯟꯈꯔꯦ꯫ ꯑꯗꯣ ꯇꯥꯔꯛꯄ ꯑꯉꯥꯡꯁꯦ ꯁ꯭ꯀ꯭ꯋꯦꯌꯔ, ꯑꯁ, ꯂꯥꯜꯂꯦ, ꯂꯥꯜꯂꯦ, ꯂꯥꯜꯂꯦ꯫ ꯀꯩꯅꯣꯅ ꯍꯥꯏꯁꯦ ꯆꯨꯝꯃꯦ꯫ ꯑꯁ, ꯁ꯭ꯀ꯭ꯋꯦꯌꯔꯒ ꯌꯥꯎꯔꯝꯃꯦ ꯉꯁꯥꯏ, 0ꯗꯗꯤ ꯁ꯭ꯀ꯭ꯋꯦꯌꯔ ꯍꯥꯞꯈꯤꯕꯅꯦ꯫ ꯅꯣꯏꯅ ꯌꯦꯡꯉꯝꯗ꯭ꯔꯦꯀꯣ꯫ ꯂꯥꯔꯤꯁꯥꯅ ꯍꯥꯏꯔꯦ, ꯁ꯭ꯀ꯭ꯋꯦꯌꯔ ꯍꯥꯞꯇꯣꯏ ꯅꯠꯇ꯭ꯔꯥ? ꯆꯨꯝꯃꯦꯀꯣ, ꯂꯥꯔꯤꯁꯥꯅ ꯍꯥꯏꯁꯦ 1 ꯁ꯭ꯀ꯭ꯋꯦꯌꯔ ꯍꯥꯞꯇꯣꯏꯅꯤ꯫ ꯑꯁꯤꯗꯤ 8 ꯑꯗꯨꯝ ꯇꯥꯔꯅꯤ꯫ 2 ꯁ꯭ꯀ꯭ꯋꯦꯌꯔꯗꯤ ꯀꯌꯥ ꯇꯥꯗꯣꯏꯕ? 2 ꯁ꯭ꯀ꯭ꯋꯦꯌꯔꯗꯤ 4꯫ 9 ꯃꯥꯏꯅꯁ 4ꯗꯤ ꯀꯌꯥ ꯇꯥꯔꯦ? 5, ꯔꯨꯠ ꯑꯣꯚꯔ 5꯫ ꯑꯗ ꯁꯤꯗꯤ 3 ꯁ꯭ꯀ꯭ꯋꯦꯌꯔ ꯇꯥꯔꯛꯇꯣꯏꯅꯤ꯫ 3 ꯁ꯭ꯀ꯭ꯋꯦꯌꯔꯗꯤ ꯀꯌꯥ ꯇꯥꯔꯕ? 9꯫ 9 ꯃꯥꯏꯅꯁ 3 ꯁ꯭ꯀ꯭ꯋꯦꯌꯔ, 9 ꯃꯥꯏꯅꯁ 9ꯗꯤ ꯀꯌꯥ ꯇꯥꯗꯣꯏꯕ? ꯁꯤ 0, ꯔꯨꯠ ꯑꯣꯚꯔ 0 ꯇꯥꯔꯅꯤ, ꯔꯨꯠ ꯑꯣꯚꯔ 0ꯗꯤ 0꯫ I am sorry for this. ꯑꯩ ꯍꯧꯖꯤꯛ ꯑꯩ ꯁ꯭ꯀ꯭ꯋꯦꯌꯔ ꯍꯥꯞꯄ ꯀꯥꯎꯕꯩꯅꯤꯀꯣ꯫ ꯌꯥꯔꯦꯀꯣ? ꯑꯗꯨ ꯑꯣꯏꯇꯥꯔꯗꯤ ꯇꯥꯔꯛꯇꯣꯏ ꯚꯦꯂꯨꯁꯦ ꯀꯌꯥꯅꯦꯕ? 0ꯗꯩꯅ 3 ꯐꯥꯎ ꯇꯥꯔꯛꯑꯅꯦꯕ ꯅꯪ꯫ ꯑꯁꯤ ꯔꯦꯟꯖꯅꯦꯕ, ꯍꯥꯏꯗꯤ ꯏꯟꯄꯨꯠꯇ ꯍꯥꯞꯄ ꯌꯥꯕꯉꯩꯗꯣ ꯍꯥꯞꯄꯤꯔꯣ, ꯑꯗꯨꯒ ꯑꯥꯎꯠꯄꯨꯠꯇ ꯇꯥꯔꯛꯇꯣꯏꯗꯣ ꯀꯅꯥ ꯀꯅꯥꯅꯣ ꯍꯥꯏꯕꯅꯦꯕ꯫ ꯇꯥꯔꯛꯇꯣꯏꯁꯦ ꯀꯅꯥꯝꯇ ꯅꯠꯇꯦꯕ, 0ꯗꯩꯅ 3 ꯐꯥꯎ ꯇꯥꯔꯛꯀꯅꯦꯕ꯫ ꯌꯥꯔꯦꯀꯣ? ꯑꯗꯨꯅ ꯗꯣꯃꯦꯟꯗꯤ ꯁꯤ ꯑꯣꯏꯈꯔꯦ, ꯃꯥꯏꯅꯁ 3 ꯇꯨ 3꯫ ꯔꯦꯟꯖꯇꯤ ꯀꯅꯥ ꯑꯣꯏꯅꯤ ꯍꯥꯏ ꯀꯥꯟꯗ, ꯔꯦꯟꯖꯇꯤ ꯀꯅꯥ ꯑꯣꯏꯅꯤ ꯍꯥꯏ ꯀꯥꯟꯗ, 0ꯗꯩꯅ 3 ꯐꯥꯎ ꯑꯣꯏꯒꯅꯦꯕ꯫ ꯁꯤ ꯒ꯭ꯌꯥꯟ ꯇꯥꯔꯕꯣ? ꯒ꯭ꯌꯥꯟ ꯇꯥꯔꯕꯣ ꯁꯤꯕꯣ? ꯁꯤ ꯒ꯭ꯌꯥꯟ ꯇꯥꯕ꯭ꯔꯣ ꯃꯌꯥꯝ? ꯄꯨꯡꯁꯨ ꯑꯥ ꯌꯧ ꯂꯩꯔꯝꯃꯦ꯫ ꯅꯤꯔꯖ, ꯒ꯭ꯌꯥꯟ ꯇꯥꯔꯕꯣ? ꯄ꯭ꯔꯤꯟꯁ, ꯒ꯭ꯌꯥꯟ ꯇꯥꯔꯕꯣ? ꯌꯥꯅꯤꯡꯗꯕ ꯌꯥꯎꯔꯤꯕꯣ? ꯑꯝꯇ ꯍꯥꯏꯔꯣ꯫ ꯂꯥꯔꯤꯁꯥ, ꯌꯥꯅꯤꯡꯗꯕ ꯌꯥꯎꯔꯤꯕꯣ? ꯕꯤꯗ꯭ꯌꯥꯂꯛꯁꯃꯤ, ꯂꯩꯃꯔꯦꯝꯕꯤ, ꯁꯨꯁꯃꯥ, ꯑꯗꯒꯤ ꯁꯪꯒꯤꯇꯥ꯫ ꯇꯥꯔꯦꯀꯣ? ꯇꯥꯔꯦꯀꯣ? ꯑꯩ ꯅꯣꯏꯗ ꯍꯣꯝꯋꯥꯔꯛ ꯄꯤꯗꯣꯏꯅꯤ꯫ ꯁꯤꯒ ꯌꯥꯝ ꯃꯥꯟꯅꯕ ꯀꯣꯏꯁꯟ ꯑꯃ ꯄꯤꯗꯣꯏꯅꯤ꯫ ꯌꯥꯗꯦ꯫ ꯔꯦꯟꯖꯁꯦ ꯑꯣꯔꯗꯔ ꯑꯣꯟꯊꯣꯛꯇꯣ꯫ ꯅꯤꯔꯖꯅ ꯍꯪꯉꯤꯁꯦ ꯌꯦꯡꯉꯣ꯫ ꯔꯦꯟꯖꯁꯦ 0 ꯇꯨ 3 ꯍꯥꯏꯕꯒꯤ ꯃꯍꯨꯠꯇ 3 ꯇꯨ 0 ꯍꯥꯏꯗꯨꯔꯥꯅ꯫ ꯍꯥꯏꯔꯣꯏ꯫ 0 ꯇꯨ 3 ꯍꯥꯏꯗꯨꯅꯤ꯫ ꯀꯔꯤꯒꯤꯅꯣ ꯍꯥꯏꯕ ꯃꯇꯝꯗ, ꯑꯩꯈꯣꯏ ꯏꯟꯇꯔꯚꯦꯜ ꯏꯔꯛꯄ ꯃꯇꯝꯗ ꯃꯆꯥꯗꯒꯤ ꯑꯗꯨꯝ ꯍꯧꯔꯦ, ꯃꯆꯥꯗꯒꯤ ꯑꯆꯧꯕ꯫ ꯑꯗꯨꯅ ꯑꯩꯅ ꯉꯁꯥꯏ ꯁꯤꯗ -3 ꯇꯨ 3 ꯍꯥꯏꯒꯤꯁꯦ, -3ꯁꯤꯅ ꯍꯦꯟꯅ ꯄꯤꯛꯇ꯭ꯔꯣ? -3 ꯇꯨ 3 ꯍꯥꯏꯒꯤꯁꯦ꯫ ꯌꯥꯔꯦꯀꯣ? ꯑꯗꯨꯅ 3 ꯀꯃꯥ 0 ꯍꯥꯏꯕ ꯌꯥꯗꯦ, 0 ꯇꯨ 3 ꯍꯥꯏꯒꯗꯕꯅꯤ꯫ ꯌꯥꯔꯦꯀꯣ? ꯑꯩ ꯍꯣꯝꯋꯥꯔꯛ ꯀꯣꯏꯁꯟ ꯑꯃ ꯄꯤꯈꯔꯦꯀꯣ꯫ ꯑꯗꯣ ꯍꯣꯝꯋꯥꯔꯛ ꯃꯆꯥ ꯑꯝꯇ ꯄꯤꯒꯦꯁꯦ꯫ ꯍꯣꯝꯋꯥꯔꯛ ꯀꯣꯏꯁꯟ, ꯑꯅꯤꯁꯨꯕ ꯍꯣꯝꯋꯥꯔꯛ, ꯀꯣꯏꯁꯟ ꯅꯝꯕꯔ 2ꯅꯤꯀꯣ ꯁꯤꯁꯤꯅ꯫ ꯍꯣꯝꯋꯥꯔꯛꯁꯦ ꯀꯩꯅꯣ ꯍꯥꯏꯀꯥꯟꯗ, find the domain and the range, find the domain and range. ꯅꯁꯥꯒꯤ ꯑꯥꯏꯗꯤꯌꯥꯅ ꯍꯣꯠꯂꯧꯀꯣ, ꯑꯩ ꯌꯦꯡꯗꯣꯏꯅꯤ꯫ Of f of x equals to 1 by root over 9 minus x square. ꯍꯧꯖꯤꯛꯀ ꯆꯞ ꯃꯥꯟꯅꯩꯀꯣ, ꯃꯊꯛꯇ 1 ꯈꯛꯇꯪ ꯍꯥꯞꯄꯛꯄ ꯋꯥꯅꯤ꯫ ꯀꯩꯝ ꯋꯥꯅꯤꯡꯉꯥꯏ ꯂꯩꯇꯦ, ꯅꯪ ꯈꯜꯂꯣ ꯀꯃꯥꯏꯅ ꯇꯧꯕ ꯈꯣꯠꯇꯣꯏꯅꯣꯗꯣ꯫ ꯃꯊꯛꯇ 1 ꯈꯛꯇꯪ ꯍꯥꯞꯄꯛꯄ ꯋꯥꯅꯤ꯫ 1 ꯕꯥꯏ ꯍꯥꯏꯔ ꯊꯝꯃꯛꯄ, ꯍꯧꯖꯤꯛꯀꯤꯁꯨ ꯆꯞ ꯃꯥꯟꯅꯩ, 1 ꯕꯥꯏ ꯍꯥꯏꯔ ꯊꯝꯃꯛꯄ꯫ ꯌꯥꯔꯦꯀꯣ? ꯌꯥꯔꯦꯀꯣ, ꯂꯣꯏꯁꯤꯟꯅꯕ ꯇꯧꯔꯁꯦ꯫ ꯑꯗꯣ ꯑꯩ ꯀꯣꯏꯁꯟꯁꯤ ꯉꯁꯤ ꯂꯣꯏꯁꯤꯜꯂꯝꯗꯣꯏꯅꯤ꯫ ꯀꯣꯏꯁꯟ ꯅꯝꯕꯔꯁꯦ ꯌꯦꯡꯉꯣ꯫ ꯃꯇꯝꯁꯦ ꯑꯥ ꯌꯧꯈ꯭ꯔꯦ, ꯀꯩꯅꯣꯅ ꯀꯣꯏꯁꯟ ꯑꯃ ꯍꯣꯠꯂꯛꯎꯗꯤ ꯍꯥꯏꯔꯦꯀꯣ꯫ ꯀꯣꯏꯁꯟ ꯅꯝꯕꯔ 3ꯒ 4ꯒꯁꯦ ꯏꯔꯥꯏ ꯂꯥꯏꯕ ꯀꯣꯏꯁꯟꯅꯤ꯫ ꯁꯤꯃ ꯑꯩ ꯍꯣꯠꯂꯔꯣꯏꯒꯦꯀꯣ꯫ ꯑꯗꯣ ꯀꯣꯏꯁꯟ ꯅꯝꯕꯔ 5ꯁꯦ, ꯀꯣꯏꯁꯟ 5ꯁꯦ ꯑꯃꯇꯪ ꯍꯣꯠꯂꯝꯒꯦ, ꯑꯁꯤꯁꯨ ꯍꯣꯝꯋꯥꯔꯛ ꯄꯤꯗꯣꯏꯅꯤ꯫ ꯀꯣꯏꯁꯟ 5ꯁꯦ, ꯀꯣꯏꯁꯟ 5ꯁꯦ ꯑꯝꯇ ꯍꯣꯠꯂꯝꯒꯦ꯫ ꯀꯣꯏꯁꯟ 5ꯁꯦꯀꯣ, ꯐꯥꯏꯟ ꯗ ꯔꯦꯟꯖ, ꯁꯤꯗꯤ ꯔꯦꯟꯖ ꯈꯛꯇꯪ ꯄꯨꯊꯣꯛ ꯍꯥꯏꯕꯅꯦꯕ꯫ ꯌꯥꯔꯦꯀꯣ, ꯔꯦꯟꯖ ꯈꯛꯇꯪ꯫ ꯌꯥꯔꯦꯀꯣ, ꯑꯩ ꯔꯣꯃꯥꯟ ꯅꯝꯕꯔ 2 ꯍꯣꯠꯂꯝꯒꯦꯀꯣ, ꯔꯣꯃꯥꯟ ꯅꯝꯕꯔ 2꯫ ꯅꯪꯒꯤ f of x equals to x square plus 2, x is real ꯍꯥꯏꯕ꯫ Xꯁꯦ ꯔꯤꯌꯦꯜ ꯅꯝꯕꯔ 2꯫ ꯗꯣꯃꯦꯟ ꯀꯅꯥ ꯑꯣꯏꯅꯤ ꯃꯥ ꯄꯤꯊꯣꯛꯆꯔꯝꯃꯕꯅꯤ ꯇꯣ꯫ X is real ꯍꯥꯏꯁꯦ, Xꯁꯦ ꯔꯤꯌꯦꯜꯅꯤ ꯍꯥꯏꯔꯝꯃꯤꯁꯦ, ꯗꯣꯃꯦꯟ ꯍꯥꯏꯇꯥꯔꯗꯤ Xꯇ ꯂꯧꯕ ꯌꯥꯕ ꯚꯦꯂꯨꯉꯩꯗꯨꯅꯤ꯫ ꯌꯥꯔꯦꯀꯣ? ꯑꯗꯨ x is real ꯍꯥꯏꯔꯝꯃꯤꯁꯦ ꯀꯔꯤꯅꯤ ꯍꯥꯏꯅꯦꯕ ꯁꯦ? ꯗꯣꯃꯦꯟꯗꯣ ꯀꯩꯗꯧꯔꯕ? ꯗꯣꯃꯦꯟꯗꯣ ꯁꯤꯗꯅ ꯑꯟꯁꯔꯗ ꯍꯧꯕ ꯌꯥꯔꯦ꯫ ꯗꯣꯃꯦꯟꯗꯣ ꯀꯅꯥꯅꯦꯕ? ꯔꯤꯌꯦꯜ ꯅꯝꯕꯔꯅꯦꯕ꯫ ꯌꯥꯔꯦꯀꯣ? ꯗꯣꯃꯦꯟꯗꯣ ꯔꯤꯌꯦꯜ ꯅꯝꯕꯔꯅꯦ ꯍꯥꯏꯅꯦ꯫ ꯑꯗꯣ ꯗꯣꯃꯦꯟꯗꯣ ꯔꯤꯌꯦꯜ ꯅꯝꯕꯔꯅꯦ ꯍꯥꯏꯕꯅꯦ꯫ ꯑꯗꯣ ꯃꯥꯅ ꯀꯣꯏꯁꯟꯗ ꯄꯨꯊꯣꯛ ꯍꯥꯏꯁꯤꯗꯨ ꯐꯥꯏꯟ ꯗ ꯔꯦꯟꯖ, ꯔꯦꯟꯖ ꯄꯨꯊꯣꯛ ꯍꯥꯏꯕꯅꯦꯕ꯫ ꯌꯥꯔꯦꯀꯣ? ꯑꯗꯣ ꯔꯦꯟꯖ ꯄꯨꯊꯣꯛꯑꯁꯤ꯫ ꯔꯦꯟꯖ ꯄꯨꯊꯣꯛꯀꯦ ꯍꯥꯏ ꯇꯥꯔꯗꯤ, ꯁꯤꯒꯤ ꯐꯪꯁꯟꯁꯤꯒꯤꯅꯤꯀꯣ, ꯁꯤ function f of x equals to x square plus 2꯫ ꯀꯥꯎꯗꯦ, ꯀꯥꯎꯗꯦ꯫ ꯌꯥꯔꯦꯀꯣ, ꯁꯦ, ꯑꯗꯣ ꯍꯧꯔꯁꯤ, ꯔꯦꯟꯖ ꯄꯨꯊꯣꯛꯑꯁꯤ꯫ ꯔꯦꯟꯖꯇꯤ ꯉꯁꯥꯏꯗꯨꯒ ꯆꯞ ꯃꯥꯟꯅꯩꯌꯦ ꯁꯤꯁꯦ ꯇꯣ꯫ ꯗꯣꯃꯦꯟꯁꯦ ꯑꯩꯈꯣꯏꯅ ꯍꯥꯞꯄ ꯌꯥꯏꯁꯦ ꯀꯅꯥ ꯀꯅꯥꯅꯦꯕ? ꯗꯣꯃꯦꯟꯗ ꯍꯥꯞꯄ ꯌꯥꯏꯁꯦ ꯑꯦꯅꯤ ꯔꯤꯌꯦꯜ ꯅꯝꯕꯔ ꯍꯥꯞꯄ ꯌꯥꯗꯣꯔꯝꯅꯤ꯫ ꯍꯥꯏꯗꯤ, 0ꯗꯩꯅ, ꯌꯥꯔꯦꯀꯣ, 0 ꯁꯣꯝꯗ ꯄꯣꯖꯤꯇꯤꯚ ꯅꯝꯕꯔꯉꯩ ꯂꯣꯏ ꯍꯥꯞ ꯌꯥꯔꯦ, ꯅꯦꯒꯦꯇꯤꯚ ꯅꯝꯕꯔꯉꯩ ꯍꯥꯞ ꯌꯥꯔꯦ, 0 ꯍꯥꯞꯄ ꯌꯥꯔꯦ, ꯂꯣꯏ ꯍꯥꯞ ꯌꯥꯔꯕꯅꯦ꯫ ꯌꯥꯔꯦꯀꯣ? ꯑꯗꯨꯗ ꯑꯩꯅ ꯍꯥꯏꯕꯗꯣ, ꯁꯨꯃꯥꯏꯅ x ꯁ꯭ꯀ꯭ꯋꯦꯔꯒꯅ ꯃꯊꯟꯇ ꯌꯥꯎꯔꯝ ꯇꯥꯔꯕ, ꯑꯗꯨ ꯑꯣꯏꯇꯥꯔꯗꯤ ꯅꯪ ꯅꯁꯥ ꯋꯥꯍꯟꯒꯅꯣꯕ꯫ ꯅꯦꯒꯦꯇꯤꯚ ꯅꯝꯕꯔꯒꯤ ꯈꯜꯂꯨꯔꯅꯣꯕ꯫ 0ꯗꯩꯅ ꯄꯣꯖꯤꯇꯤꯚ ꯅꯝꯕꯔ ꯈꯛꯇꯪ ꯍꯥꯞꯄ ꯌꯥꯔꯕꯅꯦꯅ ꯈꯜꯂꯣꯕ꯫ ꯌꯥꯔꯦꯀꯣ? ꯑꯗꯨ ꯑꯣꯏꯇꯥꯔꯗꯤ ꯑꯍꯥꯟꯕ 0 ꯍꯥꯞꯄ ꯀꯥꯟꯗ ꯇꯦꯁ ꯇꯧꯔꯣ꯫ ꯅꯪꯅ 0 ꯍꯥꯞ ꯇꯥꯔꯗꯤ, F of Xꯀꯤ ꯚꯦꯂꯨ ꯀꯌꯥ ꯇꯥꯅꯤ? F of Xꯀꯤ ꯚꯦꯂꯨꯁꯦ 0 square plus 2, ꯑꯗꯨ ꯁꯤ ꯀꯌꯥ ꯇꯥꯔꯦ? 2 ꯇꯥꯔꯦ꯫ ꯑꯗꯨ ꯃꯊꯪꯗ 1 ꯇ꯭ꯔꯥꯏ ꯇꯧꯔꯣ꯫ 1 ꯍꯥꯞꯀꯥꯟꯗ ꯀꯌꯥꯅꯦꯕ? F of x equals to ꯀꯌꯥ ꯇꯥꯔꯅꯦꯕ? 1 square plus 2, 1 square plus 2ꯗꯤ ꯀꯌꯥ ꯇꯥꯔꯕꯁꯦ? 3 ꯇꯥꯔꯅꯦ꯫ ꯌꯥꯔꯦꯀꯣ? ꯃꯊꯪꯗꯤ ꯀꯌꯥ ꯇꯥꯔꯅꯤ? ꯁꯦ ꯅꯪ 2 ꯍꯥꯞꯄ ꯃꯇꯝꯗ F of Xꯇ ꯀꯌꯥ ꯇꯥꯔꯅꯤ? 2 square plus 2, 2 square plus 2ꯗꯤ 4, 6 ꯇꯥꯔꯝꯃꯅꯤꯀꯣ, 6꯫ ꯑꯗꯨ ꯃꯊꯪ ꯃꯊꯪ ꯁꯨꯝ ꯆꯥꯎꯈꯠꯂꯛꯑꯅꯤ, 2, 3, 6 ꯃꯊꯪ ꯃꯊꯪ ꯆꯥꯎꯈꯠꯂꯛꯑꯅꯤ꯫ ꯑꯗꯣ ꯅꯪꯅ 2, 3, 6 ꯈꯛꯇꯪꯗꯤ ꯅꯠꯇꯦꯕ, 0 ꯑꯃꯁꯨꯡ 1ꯒꯤ ꯃꯔꯛꯇ ꯃꯁꯤꯡ ꯃꯌꯥꯝ ꯂꯩꯔꯦꯕ꯫ ꯑꯗꯨꯗꯤ ꯑꯩꯈꯣꯏ ꯍꯥꯞꯄ ꯅꯠꯇꯦꯕ, ꯑꯩꯈꯣꯏꯅ ꯑꯗꯨꯗꯤ ꯈꯟꯅꯕ ꯅꯠꯇꯦꯕ꯫ ꯀꯩꯒꯤꯅꯣ ꯍꯥꯏꯀꯥꯟꯗ ꯑꯗꯨ ꯃꯌꯥꯝꯗꯣ ꯈꯟꯅ ꯂꯩ ꯇꯥꯔꯗꯤ ꯅꯪ ꯁ꯭ꯀ꯭ꯋꯥꯔ ꯄꯨꯊꯣꯛꯀꯥꯟꯗ ꯍꯦꯟꯅ ꯋꯥꯔꯅꯤꯅ ꯑꯗꯨ ꯃꯌꯥꯝꯗꯨꯗꯤ ꯁꯝꯈ꯭ꯔꯕꯅꯦꯕ꯫ ꯑꯗꯨꯅ ꯅꯪꯒꯤ ꯔꯦꯟꯖꯁꯦ ꯀꯅꯥ ꯇꯥꯔꯅꯦꯕ? ꯔꯦꯟꯖꯁꯦ ꯃꯥꯅ ꯔꯦꯟꯖ ꯄꯨꯊꯣꯛ ꯍꯥꯏꯕꯅꯤꯀꯣ꯫ ꯔꯦꯟꯖꯁꯦ ꯀꯅꯥ ꯇꯥꯔꯅꯤ ꯍꯥꯏ ꯀꯥꯟꯗ 2ꯗꯒꯤ ꯍꯧꯔꯒ, 2 ꯃꯁꯥꯃꯛꯁꯨ ꯌꯥꯎꯔꯤꯅꯤꯀꯣ, 2ꯗꯩ ꯄꯤꯛꯊꯕ ꯃꯁꯤꯡꯉꯩꯗꯤ ꯑꯝꯇ ꯉꯝꯃꯔꯣꯏ, 1 ꯇꯥꯕ ꯉꯝꯗꯦ꯫ ꯅꯪ ꯁꯤ ꯐꯪꯁꯟꯁꯤꯅ 1 ꯇꯥꯍꯟꯕ ꯁꯨꯡꯉꯝ ꯉꯝꯃꯔꯣꯏꯗꯕꯅꯤ꯫ ꯌꯥꯔꯦꯀꯣ? ꯁꯤ ꯐꯪꯁꯟꯁꯤ ꯌꯦꯡꯉꯣꯕ, 1 ꯇꯥꯕ ꯁꯨꯡꯉꯝ ꯉꯝꯃꯔꯣꯏꯗꯕꯅꯤ꯫ 2ꯗꯩ ꯄꯤꯛꯄ ꯃꯁꯤꯡ ꯑꯝꯇ ꯇꯥ ꯉꯝꯃꯔꯣꯏꯗꯕꯅꯤ꯫ ꯀꯩꯒꯤꯅꯣ ꯍꯥꯏ ꯀꯥꯟꯗ ꯌꯦꯡꯉꯨ ꯇꯨ, x square plus 2 ꯍꯥꯏꯔꯦ, ꯄ꯭ꯂꯁ 2 ꯍꯥꯏꯁꯤꯅ ꯍꯥꯏꯁꯦ 2ꯗꯒꯤ ꯍꯧꯔꯒ ꯆꯥꯎꯈꯠꯈ꯭ꯔꯣ ꯍꯥꯏꯕꯅꯦ꯫ ꯌꯥꯔꯦꯀꯣ? ꯑꯗꯣ ꯔꯦꯟꯖꯁꯦ ꯅꯪ ꯁꯤꯗꯁꯨ ꯐꯪꯉꯦ ꯇꯨ, 2, 3, 6 ꯃꯊꯪ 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 ꯁꯨꯝ ꯆꯥꯎꯈꯠꯂꯛꯑꯗꯨꯅꯤ꯫ ꯑꯗꯣ ꯔꯦꯟꯖꯁꯦ 2ꯗꯒꯤ ꯍꯧꯔꯒ ꯂꯣꯏꯕꯧ꯫ ꯌꯥꯔꯦꯀꯣ? 2ꯗꯩ ꯍꯧꯔꯒ ꯏꯟꯐꯤꯅꯤꯇꯤꯐꯧ꯫ ꯏꯟꯐꯤꯅꯤꯇꯤꯁꯦ ꯃꯁꯤꯡꯗꯤ ꯅꯠꯇꯦꯀꯣ, ꯀꯟꯁꯦꯞꯅꯤ, ꯑꯥꯏꯗꯤꯌꯥꯅꯤ꯫ ꯑꯗꯣ ꯏꯟꯐꯤꯅꯤꯇꯤꯐꯧ, ꯑꯗꯣ ꯏꯟꯐꯤꯅꯤꯇꯤꯗꯤ ꯃꯁꯤꯡ ꯑꯣꯏꯅ ꯂꯩꯇꯕꯅꯤ, ꯅꯪ ꯀꯩ ꯊꯝꯃꯅꯦꯕ ꯁꯤꯗ? ꯑꯣꯄꯟ ꯁꯦꯠꯀꯤ ꯑꯥꯏꯗꯤꯌꯥ ꯊꯝꯃꯛꯀꯅꯦꯕ꯫ ꯑꯣꯄꯟ ꯁꯦꯠꯅ ꯍꯥꯏꯁꯦ ꯏꯟꯐꯤꯅꯤꯇꯤ ꯌꯥꯎꯗꯦ ꯍꯥꯏꯅꯤꯀꯣ꯫ ꯁꯣꯝꯗ ꯀ꯭ꯂꯣꯁꯅ, ꯀ꯭ꯂꯣꯁ ꯕ꯭ꯔꯦꯀꯦꯠ ꯊꯝꯃꯛꯏꯁꯦ ꯁꯣꯝꯗ, ꯁꯤꯅ ꯍꯥꯏꯁꯦ 2 ꯍꯥꯏꯕ ꯑꯉꯥꯡꯁꯦ ꯌꯥꯎꯏ ꯍꯥꯏꯅꯤ꯫ ꯁꯣꯝꯗꯅ ꯑꯣꯄꯟ ꯑꯣꯏꯅ ꯊꯝꯃꯛꯏꯁꯦ 2 ꯍꯥꯏꯕ ꯑꯉꯥꯡ, ꯁꯣꯔꯤ, ꯏꯟꯐꯤꯅꯤꯇꯤ ꯍꯥꯏꯕ ꯑꯉꯥꯡꯁꯦ ꯌꯥꯎꯗꯦ ꯍꯥꯏꯕꯅꯦ꯫ ꯀꯩꯒꯤꯅꯣ ꯍꯥꯏꯀꯥꯟꯗ ꯏꯟꯐꯤꯅꯤꯇꯤꯁꯦ ꯅꯝꯕꯔ ꯅꯠꯇꯦꯕ, it's just a concept, concept ꯑꯃꯅꯦꯕ꯫ ꯍꯥꯏꯗꯤ ꯃꯁꯤꯡ ꯑꯥꯕꯨꯛ ꯂꯩꯅ꯫ ꯁꯤ ꯒ꯭ꯌꯥꯟ ꯇꯥꯔꯕꯣ? ꯔꯦꯟꯖ ꯁꯨꯃꯥꯏꯅ ꯄꯨꯊꯣꯛꯈ꯭ꯔꯦ꯫ ꯑꯗꯣ ꯇ꯭ꯔꯥꯏ ꯇꯧꯔꯣ, ꯌꯦꯡꯉꯁꯤ꯫ ꯍꯣꯝꯋꯥꯔꯛꯁꯦ ꯀꯣꯏꯁꯟ ꯅꯝꯕꯔ ꯔꯣꯃꯥꯟ ꯅꯝꯕꯔ 1ꯒ ꯔꯣꯃꯥꯟ ꯅꯝꯕꯔ 3ꯒ꯫ ꯀꯣꯏꯁꯟ ꯑꯍꯨꯝ ꯈꯛꯇꯪꯅꯤ ꯄꯤꯔꯤꯁꯦ꯫ ꯀꯣꯏꯁꯟ ꯑꯍꯨꯝꯁꯦ ꯀꯩ ꯀꯩꯅꯦꯕ? ꯀꯣꯏꯁꯟ ꯅꯝꯕꯔ 3ꯒꯤ ꯔꯣꯃꯥꯟ ꯅꯝꯕꯔ, ꯀꯣꯏꯁꯟ ꯅꯝꯕꯔ 1ꯒꯤ ꯔꯣꯃꯥꯟ ꯅꯝꯕꯔ 3, ꯑꯗꯣ ꯀꯣꯏꯁꯟ ꯅꯝꯕꯔ 2 ꯍꯥꯏꯔꯒ ꯍꯣꯝꯋꯥꯔꯛꯁꯤ ꯑꯣꯏꯅ ꯄꯤꯔꯅꯤ꯫ ꯑꯗꯣ ꯁꯤ ꯔꯦꯠꯇ ꯏꯔꯤꯁꯦ, find the domain and the rangeꯅ ꯁꯤꯗ ꯄꯤꯔꯤꯁꯦ꯫ ꯁꯤꯅ ꯀꯣꯏꯁꯟ ꯅꯝꯕꯔ 2꯫ ꯑꯗꯣ ꯀꯣꯏꯁꯟ ꯅꯝꯕꯔ 3ꯅ ꯀꯅꯥꯅꯣ ꯍꯥꯏ ꯀꯥꯟꯗ, ꯁꯤ ꯀ꯭ꯋꯦꯁꯆꯟ ꯅꯝꯕꯔ 5ꯇ ꯄꯤꯔꯤꯁꯦ, ꯔꯣꯃꯥꯟ ꯅꯝꯕꯔ 1ꯒ 3ꯒ꯫ ꯁꯤ ꯍꯣꯝꯋꯥꯛꯅꯤ꯫ ꯍꯣꯝꯋꯥꯛ ꯇꯧꯗꯕ ꯌꯥꯗꯦ꯫ ꯑꯩꯅ ꯍꯥꯏꯕꯗꯣ ꯉꯔꯥꯡ ꯍꯣꯝꯋꯥꯛ ꯊꯦꯡꯅ ꯇꯧꯔꯛꯄꯁꯨ ꯌꯥꯎꯏ, ꯑꯗꯩ ꯇꯧꯔꯛꯇꯕꯁꯨ ꯌꯥꯎꯏꯀꯣ꯫ ꯍꯣꯝꯋꯥꯛ ꯇꯧꯗꯕ ꯁꯨꯡꯌꯥ ꯌꯥꯗꯦ꯫ ꯍꯣꯝꯋꯥꯛ ꯇꯧꯔꯤꯗꯣ ꯑꯩꯅ ꯍꯥꯏꯕꯗꯣ ꯅꯣꯏ ꯄꯥꯔꯠꯅꯔ ꯁꯦꯝꯃꯛꯀꯅꯤ꯫ ꯉꯁꯤ ꯑꯞꯗꯦꯠ ꯇꯧꯔꯛꯀꯦ ꯑꯅꯧꯕ ꯌꯥꯎꯕ ꯁꯥꯇ꯭ꯔꯉꯩꯒꯤ꯫ ꯄꯥꯔꯠꯅꯔ ꯁꯦꯝꯃꯛꯇꯣꯏꯅꯤ, ꯑꯗꯨꯒ ꯄꯥꯔꯠꯅꯔ ꯃꯁꯦꯟ ꯌꯦꯡꯅꯗꯣꯏꯅꯤ꯫ ꯌꯥꯔꯦꯀꯣ? ꯁꯄꯣꯁ ꯑꯩꯒ ꯀꯩꯅꯣꯒ ꯇꯥꯔꯦ ꯈꯜꯂꯁꯤ, ꯍꯤꯌꯥꯏꯂꯦꯟꯒ ꯇꯥꯔꯦ ꯈꯜꯂꯁꯤ꯫ ꯍꯤꯌꯥꯏꯂꯦꯟꯅ ꯇꯧꯕ ꯍꯣꯝꯋꯥꯛ ꯃꯌꯥꯝꯗꯣ ꯑꯩꯅ ꯆꯦꯛ ꯇꯧꯗꯣꯏꯅꯤ, ꯑꯩꯅ ꯇꯧꯕ ꯍꯣꯝꯋꯥꯛ ꯃꯌꯥꯝꯗꯣ ꯍꯤꯌꯥꯏꯂꯦꯟ ꯆꯦꯛ ꯇꯧꯗꯣꯏꯅꯤ꯫ ꯑꯗꯣ ꯍꯩꯇ꯭ꯔꯦꯅ ꯅꯪꯅ ꯇꯣꯛꯊꯣꯛꯄ ꯌꯥꯗꯦꯀꯣ꯫ ꯑꯩꯒꯤ ꯍꯣꯝꯋꯥꯛꯇꯤ ꯅꯣꯏ ꯍꯩꯇ꯭ꯔꯦꯅ ꯇꯣꯛꯊꯣꯛꯄ ꯌꯥꯗꯦ꯫ ꯅꯪ ꯉꯝꯃꯤꯉꯩ, ꯑꯉꯝꯕꯉꯩ ꯂꯣꯏ ꯍꯣꯠꯂꯝꯒꯗꯕꯅꯤꯀꯣ꯫ ꯌꯥꯔꯦꯀꯣ? ꯑꯗꯨꯅ ꯇꯧꯗ ꯌꯥꯗꯦ꯫ ꯄꯨꯡ 5ꯒꯤ ꯃꯃꯥꯡꯗ ꯍꯣꯝꯋꯥꯛ ꯁꯕꯃꯤꯠ ꯇꯧꯕ ꯑꯃꯁꯨꯡ ꯗꯤꯁꯀꯁꯟ ꯈꯨꯗꯤꯡꯃꯛ ꯂꯣꯏꯁꯤꯟꯒꯗꯕꯅꯤ꯫ ꯅꯤꯔꯖꯅ ꯀ꯭ꯋꯦꯁꯆꯟ ꯑꯃꯗꯤ ꯊꯥꯔꯛꯏ, ꯑꯗꯣ ꯄꯨꯡꯗꯤ ꯑꯥ ꯌꯧꯈ꯭ꯔꯦ꯫ ꯅꯤꯔꯖꯅ ꯍꯥꯏꯁꯦ, ꯀ꯭ꯋꯦꯁꯆꯟ ꯁꯤ ꯑꯝꯇ ꯇꯧꯁꯤ꯫ ꯁꯤ ꯏꯔꯥꯏ ꯂꯥꯏꯕꯗꯤ ꯀ꯭ꯋꯦꯁꯆꯟꯅꯤꯀꯣ, ꯏꯔꯥꯏ ꯂꯥꯏꯕ ꯀ꯭ꯋꯦꯁꯆꯟꯗꯤ ꯀ꯭ꯋꯦꯁꯆꯟꯅꯤ꯫ ꯑꯗꯣ ꯁꯤꯁꯦ ꯍꯌꯦꯡ ꯄ꯭ꯔꯣꯕ꯭ꯂꯦꯝ ꯁꯣꯜꯚꯤꯡ ꯁꯦꯁꯟꯅꯤ꯫ ꯌꯥꯔꯦꯀꯣ? ꯉꯁꯤ ꯁꯤ ꯆꯦꯞꯇꯔ ꯂꯣꯏꯔꯕꯅꯤ꯫ ꯍꯌꯦꯡ NDAꯗ ꯍꯪꯕ ꯀ꯭ꯋꯦꯁꯆꯟ ꯃꯌꯥꯝ ꯂꯣꯏ ꯅꯩꯅꯗꯣꯏꯅꯤ ꯇꯛꯈꯠꯂꯒ꯫ ꯑꯗꯨꯗ ꯃꯇꯝ ꯐꯪ ꯇꯥꯔꯗꯤꯀꯣ, ꯑꯩꯈꯣꯏ ꯔꯤꯂꯦꯁꯟ ꯐꯪꯁꯟ ꯇꯧꯅꯤꯗꯅ, ꯔꯤꯂꯦꯁꯟ ꯐꯪꯁꯟꯒꯤ ꯀ꯭ꯋꯦꯁꯆꯟ ꯃꯌꯥꯝꯅꯦ ꯑꯃ ꯅꯩꯅꯗꯣꯏꯁꯦ꯫ ꯑꯗꯨꯗ ꯃꯇꯝ ꯈꯤꯇꯪ ꯂꯦꯝꯍꯜꯂꯒ, ꯃꯤꯅꯤꯠ 10ꯃꯨꯛ, 5ꯃꯨꯛ ꯂꯦꯝꯍꯜꯂ ꯁꯤ ꯀ꯭ꯋꯦꯁꯆꯟꯁꯦ ꯇꯧꯁꯤ꯫ ꯏꯔꯥꯏ ꯂꯥꯏꯕ ꯀ꯭ꯋꯦꯁꯆꯟꯅꯤ ꯁꯤꯗꯤ꯫ ꯌꯥꯔꯦꯀꯣ? ꯏꯔꯥꯏ ꯂꯥꯏꯕ ꯀ꯭ꯋꯦꯁꯆꯟꯅꯦꯕ ꯁꯤꯗꯤ꯫ ꯌꯥꯔꯦꯀꯣ? ꯌꯥꯅꯔꯕꯣ ꯉꯁꯤꯐꯥꯎ, ꯉꯁꯤꯒꯤꯗꯤ? ꯈꯪꯗꯕ ꯈꯣꯠꯇꯕ ꯌꯥꯎꯔꯤꯕꯣ? ꯍꯪꯅꯤꯡꯕ ꯀ꯭ꯋꯦꯁꯆꯟ? ꯂꯣꯏꯁꯤꯜꯂꯁꯤꯔꯣ? ꯀꯃꯥꯏꯅ ꯇꯧꯁꯤꯒꯦ? ꯂꯣꯏꯁꯤꯜꯂꯁꯤ꯫ Okay. See you in the next video.